ꯄꯣꯅꯤ ꯇꯤꯚꯤꯅ ꯁꯟꯗꯣꯛꯆꯔꯤꯕ ꯐꯦꯁ ꯇꯨ ꯐꯦꯁꯀꯤ ꯊꯧꯔꯝ ꯐꯤꯂꯤꯄꯤꯟꯁꯀꯤ ꯀꯦꯖꯣꯟ ꯁꯤꯇꯤꯗ ꯄꯥꯡꯊꯣꯛꯈꯤꯕ 14 ꯃꯤꯁꯇꯔ ꯏꯟꯇꯔꯅꯦꯁꯅꯦꯜ 2022ꯗ ꯃꯅꯤꯄꯨꯔ ꯈꯛꯇ ꯅꯠꯇꯅ ꯑꯣꯜ ꯏꯟꯗꯤꯌꯥꯒꯤ ꯃꯥꯏ ꯄꯨꯔꯛꯇꯨꯅ ꯐꯥꯔꯁ ꯔꯅꯔ ꯑꯞ ꯇꯥꯔꯛꯈ꯭ꯔꯕ ꯑꯃꯗꯤ ꯏꯔꯝꯗꯝ ꯑꯁꯤꯒꯤ ꯐꯤꯜꯝ ꯃꯦꯀꯔ, ꯌꯪꯒꯦꯁ ꯐꯤꯜꯝ ꯃꯦꯀꯔ ꯑꯃꯁꯨ ꯑꯣꯏꯕꯤꯔꯤꯕ ꯂꯨꯀꯥꯅꯟ ꯈꯦꯇ꯭ꯔꯤꯃꯌꯨꯝꯒ ꯎꯅꯕꯒꯤ ꯇꯥꯟꯖꯥ ꯑꯗꯨ ꯃꯌꯥꯝꯗ ꯈꯨꯗꯣꯜ ꯇꯝꯖꯒꯦ꯫ ꯑꯍꯥꯟꯕꯃꯛꯇꯗ ꯂꯨꯀꯥꯅꯟꯕꯨ ꯄꯣꯅꯤ ꯇꯤꯚꯤꯗ ꯂꯦꯡꯕꯤꯔꯛꯇꯨꯅ ꯋꯥꯔꯤ ꯋꯥꯇꯥꯏ ꯁꯥꯟꯅꯕꯒꯤ ꯇꯥꯟꯖꯥ ꯄꯤꯕꯤꯕꯒꯤꯗꯃꯛꯇ ꯌꯥꯝꯅ ꯊꯥꯒꯠꯆꯩ, ꯑꯗꯨꯒ ꯇꯔꯥꯝꯅ ꯑꯣꯛꯆꯔꯤ, ꯑꯗꯨꯒ ꯍꯟꯗꯛꯀꯤ ꯑꯦꯆꯤꯞꯃꯦꯟꯒꯤꯗꯃꯛꯇꯁꯨ ꯍꯥꯏꯇꯥꯔꯦꯀꯣ, congratulations on your well deserved success. ꯊꯥꯒꯠꯆꯔꯤ꯫ ꯉꯁꯤ ꯄꯣꯅꯤ ꯇꯤꯚꯤꯕꯨ ꯌꯦꯡꯕꯤꯔꯤꯕ ꯑꯣꯗꯤꯌꯦꯟꯁ ꯄꯨꯝꯅꯃꯛꯄꯨ ꯆꯥꯅ ꯏꯀꯣꯛꯅꯣꯅ ꯈꯨꯔꯨꯝꯖꯔꯤ, ꯑꯃꯗꯤ ꯁꯣꯏꯈꯤꯕ ꯂꯥꯟꯈꯤꯕ ꯌꯥꯎꯔꯁꯨ ꯃꯌꯥꯝꯅ ꯀꯅꯥ ꯅꯠꯇꯦ ꯈꯟꯗꯅ ꯉꯥꯛꯄꯤꯌꯨ꯫ ꯑꯃꯗꯤ thank you so much ꯆꯦ, ꯁꯨꯃꯥꯏꯅ ꯌꯥꯝꯅ ꯅꯨꯡꯁꯤꯅ ꯊꯥꯒꯠꯄꯤꯕꯒꯤꯗꯃꯛꯇ꯫ ꯑꯩꯈꯣꯏ ꯍꯥꯏꯗꯤ ꯁꯨꯝ ꯍꯧꯖꯟꯗ꯭ꯔꯤꯉꯩꯒꯤꯁꯦ ꯁꯤꯗꯩꯁꯤꯗ ꯑꯩꯈꯣꯏꯅ ꯃꯌꯥꯝꯅꯁꯨ ꯍꯦꯟꯅ ꯈꯪꯅꯤꯡꯉꯝꯒꯅꯤ꯫ ꯑꯗꯣ ꯂꯨꯀꯥꯅꯟꯁꯦ ꯀꯅꯥꯅꯣ ꯍꯥꯏꯕꯁꯦ ꯑꯗꯨꯝ ꯈꯪꯉꯕꯅꯦꯕ꯫ ꯑꯗꯨ ꯑꯣꯏꯇꯥꯔꯒꯁꯨ ꯍꯦꯟꯅ ꯑꯃꯨꯛꯀ ꯈꯪꯅꯕ ꯍꯥꯏꯗꯤ ꯂꯨꯀꯥꯅꯟꯗꯀꯣ, ꯂꯨꯀꯥꯅꯟꯒꯤ ꯃꯃꯥꯒꯤ ꯕꯕꯥꯒꯤ ꯍꯧꯔꯛꯐꯝ, ꯏꯆꯤꯟ ꯏꯅꯥꯎꯒꯤ ꯃꯇꯥꯡ ꯈꯤꯇꯪ ꯕ꯭ꯔꯤꯐ ꯏꯟꯇ꯭ꯔꯣꯗꯛꯁꯟ ꯑꯝꯇ ꯊꯝꯕꯤꯌꯨꯅꯦ꯫ ꯇꯝꯖꯒꯦ꯫ ꯑꯗꯣ ꯃꯌꯥꯝꯅ ꯈꯪꯗꯦ ꯍꯥꯏꯕꯁꯤꯗꯤ ꯃꯌꯥꯝꯒꯤ ꯅꯨꯡꯁꯤꯕꯅꯦ ꯇꯁꯦꯡꯅ, ꯑꯗꯨꯕꯨ ꯑꯩ ꯑꯗꯨꯝ ꯏꯟꯇ꯭ꯔꯣꯗ꯭ꯌꯨꯁ ꯇꯧꯖꯒꯦ꯫ ꯑꯣꯀꯦ꯫ ꯑꯩ ꯌꯥꯏꯁ꯭ꯀꯨꯜꯗ ꯆꯥꯎꯖꯔꯛꯄꯅꯦ꯫ ꯑꯗꯨꯒ ꯑꯩꯒꯤ ꯃꯃꯥꯒꯤ ꯃꯤꯡꯅ ꯗꯣꯛꯇꯔ ꯁꯨꯆꯦꯇꯥ ꯑꯦꯂꯥꯡꯕꯝ, ꯑꯗꯨꯒ ꯑꯩ ꯕꯕꯥꯒꯤ ꯃꯤꯡꯅ ꯈꯦꯇ꯭ꯔꯤꯃꯌꯨꯝ ꯕꯤꯃꯜ ꯁꯤꯡ꯫ ꯑꯩꯈꯣꯏ ꯏꯆꯤꯟ ꯏꯅꯥꯎ ꯄꯨꯟꯅ ꯑꯍꯨꯝꯅꯦ꯫ ꯑꯩꯅ ꯏꯇꯣꯟ ꯇꯣꯟꯕ꯫ ꯑꯩꯒꯤ ꯃꯊꯛꯇ ꯏꯆꯤꯟ ꯏꯅꯥꯎ ꯑꯅꯤ ꯂꯩ꯫ ꯈ꯭ꯋꯥꯏ ꯑꯍꯟꯅ ꯇꯥꯃꯣ ꯃꯦꯘꯔꯥꯖ, ꯌꯥꯏꯃꯅ ꯇꯥꯃꯣ ꯖꯨꯅꯥꯁ꯫ ꯑꯃꯅ MBA ꯂꯣꯏꯔꯦ, ꯑꯃꯅ ꯃꯦꯗꯤꯀꯦꯜ ꯇꯝꯂꯤ꯫ ꯑꯗꯨꯒ ꯏꯇꯣꯟ ꯇꯣꯟꯕ ꯍꯥꯏꯇꯥꯔꯦ꯫ ꯑꯗꯨꯒ ꯑꯩꯈꯣꯏꯒꯤ ꯗꯗꯧ ꯂꯩꯈꯤꯗ꯭ꯔꯦ, ꯁ꯭ꯔꯤ ꯑꯦꯂꯥꯡꯕꯝ ꯁꯣꯅꯥꯃꯅꯤ, ꯁꯥꯍꯤꯇ꯭ꯌ ꯑꯦꯀꯥꯗꯃꯤꯒꯤ ꯂꯝꯗ ꯌꯥꯝꯅ ꯈꯣꯡꯖꯦꯜ ꯌꯥꯡꯅ ꯄꯨꯈꯠꯄꯤꯔꯝꯕ ꯍꯥꯏꯇꯥꯔꯦ꯫ ꯑꯗꯨꯒ IAS ꯔꯤꯇꯥꯌꯔꯅꯦ ꯃꯥꯁꯦ꯫ ꯑꯗꯨꯒ ꯑꯩ ꯕꯨꯕꯣꯛ ꯁ꯭ꯔꯤꯃꯇꯤ ꯀꯃꯂꯥꯁꯅꯥ ꯗꯦꯕꯤ, ꯍꯧꯖꯤꯛ ꯃꯥꯒꯤ ꯃꯃꯤꯡꯗꯅꯦ ꯑꯩꯅ ꯐꯤꯂꯝ ꯇꯧꯗꯨꯅ ꯃꯌꯥꯝꯗ ꯂꯥꯟꯊꯣꯛꯆꯕ ꯉꯝꯂꯤꯕꯁꯦ ꯕꯨꯕꯣꯛꯀꯤ ꯃꯤꯡꯗ ꯇꯧꯔ ꯇꯧꯖꯕꯅꯤ꯫ ꯑꯗꯨꯅ ꯍꯧꯖꯤꯛꯇꯤ ꯑꯩꯈꯣꯏ ꯃꯉꯥꯃꯨꯛꯇ ꯉꯥꯏꯍꯧꯔꯦ ꯌꯨꯝꯗ, ꯑꯩꯈꯣꯏ ꯃꯥ ꯍꯣꯏ ꯇꯧꯔꯒ꯫ ꯑꯗꯣ ꯑꯗꯨꯝ ꯅꯨꯡꯁꯤꯅ ꯍꯥꯏꯇꯥꯔꯦ, ꯌꯥꯝ ꯆꯝꯕ ꯐꯦꯃꯤꯂꯤꯅꯤ, ꯏꯆꯝ ꯆꯝꯃꯦ ꯑꯩꯈꯣꯏ꯫ ꯑꯗꯨꯃꯥꯏꯅ ꯇꯧꯔꯒ ꯌꯥꯝꯅ ꯅꯨꯡꯁꯤ ꯆꯥꯟꯅ ꯂꯩꯃꯤꯟꯅꯔꯤ ꯍꯥꯏꯇꯥꯔꯦ꯫ ꯑꯣꯀꯦ꯫ ꯂꯨꯀꯥꯅꯟꯁꯦ ꯍꯧꯖꯤꯛ ꯃꯍꯩꯒꯤ ꯊꯥꯛꯇꯤ ꯀꯌꯥꯝ ꯑꯣꯏꯔꯦ, ꯑꯗꯨꯒ ꯀꯔꯤ ꯀꯔꯤ ꯇꯧꯕꯤꯔꯤꯒꯦ? ꯑꯩꯁꯦ ꯀ꯭ꯂꯥꯁ 12 ꯂꯣꯏꯁꯤꯟꯖꯔꯦ, ꯑꯗꯨꯒ 2019ꯁꯤꯗ ꯑꯩꯅ ꯀ꯭ꯂꯥꯁ 12 ꯀꯥꯕ ꯃꯇꯝꯁꯤꯗ ꯉꯁꯥꯏꯒꯤ ꯑꯩꯒꯤ ꯃꯦꯒꯥ ꯃꯤꯁꯇꯔ ꯅꯣꯔꯠ ꯏꯁ ꯑꯃꯗꯤ ꯃꯤꯁꯇꯔ ꯏꯟꯇꯔꯅꯦꯁꯅꯦꯜ ꯏꯟꯗꯤꯌꯥꯒꯤ ꯇꯥꯏꯇꯜꯁꯦ ꯐꯪꯕꯅꯦ꯫ ꯑꯗꯨꯒ ꯁ꯭ꯀꯨꯜ ꯍꯦꯛ ꯂꯣꯏꯕꯒ ꯑꯩꯁꯦ ꯀꯣꯂꯦꯖ ꯆꯠꯄꯒꯤ ꯄ꯭ꯂꯥꯟ ꯇꯧꯕꯅꯦ, ꯕꯠ ꯍꯧꯖꯤꯛꯀꯤ ꯍꯥꯏꯔꯤꯕ ꯀꯣꯝꯄꯤꯇꯤꯁꯟꯁꯦ ꯄꯣꯁꯄꯣꯟ ꯇꯧꯊꯈꯤꯕ ꯍꯥꯏꯇꯥꯔꯦ, ꯌꯩꯊꯈꯤꯕ꯫ ꯌꯩꯊꯈꯤꯕꯁꯤꯗꯅ ꯑꯩ ꯆꯍꯤ 3ꯃꯨꯛ ꯉꯥꯏꯔꯦ꯫ ꯆꯍꯤ 3ꯁꯤꯗ ꯑꯩ ꯇꯁꯦꯡꯃꯛꯀꯤꯗꯤ ꯈꯜꯂꯦ, ꯑꯩ ꯁ꯭ꯋꯥꯏꯗ ꯃꯍꯩꯁꯦ ꯁ꯭ꯋꯥꯏꯗ ꯑꯗꯨꯝ ꯒ꯭ꯔꯦꯖꯨꯑꯦꯁꯟ ꯇꯧꯔꯒ ꯂꯣꯏꯁꯤꯜꯂꯁꯤꯔꯥꯅ ꯈꯟꯕ ꯃꯇꯝꯗ, ꯑꯩꯅ ꯁꯨꯝ ꯈꯟꯖꯕꯗ, ꯑꯩ ꯋꯥꯈꯜꯂꯣꯟꯗ ꯃꯤ ꯑꯃꯒ ꯃꯤ ꯑꯃꯒꯒꯤ ꯑꯩꯈꯣꯏꯒꯤ ꯃꯇꯝꯁꯦ ꯃꯥꯟꯅꯗꯦꯅ ꯈꯜꯂꯦ꯫ ꯍꯥꯏꯗꯤ ꯑꯩ ꯑꯃꯒꯤ ꯏꯁꯥꯒꯤ ꯇꯣꯉꯥꯟꯕ ꯈꯣꯡꯆꯠ ꯑꯃ ꯂꯩꯔꯤꯅꯤ, ꯃꯤ ꯑꯃꯒꯤ ꯇꯣꯉꯥꯟꯕ ꯂꯩꯔꯤꯅꯤ꯫ ꯑꯩꯒꯤ ꯈꯣꯡꯆꯠꯁꯤꯗ ꯑꯩꯅ ꯈꯟꯖꯕ ꯃꯇꯝꯗ, ꯃꯤ ꯃꯌꯥꯝꯒꯤꯗꯤ ꯆꯍꯤ 20ꯗ, 21ꯗ ꯒ꯭ꯔꯦꯖꯨꯑꯦꯁꯟ ꯇꯧꯕ ꯇꯧꯕꯅ ꯈꯜꯂꯦ꯫ ꯑꯗꯣ ꯑꯩ ꯋꯥꯈꯜꯗꯗꯤ ꯑꯗꯨꯝ ꯑꯩꯅ ꯇꯧꯒꯗꯧꯔꯤꯕ ꯑꯁꯤ ꯍꯥꯟꯅ ꯃꯥꯏ ꯄꯥꯛꯑ ꯃꯇꯨꯡꯗ ꯑꯗꯨꯝ ꯑꯦꯖꯨꯀꯦꯁꯟꯁꯨ ꯌꯥꯝ ꯃꯔꯨ ꯑꯣꯏꯀꯣ, ꯂꯥꯏꯔꯤꯛ ꯃꯍꯩꯁꯦ ꯌꯥꯝ ꯃꯔꯨ ꯑꯣꯏ꯫ ꯑꯗꯨ ꯇꯥꯔꯁꯨ ꯑꯩ ꯏꯁꯥꯒꯤ ꯀꯦꯂꯦꯟꯗꯔ ꯑꯃ ꯑꯣꯏꯅ ꯁꯦꯝꯖꯅꯤꯡꯉꯦꯅ ꯈꯟꯗꯨꯅ ꯑꯗꯨꯝ ꯁꯤ ꯀꯣꯝꯄꯤꯇꯤꯁꯟꯁꯦ ꯂꯣꯏꯕ ꯉꯥꯏꯕꯅꯦ꯫ ꯑꯗꯣ ꯍꯧꯖꯤꯛꯇꯤ ꯂꯣꯏꯔꯕꯅꯤꯅ ꯑꯩꯅ ꯄꯥꯝꯖꯔꯤꯕ ꯐꯤꯜ ꯍꯥꯏꯇꯥꯔꯦ, ꯁꯤꯗ ꯑꯩ ꯃꯈꯥ ꯆꯠꯊꯔꯒ ꯇꯝ ꯇꯝꯅ ꯑꯩ ꯂꯩꯔꯤꯕ ꯔꯦꯁꯄꯣꯟꯁꯤꯕꯤꯂꯤꯇꯤꯁꯦ ꯄꯨꯈꯠꯀꯦꯅ ꯈꯜꯂꯦ꯫ ꯊꯧꯗꯥꯡ ꯌꯥꯝ ꯆꯥꯎꯋꯦ, ꯑꯗꯣ ꯊꯧꯗꯥꯡꯁꯦ ꯄꯨꯈꯠꯇꯨꯅ ꯑꯃꯨꯛꯇꯪꯗꯤ ꯑꯩ ꯏꯟꯈꯠꯆꯒꯦꯅ ꯈꯜꯂꯦ ꯃꯌꯥꯝꯒꯤꯗꯃꯛꯇ꯫ ꯑꯣꯀꯦ꯫ ꯍꯟꯗꯛꯀꯤ ꯃꯤꯁꯇꯔ ꯏꯟꯇꯔꯅꯦꯁꯅꯦꯜꯒꯤꯅꯦ ꯐꯥꯔꯁ ꯔꯟꯅꯔ ꯑꯞꯁꯦ ꯇꯔꯥꯏꯕ ꯅꯠꯇꯦꯅ, ꯁꯝꯅ ꯍꯥꯏꯔꯕꯗ ꯃꯅꯤꯄꯨꯔꯗꯇ ꯅꯠꯇꯅ ꯑꯣꯜ ꯏꯟꯗꯤꯌꯥ ꯔꯤꯄ꯭ꯔꯖꯦꯟ ꯇꯧꯔꯒ ꯆꯠꯂꯤꯅꯦꯕ, ꯑꯗꯨꯁꯨ ꯏꯟꯇꯔꯅꯦꯁꯅꯦꯜ ꯄ꯭ꯂꯦꯠꯐꯣꯝ ꯑꯃꯗ ꯍꯥꯏꯇꯥꯔꯦꯀꯣ꯫ ꯑꯗꯨꯗ ꯊꯣꯛꯑꯀꯥꯟꯗ ꯑꯃꯨꯛꯀ ꯐꯥꯔꯁ ꯔꯟꯅꯔ ꯑꯞ ꯑꯃꯨꯛ ꯇꯥꯔꯛꯏꯅꯦꯕ꯫ ꯑꯗꯨꯗ ꯉꯁꯥꯏꯒꯤ ꯂꯨꯀꯥꯅꯟꯒꯤ ꯊꯃꯣꯏꯗ ꯀꯌꯥꯃꯨꯛ ꯌꯥꯝ ꯆꯥꯎꯊꯣꯛꯆꯒꯦ ꯍꯥꯏꯕꯗꯣ ꯑꯝꯇꯪ ꯍꯥꯏꯕꯤꯔꯛꯎꯅꯦ꯫ ꯍꯥꯏꯖꯒꯦ꯫ ꯑꯩꯈꯣꯏ 35ꯅꯦ, ꯀꯟꯇ꯭ꯔꯤ ꯌꯥꯝ ꯌꯥꯝꯃꯦ꯫ ꯑꯗꯩꯗꯤ ꯑꯩꯈꯣꯏꯁꯦ ꯏꯟꯗꯤꯌꯥ, ꯑꯩ ꯁꯨꯃꯥꯏꯅ ꯏꯊꯟꯇ ꯆꯠꯄꯅꯤꯀꯣ, ꯑꯩꯈꯣꯏ ꯃꯤ ꯑꯃꯃꯝꯇꯪ ꯔꯤꯄ꯭ꯔꯖꯦꯟ ꯇꯧꯕ ꯁꯨꯃꯥꯏꯅ ꯀꯟꯇ꯭ꯔꯤ ꯃꯌꯥꯝ ꯃꯌꯥꯝ ꯃꯣꯏ ꯃꯣꯏꯒꯤ ꯂꯝꯗꯨꯗ ꯃꯤꯊꯣꯏ ꯃꯤꯍꯦꯜꯂꯕ, ꯑꯗꯩꯗꯤ ꯊꯣꯏ ꯉꯥꯜꯂꯕ ꯉꯥꯛꯇꯅꯦ ꯂꯥꯛꯏ ꯃꯌꯥꯝꯁꯦ꯫ ꯑꯗꯣ ꯑꯩꯈꯣꯏ ꯃꯌꯥꯝꯁꯦ ꯄꯨꯂꯞ ꯆꯥꯡꯌꯦꯡꯅꯕ ꯃꯇꯝꯁꯤꯗ ꯌꯥꯝ ꯅꯨꯡꯉꯥꯏꯕ, ꯍꯥꯏꯗꯤ ꯌꯥꯝ ꯆꯥꯡꯌꯦꯡꯅꯕꯁꯤꯗ ꯌꯥꯝ ꯍꯦꯟꯅ ꯑꯩꯈꯣꯏ ꯃꯌꯥꯝ ꯂꯨꯞꯂꯁꯨ ꯉꯁꯥꯏꯒꯤ ꯑꯩꯈꯣꯏ ꯃꯌꯥꯝꯒꯤ ꯅꯨꯡꯁꯤꯕ ꯍꯥꯏꯇꯥꯔꯦꯀꯣ, ꯏꯆꯤꯟ ꯏꯅꯥꯎ ꯑꯣꯏꯕꯒꯤ ꯑꯩꯈꯣꯏ ꯖꯥꯠ ꯕꯤꯖꯥꯠ ꯑꯃꯨꯛ ꯃꯥꯟꯅꯕ ꯅꯠꯇꯦ ꯃꯌꯥꯝꯁꯦ꯫ ꯂꯣꯟ ꯂꯤ ꯐꯥꯎꯅꯕ ꯌꯥꯎꯏ, ꯐꯥꯎꯅꯗꯕꯁꯨ ꯌꯥꯎꯏ ꯑꯩꯈꯣꯏ ꯃꯌꯥꯝ꯫ ꯑꯗꯨꯅ ꯁꯨꯃꯥꯏꯅ ꯈꯦꯠꯅꯕ ꯃꯌꯥꯝ ꯑꯃ ꯂꯩ ꯇꯥꯔꯁꯨ ꯑꯩꯈꯣꯏꯒꯤ ꯅꯨꯡꯁꯤꯕꯒꯤ ꯂꯪꯂꯥꯗ ꯍꯥꯏꯇꯥꯔꯦ, ꯄꯨꯂꯞ ꯃꯥꯟꯅꯔꯒ ꯑꯩꯈꯣꯏ ꯏꯆꯤꯟ ꯏꯅꯥꯎꯅꯤ ꯍꯥꯏꯕꯒꯤ, ꯃꯥꯂꯦꯝ ꯄꯨꯝꯅꯃꯛꯀꯤ ꯏꯆꯤꯟ ꯏꯅꯥꯎꯅꯤ ꯍꯥꯏꯕꯒꯤ ꯁꯨꯃꯥꯏꯅ ꯑꯩꯈꯣꯏ ꯄꯨꯟꯅ ꯍꯔꯥꯎꯃꯤꯟꯅꯗꯨꯅ ꯄꯨꯟꯅ ꯄꯨꯟꯕ ꯉꯝꯕꯁꯦ, ꯃꯁꯤꯁꯤꯅ ꯀꯣꯝꯄꯤꯇꯤꯁꯟ ꯑꯁꯤꯒꯤ, ꯆꯥꯡꯌꯦꯡꯅꯕ ꯍꯥꯏꯇꯥꯔꯦꯀꯣ, ꯀꯣꯝꯄꯤꯇꯤꯁꯟ ꯑꯁꯤꯒꯤ ꯌꯥꯝꯅ ꯐꯖꯔꯕ ꯅꯨꯡꯒꯤ ꯑꯣꯏꯕ ꯃꯥꯒꯤ ꯃꯆꯠꯅꯤ ꯍꯥꯏꯇꯥꯔꯦ꯫ ꯁꯤꯒꯨꯝꯕꯗ ꯑꯩꯅ ꯃꯅꯤꯄꯨꯔꯗꯒꯤ ꯍꯥꯏꯇꯥꯔꯦꯀꯣ, ꯑꯩ ꯃꯅꯤꯄꯨꯔ ꯑꯃꯨꯛ ꯍꯥꯏ ꯄꯟꯖꯒꯦ, ꯁꯤꯒꯨꯝꯕ ꯄꯤꯛꯈ꯭ꯔꯕ ꯌꯥꯝꯅ ꯑꯩꯈꯣꯏꯒꯤ ꯆꯤꯡ ꯇꯝꯕꯅꯤꯅ ꯑꯩꯈꯣꯏꯒꯤ ꯏꯄꯣꯝ ꯅꯥꯏꯔꯤꯕ ꯍꯥꯏꯇꯥꯔꯦꯀꯣ꯫ ꯁꯤꯒꯨꯝꯕ ꯌꯥꯝ ꯅꯨꯡꯁꯤꯔꯕ ꯑꯩꯈꯣꯏꯒꯤ ꯂꯝꯗꯝ ꯑꯁꯤꯗꯒꯤ ꯍꯧꯔꯒ ꯑꯩꯅ ꯏꯟꯗꯤꯌꯥ ꯍꯥꯏꯇꯥꯔꯦ, ꯆꯥꯎꯈ꯭ꯔꯕ ꯑꯩꯈꯣꯏꯒꯤ ꯀꯟꯇ꯭ꯔꯤ ꯑꯁꯤꯕꯨ ꯔꯤꯄ꯭ꯔꯖꯦꯟ ꯇꯧꯗꯨꯅ ꯊꯣꯛꯎꯔꯕ ꯃꯇꯨꯡꯗ ꯈꯤꯇꯪꯗ ꯑꯣꯏꯔꯁꯨ ꯑꯩꯅ ꯈꯤꯇꯪ ꯃꯥꯡꯖꯤꯟ ꯊꯥꯗꯨꯅ ꯊꯥꯕ ꯉꯝꯂꯛꯄꯁꯦ ꯑꯗꯨꯛꯀꯤ ꯃꯇꯤꯛ ꯍꯔꯥꯎꯏ꯫ ꯃꯁꯤꯒꯤ ꯀ꯭ꯔꯦꯗꯤꯠ ꯍꯥꯏꯇꯥꯔꯦꯀꯣ, ꯑꯩꯅ ꯄꯟꯖꯅꯤꯡꯕ ꯃꯇꯝꯗ ꯏꯃꯥ ꯏꯄꯥꯅ ꯍꯥꯏꯖꯅꯤꯡꯉꯤ꯫ ꯀꯩꯅꯣ ꯍꯥꯏꯔꯀꯥꯟꯗ, ꯑꯉꯥꯡ ꯑꯃꯒꯤ ꯍꯧꯔꯛꯐꯝꯁꯦ ꯃꯥꯏ ꯃꯃꯥ ꯃꯄꯥꯅꯤ꯫ ꯑꯗꯨꯛꯀꯤ ꯃꯇꯤꯛ ꯑꯩꯈꯣꯏꯅ ꯑꯗꯨꯝ ꯍꯥꯏꯗꯅ, ꯏꯃꯥ ꯏꯄꯥꯗꯤ ꯃꯤꯠꯅ ꯎꯕ ꯂꯥꯏꯅꯤ ꯀꯥꯏꯅ ꯍꯥꯏꯅꯕꯗꯣ ꯑꯗꯨꯃꯥꯏꯅ ꯑꯗꯨꯃꯛꯅꯤ꯫ ꯍꯥꯏꯗꯤ ꯏꯃꯥ ꯏꯄꯥꯁꯤꯅ ꯏꯟꯈꯠꯇ꯭ꯔꯕꯗꯤ ꯑꯉꯥꯡꯗꯨꯗꯤ ꯃꯥꯒꯤ ꯊꯧꯅꯥ ꯄꯥꯡꯒꯜ ꯑꯣꯏꯔꯤꯕꯅꯤ꯫ ꯑꯗ ꯏꯃꯥ ꯏꯄꯥꯅ ꯅꯨꯡꯁꯤꯕꯤꯕ, ꯑꯩꯅ ꯄꯥꯝꯖꯔꯤꯕꯁꯤꯗ ꯁꯨꯃꯥꯏꯅ ꯁꯞꯄꯣꯔꯠ ꯇꯧꯕꯤꯕ, ꯑꯗꯒꯤ ꯑꯩꯒꯤ ꯏꯃꯨꯡ ꯃꯅꯨꯡ, ꯑꯗꯨꯒ ꯑꯩꯈꯣꯏꯒꯤ ꯃꯤ ꯃꯌꯥꯝ ꯍꯥꯏꯇꯥꯔꯦ, ꯑꯩꯈꯣꯏꯒꯤ ꯖꯔꯅꯤꯁꯤꯗ ꯑꯩꯅ ꯊꯣꯛꯅꯕ ꯍꯣꯠꯅꯕꯗ ꯑꯩ ꯃꯦꯒꯥ ꯏꯟꯇꯔꯇꯦꯟꯃꯦꯟ ꯃꯌꯥꯝ ꯑꯃ ꯑꯩꯉꯣꯟꯗ ꯁꯞꯄꯣꯔꯠ ꯇꯧꯕꯤꯔꯛꯄ, ꯅꯦꯀꯕꯤ, ꯁꯤ ꯃꯌꯥꯝ ꯄꯨꯂꯞꯁꯦ, ꯃꯣꯏ ꯃꯌꯥꯝꯁꯤꯅ ꯑꯩꯕꯨ ꯏꯟꯈꯠꯄꯤꯔꯛꯄꯁꯦ, ꯁꯤꯁꯤꯅ ꯑꯩꯉꯣꯟꯗ ꯑꯗꯨꯝ ꯍꯔꯥꯎꯕ ꯑꯃ, ꯀꯩꯅꯣ ꯑꯃ ꯄꯤꯅꯤꯡꯉꯦ ꯍꯥꯏꯇꯥꯔꯦ꯫ ꯑꯗꯨꯅ ꯑꯩꯅ ꯉꯝꯕꯁꯤꯗ ꯍꯧꯖꯤꯛ ꯆꯤꯆꯦꯅ ꯄꯟꯕꯤꯕꯗꯣ, ꯀꯩ ꯌꯥꯝ ꯌꯥꯝꯅ ꯍꯔꯥꯎꯕ ꯐꯥꯎꯏ ꯍꯥꯏꯕ ꯃꯇꯝꯗ, ꯏꯁꯥꯒꯤ ꯍꯔꯥꯎꯕꯗꯒꯤ ꯍꯦꯟꯅ ꯃꯌꯥꯝꯁꯤꯒꯤ ꯍꯔꯥꯎꯕꯗ ꯑꯩꯉꯣꯟꯗ ꯇꯤꯜꯂꯨ ꯃꯇꯝꯗ ꯑꯩꯉꯣꯟꯗ ꯍꯦꯟꯅ ꯅꯨꯡꯁꯤꯕ, ꯌꯥꯝ ꯍꯔꯥꯎꯕ, ꯑꯃꯗꯤ ꯍꯦꯟꯅ ꯍꯣꯠꯅꯅꯤꯡꯕ ꯑꯃ ꯐꯥꯎꯋꯦ ꯍꯥꯏꯇꯥꯔꯦ꯫ ꯑꯗꯨꯅ ꯃꯌꯥꯝꯒꯤꯅꯦ, ꯁꯦꯡꯅ ꯍꯥꯏꯔꯀꯥꯟꯗ ꯑꯩ ꯂꯧꯔꯛꯏꯁꯦ ꯏꯁꯥ ꯏꯊꯟꯇꯒꯤ ꯅꯠꯇꯦ, ꯑꯩꯈꯣꯏꯒꯤ ꯚꯥꯔꯠ ꯄꯨꯝꯕꯁꯤꯒꯤꯅꯤ, ꯑꯩꯈꯣꯏꯒꯤ ꯀꯪꯂꯩꯆꯥ ꯈꯨꯗꯤꯡꯃꯛꯀꯤꯅꯤ ꯍꯥꯏꯇꯥꯔꯦ꯫ ꯑꯗꯨꯅ ꯑꯩꯅ ꯉꯝꯂꯤꯕꯁꯦ ꯏꯊꯟꯇꯒꯤ ꯉꯝꯕ ꯅꯠꯇꯦ, ꯑꯩꯈꯣꯏ ꯂꯩꯔꯤꯕ ꯑꯩꯈꯣꯏꯒꯤ ꯍꯥꯏꯇꯥꯔꯦ, ꯃꯥꯂꯦꯝ ꯑꯁꯤꯒꯤ ꯂꯩꯔꯤꯕ ꯑꯩꯈꯣꯏꯒꯤ ꯚꯥꯔꯠꯁꯤꯒꯤ ꯍꯥꯏꯇꯥꯔꯦ, ꯑꯃꯗꯤ ꯑꯩꯈꯣꯏ ꯃꯅꯤꯄꯨꯔꯁꯤꯒꯤ ꯏꯆ ꯑꯦꯟ ꯑꯦꯕ꯭ꯔꯤ ꯋꯥꯟ ꯉꯝꯕꯒꯨꯝꯅ ꯑꯩ ꯈꯜꯂꯦ ꯍꯥꯏꯇꯥꯔꯦ꯫ ꯃꯥꯅꯦ, ꯑꯗꯨꯒ ꯍꯥꯏꯗꯤ ꯏꯃꯥ ꯏꯄꯥꯒꯤ ꯁꯞꯄꯣꯔꯠ ꯐꯪꯕ ꯍꯥꯏꯁꯦ ꯌꯥꯝ ꯂꯥꯏꯕꯛ ꯐꯕꯅꯦꯕ꯫ ꯏꯃꯥ ꯏꯄꯥꯒꯤ ꯁꯞꯄꯣꯔꯠ ꯌꯥꯎꯗ꯭ꯔꯒꯗꯤ ꯀꯩꯁꯨ ꯍꯥꯏꯗꯤ ꯇꯧꯕꯁꯨ ꯉꯝꯃꯣꯏ ꯍꯥꯏꯅ ꯈꯟꯖꯩꯀꯣ, ꯁꯝꯅ ꯍꯥꯏꯔꯕꯗ꯫ ꯑꯗꯣ ꯑꯩꯅ ꯍꯪꯖꯅꯤꯡꯕ ꯑꯃꯈꯛ ꯂꯩꯌꯦ꯫ ꯍꯟꯗꯛꯀꯤ ꯃꯤꯁꯇꯔ ꯏꯟꯇꯔꯅꯦꯁꯅꯦꯜꯁꯦ, ꯁꯤꯗꯩꯁꯤꯗ ꯌꯥꯝꯅ ꯅꯛꯅꯕ ꯂꯝꯕꯥꯁꯦ ꯀꯔꯝꯕ ꯀꯟꯇ꯭ꯔꯤꯒꯤ ꯑꯣꯏꯒꯦ, ꯑꯗꯨꯒ ꯀꯌꯥꯝ ꯌꯥꯝ ꯇꯐ ꯑꯣꯏꯒꯦ ꯍꯥꯏꯕꯗꯣ, ꯑꯗꯨ ꯍꯥꯏꯕꯤꯔꯛꯑꯣ꯫ ꯍꯥꯏꯁꯦ, ꯑꯩꯈꯣꯏꯁꯦ 35ꯁꯦ ꯑꯍꯥꯟꯕ ꯑꯩꯈꯣꯏ ꯌꯧꯕ ꯅꯨꯃꯤꯠꯇꯗꯤ ꯑꯩꯈꯣꯏꯁꯦ, ꯑꯍꯥꯟꯕ ꯑꯩꯈꯣꯏꯁꯦ ꯇꯥꯡ 20ꯗ ꯌꯧꯋꯦꯕ, ꯍꯧꯖꯤꯛꯀꯤ ꯑꯩꯈꯣꯏꯒꯤ ꯃꯅꯤꯂꯥꯁꯤꯗ ꯌꯧꯋꯦ꯫ ꯍꯦꯛ ꯌꯧꯕ ꯅꯨꯃꯤꯠꯇꯗꯤ ꯀꯅꯥꯅ ꯀꯅꯥꯅꯣ ꯁꯦ ꯑꯩꯈꯣꯏꯁꯦ ꯊꯤ ꯍꯥꯏꯇꯥꯔꯦ, ꯀꯅꯥꯅ ꯍꯦꯜꯂꯤꯅꯣ, ꯀꯅꯥꯅ ꯍꯦꯜꯂꯤꯅꯣ ꯁꯦ ꯑꯩꯈꯣꯏ ꯈꯪꯕ ꯉꯝꯗꯦꯕ꯫ ꯁꯨꯝ ꯇꯣꯠꯅꯔ ꯇꯤꯟꯅꯔꯀꯥꯟꯗ ꯃꯌꯥꯝꯁꯦ ꯂꯣꯏꯅꯃꯛ ꯃꯁꯥ ꯃꯁꯥꯒꯤ ꯑꯣꯏꯕ ꯃꯒꯨꯟ ꯑꯃ ꯌꯥꯎꯔꯝꯕ, ꯍꯣꯠꯅꯅꯤꯡꯕꯒꯤ ꯂꯣꯏ ꯑꯣꯏꯕ, ꯑꯗꯒꯤꯗꯤ ꯌꯥꯝ ꯂꯣꯏꯅꯃꯛ ꯑꯣꯏꯔꯝꯃꯦ꯫ ꯈ꯭ꯋꯥꯏꯗꯒꯤ ꯅꯨꯡꯉꯥꯏꯈꯤꯕꯁꯦ ꯑꯩꯈꯣꯏ ꯍꯧꯖꯤꯛꯀꯤ ꯑꯩꯈꯣꯏ ꯇꯣꯞ 6 ꯆꯜꯂꯤꯕ ꯃꯌꯥꯝꯁꯦ, ꯍꯥꯏꯗꯤ 35ꯗꯒꯤ ꯇꯣꯞ 6 ꯆꯜꯂꯛꯄ ꯀꯥꯏꯁꯦ ꯌꯥꯝꯅ ꯂꯨꯝꯇꯛ ꯑꯣꯏꯅ ꯑꯩꯈꯣꯏꯅ ꯈꯜꯂꯦ꯫ ꯍꯥꯏꯗꯤ ꯑꯗꯨꯛꯀꯤ ꯃꯇꯤꯛ ꯇꯐ ꯑꯣꯏꯅ ꯑꯩꯈꯣꯏꯅ ꯍꯛꯊꯦꯡꯅꯅ ꯊꯦꯡꯅꯔꯛꯄꯅꯤꯅ ꯑꯩꯈꯣꯏꯅ ꯍꯥꯏꯗꯣꯛꯄ ꯉꯝꯗꯕ ꯍꯥꯏꯇꯥꯔꯦ꯫ ꯑꯗꯨꯛꯀꯤ ꯃꯇꯤꯛ ꯀꯣꯝꯄꯤꯇꯤꯇꯤꯞ ꯑꯣꯏ, ꯅꯨꯡꯁꯨ ꯅꯨꯡꯉꯥꯏ ꯍꯥꯏꯇꯥꯔꯦ꯫ ꯑꯗꯨꯅ ꯍꯧꯖꯤꯛ ꯑꯩꯈꯣꯏ ꯆꯦꯜꯂꯛꯏꯕ ꯍꯥꯏꯇꯥꯔꯦ, ꯏꯚꯟ ꯑꯩꯈꯣꯏ ꯄꯜꯂꯕꯗ ꯃꯤꯁꯇꯔ ꯐꯤꯂꯤꯄꯤꯟꯁ ꯍꯥꯏꯇꯥꯔꯦ, ꯑꯗꯩ ꯍꯣꯡ ꯀꯣꯡ ꯑꯣꯏꯔꯣ, ꯑꯗꯩ ꯁ꯭ꯄꯦꯟ ꯑꯣꯏꯔꯣ, ꯃꯁꯥ ꯃꯁꯥꯒꯤ ꯂꯣꯏꯅꯃꯛꯇꯣ ꯇꯣꯞ 6 ꯌꯥꯎꯔꯤ ꯃꯌꯥꯝꯗꯣ ꯑꯗꯨꯛꯀꯤ ꯃꯇꯤꯛ ꯍꯥꯏꯇꯥꯔꯦ ꯁ꯭ꯇ꯭ꯔꯣꯡ ꯑꯣꯏꯕ ꯑꯗꯨꯒꯨꯝꯕ ꯉꯥꯛꯇꯅꯦ꯫ ꯑꯗꯨꯅ ꯃꯌꯥꯝ ꯑꯅꯝꯕꯅ ꯂꯣꯏ ꯁ꯭ꯇ꯭ꯔꯣꯡ ꯑꯣꯏ ꯍꯥꯏꯇꯥꯔꯦ꯫ ꯍꯥꯏꯗꯤ ꯃꯁꯥ ꯃꯁꯥꯒꯤ ꯃꯔꯝꯗꯝꯗꯒꯤ ꯃꯁꯥ ꯃꯁꯥꯅ ꯉꯝꯂꯦꯅ ꯊꯣꯛꯂꯛꯏꯕꯅꯤꯅ ꯊꯣꯛꯄ ꯃꯇꯝꯗ ꯂꯣꯏꯅꯃꯛ ꯏꯆ ꯑꯦꯟ ꯑꯦꯕ꯭ꯔꯤ ꯋꯥꯟ꯫ ꯑꯗꯨꯒ ꯃꯌꯥꯝꯁꯦ ꯑꯩꯅ ꯍꯥꯏꯕ ꯃꯇꯝꯗ ꯑꯩ ꯍꯧꯖꯤꯛꯁꯨ ꯄꯟꯖꯒꯦ, ꯑꯩꯅ ꯑꯗꯨꯝ ꯄꯟꯖꯩ ꯍꯥꯏꯇꯥꯔꯦ, ꯑꯩꯈꯣꯏ ꯉꯝꯂꯤꯕꯁꯦ ꯑꯩꯈꯣꯏ ꯑꯍꯨꯝ ꯈꯛꯇꯪꯅꯤꯅ ꯍꯥꯏꯖꯗꯦ꯫ ꯊꯣꯛꯂꯛꯏꯕ ꯑꯩꯈꯣꯏ 35ꯃꯨꯛꯁꯦ ꯑꯦꯕ꯭ꯔꯤ ꯋꯥꯟ ꯋꯤꯅꯔ ꯉꯥꯛꯇꯅꯤ꯫ ꯑꯗꯨꯃꯥꯏꯅ ꯑꯩꯅ ꯍꯥꯏꯗꯤ ꯃꯁꯥꯒꯤ ꯃꯔꯝꯗꯒꯤ ꯊꯣꯛꯂꯛꯑꯒ ꯁꯨꯃꯥꯏꯅ ꯏꯟꯇꯔꯅꯦꯁꯅꯦꯜꯂꯤ ꯀꯝꯄꯤꯠ ꯇꯧꯕꯒꯤꯗ ꯂꯦꯞꯄꯛꯄ ꯍꯥꯏꯁꯦ ꯑꯦꯕ꯭ꯔꯤ ꯋꯥꯟ ꯍꯥꯏꯇꯥꯔꯦ, ꯃꯣꯏ ꯑꯩꯈꯣꯏ ꯊꯣꯛꯂꯛꯏ ꯃꯌꯥꯝ ꯂꯣꯏꯅꯃꯛꯁꯦ ꯋꯤꯅꯔ ꯉꯥꯛꯇꯅꯤ꯫ ꯑꯩꯈꯣꯏ ꯃꯌꯥꯝꯅ ꯁꯤꯒꯤ ꯀꯝꯄꯤꯇꯤꯁꯟꯁꯤꯒꯤ ꯋꯥꯡꯃꯗ ꯍꯥꯏꯇꯥꯔꯦ, ꯁꯤꯒꯤ ꯋꯥꯡꯃꯗ ꯑꯩꯈꯣꯏ ꯃꯌꯥꯝꯅ ꯊꯣꯛꯂꯛꯏꯕꯁꯦ ꯏꯆꯤꯟ ꯏꯅꯥꯎ ꯑꯣꯏꯅ ꯄꯨꯂꯞ ꯑꯩꯈꯣꯏ ꯂꯩꯃꯤꯟꯅꯔꯒ ꯍꯥꯏꯇꯥꯔꯦ, ꯀꯟꯇ꯭ꯔꯤ ꯃꯌꯥꯝꯁꯦ ꯑꯩꯈꯣꯏ ꯑꯃꯃꯝ ꯂꯣꯏꯅꯃꯛ ꯑꯩꯈꯣꯏꯅ ꯂꯪꯂꯥꯅ ꯄꯨꯂꯞ ꯄꯨꯜꯂꯒ ꯍꯥꯏꯇꯥꯔꯦꯀꯣ, ꯍꯦꯟꯅ ꯑꯩꯈꯣꯏꯒꯤ ꯃꯥꯂꯦꯝꯁꯤꯒꯤꯗꯃꯛꯇ ꯑꯩꯈꯣꯏꯅ ꯏꯪ ꯆꯤꯛꯄ ꯀꯩꯅꯣꯝꯃ ꯄꯨꯅꯤꯡꯕꯒꯤ ꯋꯥꯈꯜꯂꯣꯟ ꯑꯃ ꯄꯨꯂꯞ ꯑꯣꯏꯅ ꯄꯨꯕꯗꯨꯅ ꯑꯩꯈꯣꯏꯅ ꯌꯦꯡꯕ ꯃꯇꯝꯗ ꯌꯥꯝ ꯊꯤꯅ ꯀꯝꯄꯤꯇꯤꯁꯟꯁꯦ ꯋꯥꯈꯜꯂꯣꯟ ꯑꯃꯗꯁꯨ ꯌꯦꯡꯕ ꯌꯥꯏ ꯍꯥꯏꯕ ꯃꯑꯣꯡꯗ ꯑꯩ ꯄꯟꯖꯅꯤꯡꯉꯤ꯫ ꯑꯣꯀꯦ, ꯑꯗꯨꯒ ꯍꯟꯗꯛꯀꯤ ꯃꯤꯁꯇꯔ ꯏꯟꯇꯔꯅꯦꯁꯅꯦꯜ ꯊꯣꯛꯄꯁꯦ, ꯁꯤꯒꯤ ꯊꯣꯛꯇ꯭ꯔꯤꯉꯩ ꯃꯃꯥꯡꯗ ꯑꯩꯈꯣꯏꯅ ꯇꯥꯖꯕ ꯃꯇꯝꯗ ꯃꯦꯒꯥ ꯃꯤꯁꯇꯔ ꯅꯣꯔꯠ ꯏꯁ ꯒꯥꯔꯅꯤꯌꯔꯒꯤꯀꯣ, ꯑꯗꯨꯗꯁꯨ ꯊꯣꯛꯑꯦ ꯈꯣꯠꯂꯦ, ꯑꯗꯨꯗꯒꯤ ꯁꯦꯂꯦꯛꯁꯟ ꯐꯪꯉꯀꯥꯟꯗ ꯑꯗꯨꯃꯥꯏꯅ ꯊꯣꯛꯄꯅꯦꯅ ꯇꯥꯖꯩꯌꯦꯕꯀꯣ꯫ ꯑꯗꯨꯒ ꯄꯦꯖꯦꯟꯠꯀꯤ ꯑꯗꯒꯤꯗꯤ ꯁꯨꯃꯥꯏꯅ ꯃꯣꯗꯦꯂꯤꯡ ꯇꯧꯕꯒꯤ ꯈꯣꯠꯄꯒꯤ ꯁꯤꯒꯤ ꯀꯦꯔꯤꯌꯔꯒꯤ ꯂꯥꯏꯟꯁꯤꯗ ꯆꯪꯁꯟꯅꯤꯡꯉꯛꯏꯁꯦ ꯀꯅꯥꯅ ꯏꯟꯁꯄꯥꯌꯔ ꯇꯧꯔꯒ, ꯑꯗꯨꯒ ꯀꯔꯤ ꯍꯥꯏꯗꯤ ꯀꯅꯥꯅ ꯀꯃꯥꯏꯅ ꯇꯧꯔꯒ "ꯑꯦ, ꯅꯪ ꯁꯤꯗ ꯆꯪꯉꯒꯗꯤ ꯁꯤ ꯍꯦꯟꯅ ꯐꯒꯅꯤ ꯈꯣꯠꯀꯅꯤ", ꯅꯠꯇ꯭ꯔꯒ ꯀꯅꯥꯅ ꯏꯟꯁꯄꯤꯔꯦꯁꯟꯗꯨ ꯄꯤꯕꯤꯔꯀꯥꯟꯗ ꯁꯤꯒꯤ ꯂꯝꯁꯤꯗ ꯆꯪꯉꯛꯄꯅꯣ ꯍꯥꯏꯕꯗꯨꯁꯨ ꯊꯝꯕꯤꯌꯨ꯫ ꯌꯥꯝ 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 ꯐꯖꯩ꯫ ꯍꯧꯖꯤꯛꯀꯤ ꯏꯟꯁꯄꯤꯔꯦꯁꯟ ꯍꯥꯏꯔꯤꯁꯤ ꯌꯥꯝꯅ ꯌꯥꯝꯅ ꯍꯥꯏꯗꯤ ꯑꯩꯅꯁꯨ ꯌꯥꯝꯅ ꯁꯤꯖꯤꯟꯅꯕ ꯍꯥꯏꯇꯥꯔꯦ, ꯌꯥꯝ ꯍꯦꯟꯅ ꯑꯩꯉꯣꯟꯗ ꯄꯨꯛꯅꯤꯡ ꯊꯧꯒꯠꯄ ꯋꯥꯍꯩꯅꯦ꯫ ꯑꯩꯈꯣꯏ ꯄꯨꯛꯅꯤꯡ ꯊꯧꯒꯠꯄꯁꯦ ꯌꯥꯝ ꯆꯪꯉꯦ ꯍꯥꯏꯇꯥꯔꯦ꯫ ꯑꯗꯨꯅ ꯑꯩꯅ ꯑꯍꯥꯟꯕ ꯍꯧꯔꯛꯄꯁꯦ ꯐꯤꯂꯝꯗ ꯍꯧꯖꯤꯛꯁꯦ ꯄꯤꯛꯏꯉꯩꯗꯒꯤ ꯁꯨꯝ ꯅꯤꯡꯉꯥꯎ ꯊꯤꯡꯉꯥꯎ ꯉꯥꯎ ꯉꯥꯎꯗꯅ ꯐꯤꯂꯝ ꯅꯝꯕ ꯍꯧꯔꯛꯄꯁꯦ ꯈꯪꯍꯧꯗꯦ꯫ ꯆꯍꯤ 10 12ꯅ ꯍꯦꯜꯂꯛꯑꯦ ꯑꯗꯨꯝ ꯄꯤꯛꯏꯉꯩꯗꯒꯤ ꯇꯧꯔ ꯂꯥꯛꯄꯁꯦ꯫ ꯁꯨꯃꯥꯏꯅ ꯁꯨꯝ ꯇꯧꯔ ꯂꯥꯛꯄꯁꯦ ꯑꯩꯅ ꯀ꯭ꯂꯥꯁ 10 ꯂꯣꯏꯔꯛꯄ ꯇꯥꯏꯃꯤꯡꯁꯤꯗ ꯁꯨꯝ ꯑꯩꯅ ꯁꯨꯝ ꯍꯛꯆꯥꯡꯒꯨꯝꯕ ꯁꯨꯝ ꯁꯥꯟꯅꯕ ꯂꯥꯛꯄ ꯄꯥꯝꯕ, ꯑꯗꯩ ꯖꯤꯝꯒꯨꯝꯕ ꯁꯨꯝ ꯆꯠꯄ ꯇꯥꯏꯃꯤꯡꯁꯤꯗ ꯑꯩꯈꯣꯏꯒꯤ ꯃꯦꯒꯥ ꯑꯦꯟꯇꯔꯇꯦꯟꯃꯦꯟꯁꯦ, ꯃꯥꯅ ꯑꯣꯔꯒꯅꯥꯏꯖꯔꯅꯦ ꯃꯦꯒꯥ ꯃꯤꯁꯇꯔ ꯅꯣꯔꯠ ꯏꯁꯁꯤꯒꯤ꯫ ꯑꯗꯨꯒ ꯌꯥꯝꯅ ꯑꯉꯛꯄ ꯀꯩꯅꯣꯝ ꯈꯪꯅꯩ꯫ ꯀꯩꯅꯣ ꯍꯥꯏꯔꯀꯥꯟꯗ ꯑꯅꯝꯕꯅ ꯑꯩꯈꯣꯏꯒꯤ ꯂꯩꯔꯤꯕ ꯑꯩꯈꯣꯏꯒꯤ ꯂꯝꯗꯝꯁꯦ ꯑꯩꯈꯣꯏꯒꯤ ꯃꯤꯁꯇꯔ ꯏꯟꯗꯤꯌꯥ ꯑꯣꯏꯔꯣ, ꯃꯤꯁ ꯏꯟꯗꯤꯌꯥ ꯑꯣꯏꯔꯣ, ꯑꯩꯈꯣꯏꯅ ꯔꯤꯄ꯭ꯔꯖꯦꯟ ꯇꯧꯕ ꯃꯇꯝꯗ ꯑꯅꯝꯕꯅ ꯑꯩꯈꯣꯏꯒꯤ ꯅꯣꯔꯠ ꯏꯁ ꯍꯥꯏꯒꯗ꯭ꯔꯥ, ꯃꯅꯤꯄꯨꯔ, ꯑꯩꯈꯣꯏꯒꯤ ꯁꯤ ꯁꯣꯝꯒꯤ ꯁꯥꯏꯠꯁꯦ ꯑꯩꯈꯣꯏꯅ ꯍꯦꯛ ꯃꯥꯡꯖꯤꯟ ꯊꯥꯗ ꯆꯠꯄꯁꯦ ꯉꯝꯗꯦ ꯍꯥꯏꯇꯥꯔꯦ꯫ ꯀꯩꯅꯣ ꯍꯥꯏꯔꯀꯥꯟꯗ ꯑꯩꯈꯣꯏ ꯏꯟꯗꯤꯌꯥ ꯍꯥꯏꯕ ꯃꯇꯝꯗ ꯃꯤꯅ ꯎꯔꯤꯁꯦ ꯑꯇꯣꯞꯄ ꯃꯦꯟꯂꯦꯟꯒꯤ ꯁꯤꯇꯤꯈꯩꯁꯦ ꯑꯗꯨꯝ ꯑꯗꯨꯒꯨꯝꯕꯅ ꯎꯕꯅꯤꯅ ꯍꯦꯛ ꯑꯗꯨꯒꯨꯝꯕ ꯍꯦꯛ ꯃꯥꯡꯖꯤꯟ ꯊꯥꯕꯗ ꯉꯝꯕ ꯑꯗꯨꯒꯨꯝꯕ ꯍꯦꯛ ꯋꯥꯕ ꯍꯥꯏꯇꯥꯔꯦ꯫ ꯑꯗꯣ ꯃꯦꯒꯥ ꯑꯦꯟꯇꯔꯇꯦꯟꯃꯦꯟꯁꯤꯅ ꯈꯟꯖꯔꯤꯁꯤꯅ ꯑꯃꯨꯛꯇꯪꯗꯤ ꯑꯩꯈꯣꯏ ꯅꯣꯔꯠ ꯏꯁꯁꯨ ꯆꯥꯟꯁ ꯑꯝꯇ ꯄꯤꯐꯝ ꯊꯣꯛꯏ ꯍꯥꯏꯇꯥꯔꯦ꯫ ꯍꯥꯏꯗꯤ ꯗꯥꯏꯔꯦꯛ ꯑꯦꯟꯇ꯭ꯔꯤ ꯑꯝꯇꯪ ꯐꯪꯐꯝ ꯊꯣꯛꯑꯦꯅ ꯈꯟꯗꯨꯅ ꯃꯣꯏꯅ ꯃꯦꯒꯥ ꯃꯤꯁꯇꯔ ꯅꯣꯔꯠ ꯏꯁ ꯍꯥꯏꯕ ꯀꯣꯟꯇꯦꯁ ꯁꯤꯟꯕꯅꯦꯕ꯫ ꯁꯤꯗ ꯉꯝ ꯊꯣꯛꯑꯦ ꯊꯣꯛꯇꯅ ꯌꯥꯎꯒꯗꯕ ꯀꯣꯟꯇꯦꯁꯁꯤꯗ ꯋꯤꯅꯔꯁꯤꯅ ꯍꯥꯏꯇꯥꯔꯦ, ꯃꯥꯅ ꯗꯥꯏꯔꯦꯛꯂꯤ ꯑꯩꯈꯣꯏꯒꯤ ꯏꯟꯗꯤꯌꯥ ꯄꯨꯂꯞꯁꯦ ꯔꯤꯄ꯭ꯔꯖꯦꯟ ꯇꯧꯕꯒꯤ ꯆꯥꯟꯁ ꯑꯃ ꯄꯤꯕ ꯍꯥꯏꯇꯥꯔꯦ꯫ ꯒꯣꯜꯗꯟ ꯑꯣꯄꯣꯔꯆꯨꯅꯤꯇꯤꯅꯤ ꯍꯥꯏꯇꯥꯔꯦ꯫ ꯑꯩꯉꯣꯟꯗ ꯍꯜꯂꯛꯀꯗ꯭ꯔꯁꯨ ꯈꯪꯗꯦ, ꯍꯜꯂꯛꯀꯗꯣꯏꯁꯦ ꯍꯜꯂꯛꯑꯗꯤ ꯌꯥꯝ ꯐꯅꯤꯅ ꯈꯟꯖꯩ ꯍꯥꯏꯇꯥꯔꯦ꯫ ꯁꯤꯒꯤ ꯄꯣꯠꯁꯤꯗ ꯑꯩꯅ ꯄꯨꯁꯤꯟꯕꯤꯔꯛꯄ ꯍꯥꯏꯇꯥꯔꯦ, ꯅꯦ ꯀꯕꯤꯇꯥ ꯀꯩꯁꯥꯝ, ꯁ꯭ꯇꯦꯠ ꯗꯤꯔꯦꯛꯇꯔ ꯀꯣꯑꯣꯔꯗꯤꯅꯦꯇꯔ ꯑꯣꯏꯔꯤꯅꯤ ꯀꯩꯅꯣꯁꯤꯒꯤꯗꯃꯛꯇ꯫ ꯃꯥꯅ ꯌꯥꯝꯅ ꯑꯩꯕꯨ ꯏꯟꯈꯠꯄꯤꯔꯛꯄꯅꯦ ꯁꯤꯒꯤ ꯐꯤꯜꯁꯤꯗ꯫ ꯑꯗꯒꯤꯗꯤ ꯑꯦꯟꯇꯥꯌꯔ ꯃꯦꯒꯥ ꯑꯦꯟꯇꯔꯇꯦꯟꯃꯦꯟ ꯐꯦꯃꯤꯂꯤ ꯍꯥꯏꯇꯥꯔꯦ, ꯑꯩꯈꯣꯏ ꯍꯧꯖꯤꯛ ꯂꯩꯔꯤꯕ ꯄꯨꯂꯞꯁꯦ ꯌꯥꯝꯅ ꯋꯥꯅ ꯑꯩꯈꯣꯏꯕꯨ ꯆꯍꯤ 3ꯁꯨ ꯌꯥꯝꯁꯨ ꯀꯨꯏꯔꯦ ꯍꯥꯏꯇꯥꯔꯦ꯫ ꯑꯩꯅ ꯂꯣꯡꯒꯦꯁ ꯑꯣꯏꯅ ꯑꯩꯅ ꯇꯥꯏꯇꯜꯁꯦ ꯄꯥꯏꯕꯅꯦ ꯍꯟꯗꯛꯀꯤ ꯑꯍꯥꯟꯕ ꯑꯣꯏꯅ꯫ ꯆꯍꯤ 3ꯃꯨꯛ ꯑꯩꯈꯣꯏ ꯃꯌꯥꯝꯁꯦ ꯂꯣꯟꯗꯤꯟꯅꯔꯒ ꯍꯥꯏꯇꯥꯔꯦ, ꯂꯩꯃꯤꯟꯅꯔꯛꯄꯅꯤꯅ ꯌꯥꯝꯅ ꯅꯨꯡꯁꯤ ꯅꯨꯡꯁꯤꯕ ꯈꯣꯡꯆꯠ ꯃꯌꯥꯝ ꯆꯠꯃꯤꯟꯅꯔꯦ, ꯌꯥꯝꯁꯨ ꯋꯥꯔꯛꯑꯦ, ꯌꯥꯝꯁꯨ ꯍꯣꯠꯅꯔꯛꯑꯦ ꯍꯥꯏꯇꯥꯔꯦ꯫ ꯑꯗꯨꯗꯨꯅ ꯇꯁꯦꯡꯃꯛꯀꯤꯗ ꯑꯗꯨꯃꯥꯏꯅ ꯇꯧꯗꯅ ꯅꯦ ꯀꯕꯤꯇꯥꯁꯦ ꯏꯟꯈꯠꯄꯤꯔꯛꯄꯅꯦ꯫ ꯑꯗꯩ ꯑꯩꯁꯦ 2019ꯗ ꯑꯍꯥꯟꯕ ꯌꯥꯎꯕꯅꯦ ꯄꯦꯖꯦꯟꯁꯦ꯫ ꯑꯩꯗꯤ ꯑꯍꯥꯟꯕꯗ ꯁꯨꯝ ꯐꯤꯂꯝ ꯇꯧꯔ ꯂꯥꯛꯄ ꯋꯥꯅꯤ, ꯀꯩꯁꯨ ꯌꯥꯝ ꯍꯦꯟꯅ ꯑꯩꯁꯨ ꯌꯥꯝ ꯀꯟꯅ ꯈꯪꯉꯨꯕꯁꯨ ꯅꯠꯇꯦ꯫ ꯑꯗꯨꯅ ꯇꯝ ꯇꯝ ꯇꯝꯅ ꯑꯗꯨꯝ ꯊꯣꯛꯂꯛꯈꯤꯕ ꯍꯥꯏꯇꯥꯔꯦ꯫ ꯇꯝꯕꯁꯦ ꯌꯥꯝ ꯄꯥꯝꯖꯩ ꯍꯥꯏꯇꯥꯔꯦ꯫ ꯄꯨꯟꯁꯤ ꯍꯥꯏꯇꯥꯔꯗꯤ ꯇꯝꯕꯅ ꯈꯜꯂꯦ ꯑꯩꯒꯤ ꯋꯥꯈꯜꯗ꯫ ꯑꯗꯨꯃꯥꯏꯅ ꯇꯧꯔꯀꯥꯟꯗ ꯌꯨꯅꯤꯌꯟ ꯇꯧꯔꯒ ꯌꯥꯎꯔ ꯃꯇꯨꯡꯗ ꯇꯥꯔꯦ꯫ ꯇꯥꯔ ꯃꯇꯨꯡꯗ ꯆꯍꯤ 3ꯁꯦ ꯑꯦꯖꯨꯀꯦꯁꯟ ꯑꯣꯏꯅ ꯍꯥꯏꯇꯥꯔꯦ, ꯄꯦꯖꯦꯟꯇ꯭ꯔꯤꯒꯤ ꯃꯇꯥꯡꯁꯤꯗ ꯂꯝ ꯂꯝ ꯆꯠꯇꯅ ꯈꯣꯠꯇꯅ ꯑꯩꯈꯣꯏ ꯏꯟꯗꯤꯌꯥ ꯃꯅꯨꯡꯗ ꯍꯥꯏꯇꯥꯔꯦ ꯇꯝꯃꯦ꯫ ꯑꯗꯒꯤꯗꯤ ꯑꯦꯛꯁꯄꯤꯔꯤꯌꯦꯟꯁ ꯃꯌꯥꯝ ꯑꯃ ꯇꯥꯟꯅꯕ ꯍꯣꯠꯅꯍꯧꯋꯦ ꯍꯥꯏꯇꯥꯔꯦ꯫ ꯌꯥꯔꯤꯈꯩ ꯑꯗꯨꯝ ꯏꯟꯚꯣꯜꯚ ꯇꯧꯕ, ꯇꯝꯍꯧꯅꯕ ꯍꯣꯠꯅꯕ꯫ ꯏꯚꯟ ꯀꯩꯅꯣ ꯍꯥꯏꯔꯀꯥꯟꯗ ꯑꯩꯈꯣꯏ ꯃꯌꯥꯝꯅ ꯈꯟꯕ ꯃꯇꯝꯗ ꯑꯩꯈꯣꯏ ꯅꯨꯄꯥꯅ ꯍꯥꯏꯗꯤ ꯑꯩꯈꯣꯏ ꯃꯣꯗꯦꯜ ꯍꯥꯏꯕꯒ ꯑꯃꯨꯛ ꯄꯦꯖꯦꯟ ꯍꯥꯏꯕ ꯌꯥꯝ ꯈꯦꯠꯅꯩꯒꯨꯝꯕ, ꯑꯩꯈꯣꯏ ꯃꯌꯥꯝꯅ ꯁꯨꯝ ꯈꯪꯗꯕꯅꯤꯅ ꯏꯃꯥꯟ ꯏꯃꯥꯟ ꯂꯣꯏ ꯃꯥꯟꯅꯕ ꯃꯥꯟꯕꯗꯣ꯫ ꯏꯚꯟ ꯃꯣꯗꯦꯂꯤꯡꯒꯤ ꯐꯤꯜꯁꯤꯗ ꯔꯟꯋꯦ ꯃꯣꯗꯦꯜ ꯀꯥꯏꯅ ꯃꯈꯜ ꯃꯈꯜ ꯃꯌꯥꯝ ꯂꯩ꯫ ꯑꯗꯨꯅ ꯑꯩꯈꯣꯏ ꯁꯤꯒꯤ ꯐꯤꯜꯗ ꯍꯥꯏꯇꯥꯔꯦ, ꯑꯩꯈꯣꯏ ꯄꯦꯖꯦꯟꯒꯨꯝꯕ ꯌꯥꯎꯕ, ꯁꯤꯒꯨꯝꯕ ꯀꯣꯟꯇꯦꯁ ꯌꯥꯎꯕ, ꯁꯤꯗ ꯍꯥꯏ ꯇꯥꯔꯗꯤ ꯑꯩꯈꯣꯏꯅ ꯑꯣꯚꯔꯑꯣꯜꯁꯦ ꯌꯥꯝ ꯌꯦꯡꯉꯦꯕ꯫ ꯅꯣꯠ ꯖꯁ ꯑꯩꯈꯣꯏꯒꯤ ꯃꯁꯥꯗꯪ, ꯃꯁꯥ ꯍꯥꯏꯔꯒ ꯑꯩꯈꯣꯏꯒꯤ ꯌꯥꯝ ꯆꯥꯎꯕ ꯅꯠꯇꯕ, ꯃꯥꯒꯤ ꯐꯤꯖꯤꯀꯦꯂꯤ ꯐꯤꯠ ꯑꯣꯏꯕ, ꯃꯦꯟꯇꯦꯜꯂꯤ ꯌꯥꯝ ꯁ꯭ꯇꯔꯣꯡ ꯑꯣꯏꯕ, ꯑꯗꯩꯗꯤ ꯑꯩꯈꯣꯏ ꯀ꯭ꯔꯥꯏꯇꯦꯔꯤꯌꯥ ꯃꯌꯥꯝ ꯑꯩꯈꯣꯏꯅ ꯍꯣꯠꯅꯕ ꯆꯪꯉꯦ ꯍꯥꯏꯇꯥꯔꯦ꯫ ꯑꯗꯨꯅ ꯕꯤꯍꯥꯏꯟ ꯗ ꯁꯤꯟꯗ ꯂꯣꯠ ꯑꯣꯐ ꯍꯣꯠꯅꯕ, ꯑꯗꯩꯗꯤ ꯌꯥꯝꯅ ꯌꯥꯝꯅ ꯍꯥꯏꯗꯤ ꯑꯩꯈꯣꯏꯅ ꯍꯥꯏ ꯂꯣꯏꯕ ꯌꯥꯗꯕ ꯍꯥꯏꯇꯥꯔꯦ, ꯃꯆꯥ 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 ꯃꯌꯥꯝ ꯌꯥꯎꯋꯦ ꯍꯥꯏꯇꯥꯔꯦ꯫ ꯑꯗꯨꯅ ꯍꯤꯔꯝ ꯈꯨꯗꯤꯡꯃꯛꯁꯦ ꯑꯔꯥꯏꯕ ꯅꯠꯇꯦ, ꯁꯤ ꯆꯨꯝꯃꯦ꯫ ꯑꯗꯨꯅ ꯁꯨꯃꯥꯏꯅ ꯌꯥꯝ ꯀꯟꯅ ꯍꯣꯠꯅꯕ ꯆꯍꯤ 3ꯃꯨꯛ ꯍꯣꯠꯅꯔꯛꯄꯅꯤꯅ ꯑꯗꯨꯛꯀꯤ ꯃꯇꯤꯛ ꯍꯥꯏꯇꯥꯔꯦ, ꯃꯦꯟꯇꯦꯜꯂꯤ, ꯋꯥꯈꯜꯗꯁꯨ ꯑꯗꯨꯛꯀꯤ ꯃꯇꯤꯛ ꯌꯥꯝꯅ ꯍꯣꯠꯅꯔꯛꯄꯒꯤ ꯁꯨꯝ ꯁꯤꯗ ꯁꯨꯝ ꯆꯍꯤ 3ꯗꯤ ꯂꯨꯞꯄ ꯂꯥꯛꯄꯒꯤ ꯑꯋꯥꯕ ꯅꯨꯡꯉꯥꯏꯕ ꯑꯅꯤꯃꯛ ꯑꯗꯨꯝ ꯑꯣꯏꯔꯛꯑꯦ꯫ ꯑꯗꯣ ꯅꯨꯡꯁꯤ ꯍꯥꯏꯇꯥꯔꯦ, ꯑꯗꯣ ꯂꯣꯏꯅꯃꯛ ꯏꯟꯀ꯭ꯂꯨꯗ ꯀ꯭ꯔꯦꯗꯤꯠ ꯄꯤꯅꯤꯡꯉꯦ ꯍꯥꯏꯇꯥꯔꯦ, ꯃꯌꯥꯝ ꯖꯔꯅꯤ ꯌꯥꯎꯕꯤꯔꯛꯄ ꯃꯌꯥꯝ ꯑꯃ ꯃꯌꯥꯝ ꯂꯩ꯫ ꯑꯗꯣ ꯁꯨꯃꯥꯏꯅ ꯅꯨꯡꯉꯥꯏꯕ ꯖꯔꯅꯤꯅꯦ꯫ ꯑꯣꯀꯦ, ꯑꯗꯨꯒ ꯐꯤꯜꯝꯒꯤ ꯂꯥꯏꯟꯁꯤꯗꯁꯨꯀꯣ ꯑꯩꯈꯣꯏꯅ ꯑꯦꯆꯤꯞꯃꯦꯟ ꯃꯌꯥꯝ ꯑꯃ ꯂꯩ ꯍꯥꯏꯅ ꯇꯥꯖꯩꯌꯦꯕꯀꯣ꯫ ꯑꯗꯣ ꯀꯔꯤ ꯀꯔꯤ ꯑꯦꯆꯤꯞꯃꯦꯟ ꯂꯩꯕꯤꯒꯦ ꯍꯥꯏꯕꯗꯣ ꯃꯌꯥꯝꯗ ꯁꯤꯌꯔ ꯇꯧꯕꯤꯔꯣ꯫ ꯃꯃꯤ ꯂꯝꯁꯤꯗ ꯃꯅꯥ ꯐꯣꯡꯂꯛꯄꯁꯦ ꯃꯌꯥꯝꯅ ꯁꯨꯝ ꯅꯨꯡꯁꯤꯗꯅ ꯃꯌꯥꯝ ꯍꯥꯏꯕ ꯋꯥꯅꯤ꯫ ꯑꯩꯒꯤ ꯑꯣꯏꯅꯗꯤ ꯀꯩꯁꯨ ꯌꯥꯝ ꯌꯥꯝꯃꯦꯅ ꯈꯟꯖꯗꯦ ꯍꯥꯏꯇꯥꯔꯦ꯫ ꯈꯤꯇꯪ ꯑꯩꯅ ꯍꯣꯠꯅꯖꯔꯛꯄ ꯉꯥꯛꯇꯅꯤ꯫ ꯑꯩꯅ ꯄꯟꯕ ꯌꯥꯕꯗ 2018ꯗ ꯑꯩꯒꯤ ꯃꯩꯇꯥꯟ ꯑꯔꯥꯕꯅ ꯐꯨꯜ ꯂꯦꯡ ꯐꯤꯆꯔ ꯐꯤꯜꯝ ꯍꯥꯏꯇꯥꯔꯦ, ꯑꯗꯨꯃ ꯑꯩ ꯔꯤꯂꯤꯁ ꯇꯧꯏ꯫ ꯑꯗꯨꯒꯤ ꯐꯤꯜꯝꯗꯣ ꯑꯩꯈꯣꯏ ꯃꯅꯤꯄꯨꯔꯒꯤ ꯑꯣꯏꯅ ꯍꯥꯏꯇꯥꯔꯦ, ꯁ꯭ꯇꯦꯠ ꯑꯦꯋꯥꯔꯗ ꯑꯃꯗꯤ ꯃꯅꯤꯐꯥ ꯑꯦꯋꯥꯔꯗꯇ ꯅꯣꯃꯤꯅꯦꯁꯟ ꯑꯃꯗꯤ ꯑꯦꯋꯥꯔꯗ ꯌꯥꯎꯅ 23 ꯃꯌꯥ ꯑꯗꯨꯃꯥꯏꯅ ꯂꯧꯈꯤ꯫ ꯑꯩꯅ ꯕꯦꯁ ꯗꯤꯔꯦꯛꯇꯔ ꯍꯥꯏꯇꯥꯔꯦ, ꯁ꯭ꯇꯦꯠꯀꯤ ꯐꯪꯖꯈꯤ꯫ ꯑꯗꯨꯅ ꯐꯤꯜꯝꯒꯤ ꯈ꯭ꯋꯥꯏꯗꯒꯤ ꯑꯩꯉꯣꯟꯗ ꯏꯟꯈꯠꯄꯤꯔꯛꯄ ꯑꯗꯨꯒꯨꯝꯕ ꯃꯅꯥ ꯑꯃꯈꯛꯅꯤ꯫ ꯑꯗꯣ ꯄꯨꯟꯁꯤꯗ ꯑꯗꯨꯅ ꯑꯩꯉꯣꯟꯗ ꯀꯩꯁꯨ ꯌꯥꯝ ꯍꯦꯟꯅ ꯑꯗꯨꯗ ꯂꯨꯞꯆꯔꯨꯗ ꯇꯥꯔꯁꯨ ꯍꯥꯏꯇꯥꯔꯦ, ꯃꯅꯥꯗ ꯄꯟꯕ ꯌꯥꯏ꯫ ꯑꯩꯒꯤ ꯄꯨꯟꯁꯤꯗ ꯑꯗꯨ ꯐꯪꯂꯨꯕ ꯃꯇꯨꯡꯗ ꯑꯩꯉꯣꯟꯗ ꯍꯦꯟꯅ ꯍꯣꯠꯅꯅꯤꯡꯕ ꯍꯥꯏꯇꯥꯔꯦ, ꯇꯨꯡꯗꯁꯨ ꯐꯤꯜꯝ ꯇꯧꯍꯟꯅꯤꯡꯕꯒꯤ ꯍꯦꯟꯅ ꯑꯩꯉꯣꯟꯗ ꯍꯦꯟꯅ ꯊꯧꯅꯥ ꯑꯃ ꯍꯥꯞꯄꯤꯔꯝꯕ ꯑꯗꯨꯒꯨꯝꯕ ꯃꯅꯥ ꯑꯃꯈꯛꯅꯤ꯫ ꯑꯗꯨ ꯄꯜꯂꯦ, ꯑꯗꯨꯃꯥꯏꯅ ꯐꯪꯉꯦ꯫ ꯑꯗꯨ ꯃꯇꯨꯡꯗ ꯍꯧꯖꯤꯛꯀꯤ ꯅꯍꯥꯟꯋꯥꯏ ꯁꯣꯔꯠ ꯐꯤꯜꯝ ꯃꯇꯝꯗ ꯇꯣꯞ ꯌꯥꯎꯈꯤꯕ, ꯂꯥꯛꯈꯤꯕ, ꯑꯗꯩ ꯃꯔꯨꯑꯣꯏꯅ ꯐꯤꯜꯝꯁꯦ ꯑꯩꯗꯤ ꯌꯥꯝ ꯍꯦꯟꯅ ꯐꯪꯉꯦꯅ ꯁꯨꯡꯈꯟ ꯈꯟꯖꯗꯦ ꯍꯥꯏꯇꯥꯔꯦ꯫ ꯑꯗꯨꯝ ꯈꯤꯇꯪ ꯐꯪꯉꯦ ꯄꯣꯠꯇꯨꯅ ꯄꯦꯟꯊꯣꯛꯄ ꯍꯥꯏꯇꯥꯔꯦ, ꯑꯗꯨꯃꯥꯏꯅ ꯑꯣꯏꯅ ꯆꯠꯂꯦ꯫ ꯑꯗꯨꯅ ꯌꯥꯝ ꯐꯪꯕ ꯅꯠꯇꯦꯅ ꯈꯜꯂꯦ ꯑꯩ ꯋꯥꯈꯜꯗ꯫ ꯑꯩꯈꯣꯏꯅ ꯑꯗꯨꯝ ꯎꯖꯕ ꯃꯇꯝꯗꯁꯨ ꯂꯨꯀꯥꯅꯟꯒꯤ ꯐꯤꯜꯝꯁꯤꯡꯁꯦ ꯀꯜꯆꯔ ꯕꯦꯁ ꯇꯧꯕ, ꯑꯗꯨ ꯇ꯭ꯔꯦꯗꯤꯁꯟ ꯕꯦꯁ ꯇꯧꯕ ꯁꯤꯒꯨꯝꯕ ꯉꯥꯛ ꯎꯏꯌꯦꯕꯀꯣ꯫ ꯑꯗꯣ ꯂꯨꯀꯥꯅꯟꯒꯤ ꯀꯩ ꯋꯥꯈꯜ ꯂꯩꯕꯅꯅꯣꯁꯦ ꯌꯥꯝ ꯈꯪꯅꯤꯡꯕ ꯍꯥꯏꯇꯥꯔꯦ꯫ ꯑꯗꯣ ꯍꯥꯏꯐꯦꯠ ꯍꯥꯏꯕꯤꯔꯛꯑꯣ꯫ ꯁꯤꯁꯦ ꯑꯩ ꯇꯁꯦꯡꯃꯛꯀꯤ ꯌꯥꯝꯅ ꯁꯤꯃꯛ ꯇꯧꯒꯦ ꯍꯥꯏꯅ ꯇꯧꯕꯗꯤ ꯅꯠꯆꯗꯦ, ꯑꯗꯨꯕꯨ ꯑꯩꯅ ꯇꯧꯔꯛꯄ ꯃꯇꯝꯗ ꯑꯗꯨꯝ ꯑꯩꯈꯣꯏ ꯃꯅꯤꯄꯨꯔ ꯃꯆꯥ ꯑꯣꯏꯕꯩꯔꯥ ꯈꯪꯗꯦ, ꯑꯩꯈꯣꯏ ꯏꯁꯥꯒꯤ ꯏꯅꯥꯠꯀꯤ ꯑꯣꯏꯕ ꯄꯣꯠꯁꯦ ꯑꯗꯨꯝ ꯅꯞꯄꯛꯑꯦ ꯍꯥꯏꯇꯥꯔꯦ꯫ ꯀꯩꯅꯣꯝꯈꯛ ꯇꯧꯕ ꯃꯇꯝꯗ ꯑꯩꯈꯣꯏꯗ ꯌꯥꯎꯍꯟꯅꯤꯡꯕ, ꯏꯟꯈꯠꯅꯤꯡꯕ, ꯑꯗꯨꯅꯦ ꯑꯗꯨꯒꯤ ꯁꯤꯒꯤ ꯃꯅꯨꯡꯗ ꯑꯗꯨꯝ ꯅꯨꯡꯗ ꯑꯗꯨꯝ ꯐꯥꯎꯕ ꯀꯩꯅꯣꯝꯈꯛꯅꯦ꯫ ꯑꯗꯨꯃꯥꯏꯅ ꯇꯧꯗꯅ ꯑꯩꯒꯤ ꯐꯤꯜꯝ ꯃꯇꯝꯗ ꯃꯩꯇꯥꯟ ꯑꯔꯥꯕ ꯅꯝ ꯇꯥꯔꯁꯨ ꯑꯩꯈꯣꯏꯒꯤ ꯆꯤꯡ ꯇꯝꯒꯤ ꯐꯖꯕ ꯃꯔꯤ ꯑꯃ ꯎꯠꯅꯤꯡꯕ ꯍꯥꯏꯇꯥꯔꯦ꯫ ꯍꯣꯏ, ꯑꯁꯦꯡꯕ ꯃꯇꯝꯗ ꯑꯩꯈꯣꯏꯅ ꯔꯤꯌꯦꯂꯤꯇꯤ ꯑꯣꯏꯅ ꯌꯦꯡꯕ ꯃꯇꯝꯗ ꯑꯗꯨꯛꯀꯤ ꯃꯇꯤꯛ ꯁ꯭ꯇꯦꯠꯁꯦ, ꯑꯩꯗꯤ ꯌꯥꯝꯅ ꯋꯥꯏꯗꯤ ꯍꯥꯏꯅꯤꯡꯉꯦ, ꯑꯗꯨꯛꯀꯤ ꯃꯇꯤꯛ ꯄ꯭ꯔꯣꯒ꯭ꯔꯦꯁꯤꯡ ꯍꯥꯏꯇꯥꯔꯦ, ꯆꯥꯎꯈꯠꯂꯤꯕ ꯑꯗꯨꯒꯨꯝꯕ ꯑꯃꯅꯦ ꯑꯩꯈꯣꯏꯅ ꯌꯥꯝ ꯐꯅ ꯎꯔ ꯃꯇꯨꯡꯗ꯫ ꯑꯗꯨ ꯇꯥꯔꯁꯨ ꯐꯤꯂꯝꯒꯤ ꯑꯩꯒꯤ ꯃꯃꯤꯒꯤ ꯁꯤꯒꯤ ꯇꯥꯏꯕꯪꯁꯤꯗꯗꯤ ꯌꯥꯝ ꯐꯅ ꯎꯅꯤꯡꯕ ꯍꯥꯏꯇꯥꯔꯦꯀꯣ, ꯃꯌꯥꯝꯗ ꯐꯅ ꯎꯍꯟꯅꯤꯡꯕ꯫ ꯑꯩꯈꯣꯏꯁꯦ ꯐꯅ ꯆꯨꯝꯅ ꯇꯝ ꯇꯥꯔꯗꯤ ꯂꯣꯏꯅꯃꯛ ꯆꯨꯝꯅ ꯐꯅ ꯇꯝꯈꯤꯅꯤ ꯍꯥꯏꯕꯒꯤ ꯊꯥꯖꯕ ꯑꯃ ꯂꯩ꯫ ꯑꯗꯨꯃꯥꯏꯅ ꯇꯧꯗꯅ ꯆꯤꯡ ꯇꯝꯒꯨꯝꯕ ꯎꯠꯅꯤꯡꯕ, ꯑꯗꯩꯗꯤ ꯅꯍꯥꯟꯋꯥꯏ ꯅꯤꯉꯣꯜ ꯆꯥꯛꯀꯧꯕꯒꯤ ꯃꯇꯥꯡꯗ ꯅꯝꯕ, ꯑꯗꯨꯃꯥꯏꯅ ꯇꯧꯗꯅ ꯀꯜꯆꯔꯁꯦ ꯈꯤꯇꯪ ꯈꯤꯇꯪ ꯌꯥꯎꯍꯟꯅꯤꯡꯕ ꯑꯗꯨꯃꯥꯏꯅ ꯑꯣꯏꯅ ꯄꯣꯛꯂꯛꯑꯦ꯫ ꯁꯤ ꯌꯥꯝꯅ ꯑꯩꯉꯣꯟꯗ ꯐꯥꯎꯔꯤꯁꯦ ꯀꯩꯅꯣ, ꯑꯩꯒꯤ ꯐꯤꯂꯝꯁꯤꯅ ꯍꯌꯦꯡ ꯀꯅꯥꯒꯨꯝꯕ ꯑꯩꯅ ꯄꯥꯝꯖꯅ ꯅꯝꯕꯅꯦ꯫ ꯃꯔꯨ ꯑꯣꯏꯔꯤꯁꯤꯁꯨ ꯑꯩꯈꯣꯏꯅ ꯀꯜꯆꯔꯒꯤꯗꯃꯛꯇ ꯅꯝꯃꯦ ꯍꯥꯏꯕꯁꯤꯁꯨ ꯌꯥꯗꯦ, ꯑꯩꯈꯣꯏ ꯏꯁꯥꯅ ꯄꯥꯝꯅ ꯅꯝꯕ ꯑꯃꯁꯨ ꯆꯪꯉꯤ꯫ ꯑꯩꯈꯣꯏꯅ ꯁꯤꯗ ꯅꯝꯗ ꯌꯥꯗꯦ ꯍꯥꯏꯅ ꯅꯝꯕꯁꯤꯁꯨ, ꯃꯁꯤꯁꯨ ꯄꯣꯠꯁꯦ ꯇꯨꯡ ꯀꯣꯏꯒꯟꯗꯦ ꯍꯥꯏꯇꯥꯔꯦ꯫ ꯑꯗꯨꯅ ꯊꯃꯣꯏꯅꯁꯨ ꯄꯥꯝꯕ, ꯋꯥꯈꯜꯅꯁꯨ ꯈꯣꯏꯗꯥꯕ, ꯑꯃꯗꯤ ꯑꯩꯈꯣꯏ ꯏꯅꯥꯠꯀꯤꯗꯃꯛꯇ ꯈꯤꯇꯪꯈꯛ ꯑꯩꯈꯣꯏꯅ ꯃꯆꯥ ꯑꯃꯇꯪ ꯑꯣꯏꯔꯁꯨ ꯑꯩꯈꯣꯏꯅ ꯍꯥꯞꯄ ꯉꯝꯕꯁꯦ ꯐꯤꯂꯝꯒꯤ ꯈ꯭ꯋꯥꯏꯗꯒꯤ ꯃꯥꯒꯤ ꯆꯥꯎꯕ ꯈꯨꯗꯣꯜ ꯑꯃ ꯑꯣꯏꯅ ꯍꯥꯏꯅ ꯍꯥꯏꯅꯤꯡꯉꯤ ꯍꯥꯏꯇꯥꯔꯦ꯫ ꯉꯁꯥꯏꯒꯤ ꯑꯥꯔꯠ ꯐꯤꯂꯝꯗꯕꯨ ꯅꯝꯕꯕꯨ ꯑꯣꯏꯔꯣ, ꯗꯣꯀꯨꯃꯦꯟꯇ꯭ꯔꯤꯗꯕꯨ ꯅꯝꯕ ꯑꯣꯏꯔꯣ, ꯍꯥꯏꯗꯤ ꯁꯝꯅ ꯍꯥꯏꯔꯕꯗ ꯄꯣꯠꯁꯦ ꯑꯩꯈꯣꯏꯅ ꯇꯣꯄꯤꯛꯁꯤꯒꯤ ꯃꯇꯥꯡꯗ ꯁꯨꯒꯥꯏꯅ ꯇꯥꯛꯀꯗꯣꯏꯅꯦꯕ꯫ ꯗꯣꯀꯨꯃꯦꯟꯇ꯭ꯔꯤꯗ ꯍꯥꯏꯔꯁꯨ ꯔꯤꯌꯦꯂꯤꯇꯤꯅꯦꯕ ꯎꯠꯇꯣꯏꯁꯦ, ꯔꯤꯌꯦꯜꯗꯨꯅꯦꯕ꯫ ꯑꯗꯣ ꯁꯤ ꯃꯇꯥꯡꯗꯁꯨ ꯃꯌꯥꯝ ꯑꯃ ꯆꯦꯂꯦꯟꯖꯦꯁ ꯃꯌꯥꯝ ꯑꯃ ꯐꯦꯁ ꯇꯧꯔꯝꯒꯅꯤꯅ ꯈꯟꯖꯩꯌꯦꯕꯀꯣ꯫ ꯁꯤꯗ ꯀꯔꯤ ꯀꯔꯤ ꯆꯦꯂꯦꯟꯖꯦꯁ ꯐꯦꯁ ꯇꯧꯕꯤꯒꯦ ꯍꯥꯏꯕꯗꯣ ꯑꯗꯨꯁꯨ ꯍꯥꯏꯕꯤꯔꯛꯑꯣ꯫ ꯑꯩꯈꯣꯏꯒꯤ ꯗꯣꯀꯨꯃꯦꯟꯇ꯭ꯔꯤ ꯐꯤꯜꯝ ꯃꯦꯀꯤꯡꯒ ꯐꯤꯛꯁꯟ ꯐꯤꯜꯝ ꯃꯦꯀꯤꯡꯒ ꯌꯥꯝ ꯈꯦꯠꯅꯕ ꯑꯣꯏꯔꯦ꯫ ꯑꯩꯈꯣꯏꯅ ꯇꯁꯦꯡꯅ ꯃꯣꯔꯦꯜ, ꯉꯁꯥꯏ ꯑꯩꯅ ꯄꯟꯖꯕꯗꯣ, ꯑꯩꯈꯣꯏ ꯃꯣꯔꯦꯜ ꯍꯥꯏꯔꯒ ꯃꯌꯥꯝ ꯈꯦꯠꯅꯕ ꯁꯨꯃꯥꯏꯅ ꯑꯩꯈꯣꯏꯒꯤ ꯐꯤꯂꯝꯗꯁꯨ ꯐꯤꯂꯝ ꯍꯥꯏꯔꯒ ꯐꯤꯂꯝꯗꯪ ꯅꯠꯇꯕ ꯍꯥꯏꯇꯥꯔꯦ꯫ ꯐꯤꯂꯝꯁꯤꯒꯤ ꯃꯈꯥꯗ ꯗꯣꯀꯨꯃꯦꯟꯇ꯭ꯔꯤ, ꯐꯤꯛꯁꯟ ꯐꯤꯂꯝ, ꯑꯗꯨꯃꯥꯏꯅ ꯃꯈꯜ ꯃꯈꯜ ꯃꯥꯒꯤ ꯌꯥꯝ ꯈꯦꯠꯅꯈꯤꯕ ꯂꯩꯈ꯭ꯔꯦ ꯍꯥꯏꯇꯥꯔꯦ꯫ ꯑꯗꯨꯅ ꯃꯌꯥꯝ ꯁꯨꯝ ꯈꯪꯕꯗ ꯐꯤꯂꯝ ꯍꯥꯏꯔꯒ ꯑꯃ ꯍꯦꯛꯇ ꯃꯥꯟꯕꯗꯣ ꯅꯠꯆꯗꯦ꯫ ꯑꯗꯨꯕꯨ ꯗꯣꯀꯨꯃꯦꯟꯇ꯭ꯔꯤ ꯐꯤꯜꯝ ꯃꯦꯀꯤꯡꯁꯦ ꯇꯣꯉꯥꯟꯕ ꯑꯃ ꯑꯣꯏ ꯍꯥꯏꯇꯥꯔꯦ꯫ ꯃꯉꯣꯟꯗꯗꯤ ꯇꯧꯁꯤꯟꯅꯕꯁꯦ ꯌꯥꯗꯦ ꯍꯥꯏꯇꯥꯔꯦ꯫ ꯑꯁꯦꯡ ꯑꯁꯦꯡꯕ ꯀꯩꯅꯣ ꯑꯃ ꯑꯣꯏ꯫ ꯑꯗꯩꯗꯤ ꯐꯤꯛꯁꯟ ꯐꯤꯂꯝꯁꯤꯗ ꯑꯩꯈꯣꯏ ꯍꯧꯖꯤꯛ ꯇꯧꯔꯤꯁꯦ ꯅꯨꯡꯉꯥꯏꯍꯟꯕ, ꯑꯗꯒꯤꯗꯤ ꯑꯗꯨꯃꯥꯏꯅ ꯐꯤꯛꯁꯟꯗꯁꯨ ꯑꯃꯨꯛ ꯃꯥꯒꯤ ꯁꯕ ꯗꯤꯕꯤꯖꯟꯁꯦ ꯌꯥꯝ ꯂꯩ ꯍꯥꯏꯇꯥꯔꯦ ꯑꯩꯈꯣꯏ ꯅꯩꯅꯕ ꯃꯇꯝꯗ꯫ ꯁꯨꯃꯥꯏꯅ ꯇꯧꯕꯅꯤꯅ ꯁꯤ ꯈꯦꯠꯅꯕꯁꯦ ꯑꯩꯈꯣꯏꯅ ꯈꯪꯕ ꯑꯃ ꯆꯪꯉꯦ꯫ ꯑꯗꯨꯅ ꯅꯍꯥꯔꯣꯜꯁꯤꯡ ꯐꯤꯂꯝꯕꯨ ꯄꯥꯝꯃꯛꯄ ꯍꯥꯏꯇꯥꯔꯦ, ꯅꯝꯅꯤꯡꯕ ꯀꯌꯥ ꯑꯃꯅ ꯐꯤꯂꯝ ꯅꯝꯗ꯭ꯔꯤꯉꯩ ꯃꯃꯥꯡꯗ, ꯅꯝꯕꯗꯤ ꯀꯤꯕ ꯌꯥꯗꯦ, ꯅꯝꯕ ꯀꯤꯈꯤ ꯇꯥꯔꯗꯤ ꯑꯩꯈꯣꯏ ꯀꯅꯥꯝꯇ ꯉꯝꯃꯣꯏ, ꯅꯝꯕꯗꯤ ꯀꯤꯗꯕꯤꯗ ꯍꯥꯏꯇꯥꯔꯦ꯫ ꯑꯗꯨꯕꯨ ꯐꯤꯂꯝꯁꯦ ꯑꯩꯁꯨ ꯅꯍꯥꯟꯋꯥꯏ ꯇꯝꯅꯤꯡꯕꯒꯤ ꯄꯣꯠ ꯑꯃ ꯌꯥꯎꯔꯛꯄꯁꯤꯅ ꯍꯧꯖꯤꯛ ꯌꯥꯝ ꯀꯥꯟꯅꯩ ꯍꯥꯏꯇꯥꯔꯦ꯫ ꯇꯝꯅꯤꯡꯕ ꯍꯩꯅꯤꯡꯕ ꯌꯥꯎꯕꯅꯤꯅ ꯑꯍꯟ ꯈꯨꯗꯤꯡꯃꯛꯇ ꯍꯪꯉꯤ, ꯈꯪꯗ꯭ꯔꯀꯥꯟꯗ ꯍꯦꯛ ꯁꯨꯃꯥꯏꯅ ꯍꯪꯕ ꯇꯝꯕ ꯑꯃ ꯆꯪꯉꯦ꯫ ꯇꯝꯗꯕꯤꯗ ꯁꯨꯝ ꯑꯗꯨꯝ ꯇꯧꯔꯤꯗꯅ ꯄꯪꯇꯧ ꯄꯪꯇꯧ ꯇꯧꯁꯟ ꯇꯥꯔꯗꯤ ꯑꯗꯨꯝ ꯁꯣꯏꯕ ꯂꯥꯛꯄ ꯑꯗꯨꯃꯥꯏꯅ ꯅꯪꯉꯦ ꯍꯥꯏꯇꯥꯔꯦ꯫ ꯑꯗꯒꯤꯗꯤ ꯆꯥꯎꯈꯠꯄꯔꯣꯝꯗ ꯄꯨꯔꯛꯑꯔꯣꯏ, ꯃꯁꯤꯡ ꯌꯥꯝꯕꯔꯣꯝꯗ ꯄꯨꯔꯛꯑꯅꯤ꯫ ꯑꯗꯨꯅ ꯆꯥꯎꯈꯠꯄ ꯐꯤꯂꯝ ꯑꯩꯈꯣꯏꯅ ꯁꯨꯃꯥꯏꯅ ꯂꯝꯖꯤꯡꯖꯦ ꯍꯥꯏ ꯇꯥꯔꯗꯤ ꯇꯝꯕ, ꯃꯃꯨꯠ ꯇꯥꯅ ꯅꯝꯕ, ꯑꯗꯩ ꯅꯝꯗ꯭ꯔꯤꯉꯩ ꯃꯃꯥꯡꯗ ꯑꯩꯈꯣꯏꯅ ꯌꯥꯝ ꯍꯦꯟꯅ ꯅꯩꯅꯕ ꯑꯃ ꯆꯪꯉꯦ꯫ ꯑꯩꯈꯣꯏ ꯁ꯭ꯋꯥꯏꯒꯤ ꯍꯧꯖꯤꯛ ꯇꯧꯅꯔꯤꯕ ꯃꯊꯛꯁꯤꯗꯤ ꯌꯥꯅ ꯌꯥꯅꯕ ꯑꯣꯏꯅ ꯇꯧꯅꯕꯔꯣꯝꯗ ꯑꯣꯏꯅ ꯆꯠꯈ꯭ꯔꯦ ꯍꯥꯏꯇꯥꯔꯦ꯫ ꯑꯩꯈꯣꯏꯒꯤ ꯅꯝꯐꯨꯗ ꯇꯧꯅꯕ, ꯑꯩꯈꯣꯏ ꯀꯦꯃꯦꯔꯥ ꯀꯩꯅꯣꯝ ꯇꯧ ꯇꯥꯔꯁꯨ ꯁꯤ ꯌꯥꯍꯜꯂꯁꯦ, ꯂꯣꯏꯁꯤꯜꯂꯁꯦꯅ ꯇꯧꯕ꯫ ꯑꯗꯨꯅ ꯑꯗꯨꯒꯤ ꯀꯩꯅꯣ ꯑꯃ ꯂꯩꯕꯅꯤꯅ ꯁꯤꯁꯦ ꯑꯩꯈꯣꯏꯅ ꯈꯤꯇꯪ ꯑꯩꯈꯣꯏꯅ ꯗꯤꯁꯤꯄ꯭ꯂꯤꯟ ꯍꯥꯏꯒꯗ꯭ꯔꯥ, ꯍꯧꯅ ꯂꯣꯟꯆꯠ ꯑꯃ ꯄꯨꯔꯛꯄ ꯑꯃ ꯆꯪꯉꯦ꯫ ꯑꯗꯨꯅ ꯁꯤ ꯄꯣꯠꯁꯤꯁꯨ ꯑꯩꯅ ꯁꯨꯝ ꯌꯦꯡꯖꯕ ꯃꯇꯝꯗ ꯑꯩꯈꯣꯏꯒꯤ ꯂꯩꯔꯤꯕ ꯁ꯭ꯇꯦꯠꯀꯤ ꯍꯧꯖꯤꯛ ꯄꯔꯁꯅꯦꯂꯤꯇꯤ ꯃꯌꯥꯝ ꯑꯃ ꯊꯣꯛꯇꯅ ꯑꯩꯈꯣꯏ ꯐꯤꯂꯝꯒꯤ ꯁꯤꯒꯤ ꯂꯥꯏꯟꯗꯁꯨ ꯃꯅꯤꯄꯨꯔ ꯔꯤꯄ꯭ꯔꯖꯦꯟ ꯇꯧꯗꯨꯅ ꯏꯟꯗꯤꯌꯥꯒꯤ ꯑꯣꯏꯅ ꯑꯦꯋꯥꯔꯗ ꯂꯧꯕꯁꯨ ꯌꯥꯝ ꯌꯥꯎꯔꯦ꯫ ꯑꯩꯈꯣꯏ ꯃꯌꯥꯝ ꯄꯨꯟꯁꯤꯟꯅꯔꯒ ꯍꯥꯏꯇꯥꯔꯦ, ꯑꯍꯟ ꯃꯌꯥꯝꯁꯦ ꯄꯨꯟꯁꯤꯟꯕꯤꯔꯒ ꯁꯣꯏꯗꯅꯃꯛꯀꯤ ꯇꯨꯡꯗꯁꯨ ꯍꯥꯏꯇꯥꯔꯦ, ꯑꯐ ꯑꯐꯕ ꯀꯩꯅꯣꯝꯈꯛ ꯂꯝꯕꯤ ꯑꯃ ꯁꯣꯏꯗꯅꯃꯛꯀꯤ ꯑꯩꯈꯣꯏ ꯌꯥꯠꯄ ꯑꯃ ꯆꯪꯉꯦ ꯇꯨꯡꯒꯤ ꯑꯣꯏꯅ ꯍꯥꯏꯇꯥꯔꯦ꯫ ꯁꯨꯃꯥꯏꯅ ꯈꯟꯖꯩ꯫ ꯑꯗꯨꯅ ꯃꯈꯜ ꯃꯈꯜꯒꯤ ꯅꯩꯅꯔꯛꯄ ꯃꯇꯝꯗ ꯌꯥꯝꯅ ꯚꯥꯁ ꯑꯣꯏꯕ ꯐꯤꯜ ꯑꯗꯨꯒꯨꯝꯕ ꯂꯥꯏꯟ ꯍꯥꯏꯇꯥꯔꯦ꯫ ꯑꯗꯨꯅ ꯁꯤꯒꯨꯝꯕ ꯑꯃꯁꯤ ꯅꯝꯃꯛꯄ ꯃꯇꯝꯗ ꯑꯋꯥꯕꯁꯨ ꯑꯗꯨꯛꯀꯤ ꯃꯇꯤꯛ ꯊꯦꯡꯅꯩ ꯍꯥꯏꯇꯥꯔꯦ꯫ ꯑꯗꯨꯅ ꯇꯁꯦꯡꯅ ꯏꯁꯥꯒꯤ ꯑꯣꯏꯕ ꯋꯥꯔꯤ ꯑꯃ ꯁꯛꯂꯛꯄ ꯃꯇꯝꯗ ꯑꯗꯨꯛꯀꯤ ꯃꯇꯤꯛ ꯋꯥꯏ꯫ ꯑꯗꯣ ꯌꯥꯔꯤꯕ ꯑꯩꯅ ꯍꯣꯠꯅꯖꯈꯤꯕꯁꯦ, ꯑꯩꯅ ꯋꯥꯔꯤ ꯑꯃ ꯁꯦꯝꯕ ꯃꯇꯝꯗ ꯇꯁꯦꯡ ꯇꯁꯦꯡꯕ ꯍꯥꯏꯇꯥꯔꯦ, ꯑꯣꯔꯤꯖꯤꯅꯦꯜ ꯑꯣꯏꯍꯟꯕ ꯍꯥꯏꯇꯥꯔꯦ, ꯁꯥꯖꯤꯟꯕ ꯑꯣꯏꯍꯟꯗꯕ, ꯌꯥꯔꯤꯕ ꯆꯨꯝꯍꯟꯕ, ꯑꯗꯨꯃꯥꯏꯅ ꯁꯥꯖꯤꯟ ꯇꯥꯔꯁꯨ ꯁꯥꯖꯤꯜꯂꯤ ꯄꯣꯠꯇꯨꯅ ꯑꯆꯨꯝꯕ ꯑꯃ ꯑꯣꯏꯍꯟꯕ, ꯑꯗꯨꯃꯥꯏꯅꯗꯤ ꯈꯜꯂꯤ꯫ ꯑꯗꯨꯒ ꯐꯤꯂꯝꯒꯤ ꯂꯥꯏꯟꯁꯤꯗ ꯑꯣꯐꯔ ꯑꯆꯧꯕ ꯑꯃ ꯇꯧꯔꯛꯑꯦꯅ ꯈꯜꯂꯁꯦꯕ꯫ ꯍꯧꯖꯤꯛꯇꯤ ꯐꯥꯔꯁ ꯔꯅꯔ ꯑꯞꯁꯨ ꯇꯥꯊꯣꯛꯎꯔꯦꯕ꯫ ꯑꯗꯨ ꯑꯣꯏꯇꯥꯔꯁꯨ ꯐꯤꯂꯝꯒꯤ ꯂꯥꯏꯟꯁꯤꯗ ꯑꯆꯧꯕ ꯑꯣꯐꯔ ꯑꯃ ꯇꯧꯔꯛꯑꯦ ꯍꯥꯏꯇꯥꯔꯒꯗꯤ ꯆꯠꯄꯤꯒꯗ꯭ꯔꯥ? ꯀꯃꯥꯏꯅ ꯇꯧꯒꯗꯒꯦ? ꯁꯤꯒꯤ ꯋꯥꯍꯪ ꯄꯨꯈꯠꯂꯛꯏꯁꯤ ꯌꯥꯝꯅ ꯐꯩꯌꯦꯅ ꯈꯜꯂꯦ꯫ ꯑꯩ ꯁꯤ ꯃꯇꯥꯡ ꯆꯥꯔꯒ ꯑꯝꯇ ꯍꯥꯏꯖꯍꯧꯒꯦ꯫ ꯃꯌꯥꯝꯅ ꯁꯨꯝ ꯌꯦꯡꯕ ꯃꯇꯝꯗ ꯑꯩꯈꯣꯏꯒꯤ ꯃꯣꯗꯦꯂꯤꯡ ꯇꯥꯔꯨ, ꯆꯍꯤ ꯈꯤꯇꯪ ꯉꯥꯜꯂꯨꯕ ꯃꯌꯥꯝꯁꯦ ꯍꯦꯛ ꯂꯣꯏꯕꯒ ꯁꯨꯝ ꯑꯩꯈꯣꯏ ꯃꯅꯤꯄꯨꯔꯒꯤ ꯑꯃꯗꯤ ꯑꯃꯈꯛ ꯂꯩ꯫ ꯁꯛꯁꯤ ꯈꯤꯇꯪꯈꯛ ꯁꯨꯃꯥꯏꯅ ꯊꯣꯛꯄ ꯃꯇꯝꯗ, "ꯅꯪꯁꯦ ꯃꯁꯛ ꯈꯤꯇꯪ ꯌꯥꯗꯣꯏ ꯃꯥꯜꯂꯦ, ꯅꯪ ꯐꯤꯂꯝ ꯀꯨꯝꯕꯅꯦ" ꯀꯥꯏ ꯍꯥꯏꯕꯗꯣ꯫ ꯑꯗꯨꯕꯨ ꯇꯁꯦꯡꯃꯛꯀꯤ ꯐꯤꯂꯝ ꯍꯥꯏꯕ ꯑꯃꯒ, ꯑꯩꯈꯣꯏꯒꯤ ꯃꯣꯗꯦꯜ ꯍꯥꯏꯕ ꯑꯃꯒ ꯑꯦꯛꯇꯔ ꯍꯥꯏꯕ ꯑꯃꯒ ꯇꯁꯦꯡꯃꯛꯀꯤ ꯈꯦꯠꯅꯕ ꯑꯗꯨꯛꯀꯤ ꯃꯇꯤꯛ ꯂꯩꯈ꯭ꯔꯦ꯫ ꯈꯦꯠꯅꯕꯁꯦ ꯈꯥꯒ ꯋꯥꯡꯒꯅꯤ, ꯑꯩꯈꯣꯏ ꯈꯥꯒ ꯋꯥꯡꯒ ꯇꯤꯟꯅꯕ ꯌꯥꯗꯕ ꯂꯩ ꯑꯗꯨꯃꯥꯏꯅ꯫ ꯑꯗꯨꯅ ꯑꯩꯈꯣꯏꯅ, ꯑꯩ ꯍꯧꯖꯤꯛꯀꯤ ꯑꯩꯒꯤ ꯐꯦꯁꯁꯤꯗ ꯍꯥꯏꯇꯥꯔꯦ, ꯃꯌꯥꯝꯅ ꯁꯨꯝ ꯃꯌꯥꯝ ꯍꯪꯉꯦ, "ꯅꯪ ꯐꯤꯂꯝ ꯀꯨꯝꯗ?" ꯑꯗꯨꯕꯨ ꯐꯤꯂꯝ ꯀꯨꯝꯕ ꯍꯥꯏꯕ ꯃꯇꯝꯁꯤꯗ ꯑꯩꯉꯣꯟꯗ ꯍꯣꯠꯅꯕ ꯑꯃ ꯆꯪꯗꯣꯏꯅꯤ, ꯇꯝꯕ ꯑꯃ ꯆꯪꯗꯣꯏꯅꯤ ꯍꯥꯏꯅ ꯑꯦꯛꯇꯔ ꯑꯃ ꯑꯣꯏꯔꯀꯥꯟꯗ ꯑꯩ ꯍꯧꯖꯤꯛ ꯐꯥꯔꯁꯀꯤ ꯀꯩꯅꯣ ꯇꯥꯔꯣꯏ ꯍꯥꯏꯕ ꯋꯥꯅꯤ꯫ ꯑꯦꯁ ꯑꯦꯟ ꯑꯥꯔꯇꯤꯁ ꯑꯃꯅ ꯄꯔꯐꯣꯔꯝ ꯇꯧ ꯇꯥꯔꯗꯤ ꯑꯗꯨꯝ ꯈꯦꯠꯅꯕ ꯂꯩ꯫ ꯍꯣꯏ, ꯑꯩꯅ ꯑꯩꯒꯤ ꯀꯔꯤꯌꯔꯁꯦ ꯐꯤꯂꯝ ꯃꯦꯀꯤꯡꯗ ꯍꯧꯔꯛꯄꯅꯤꯅ ꯄꯤꯛꯏꯉꯩꯗꯒꯤ ꯑꯩꯁꯦ ꯀ꯭ꯂꯥꯁ 8 ꯉꯁꯥꯏꯒꯤ ꯑꯩꯅ ꯋꯥꯔꯛꯁꯣꯞ ꯁꯤꯟꯕ ꯃꯇꯝꯗ, ꯑꯗꯨ ꯃꯇꯝꯗ ꯑꯩꯁꯦ ꯅꯤꯡꯊꯥꯂꯦꯟ ꯂꯩꯃ ꯇꯧꯔꯒ NSDꯒꯤ ꯃꯥꯒꯤ ꯈꯦꯟꯗꯣꯡꯂꯥꯡ ꯖꯒꯥ ꯑꯃꯗꯨꯗ ꯑꯩꯁꯦ ꯄꯤꯛꯏꯉꯩꯗꯒꯤ ꯇꯝꯃꯛꯑꯦ꯫ ꯑꯩ ꯑꯗꯨꯗꯤ ꯑꯩꯈꯣꯏꯗ ꯌꯥꯎꯃꯤꯟꯅꯔꯛꯄ, ꯑꯩ ꯊꯥ 3 ꯂꯩꯔꯦ ꯃꯥꯏꯗ ꯑꯗꯨꯝ ꯇꯝꯃꯤꯟꯅꯔꯛꯄ, ꯋꯥꯔꯛꯁꯣꯞ ꯁꯤꯟꯕ, ꯑꯦꯛꯇꯤꯡꯁꯦ ꯑꯗꯨꯝ ꯑꯩ ꯇꯝꯃꯒꯗꯤ ꯄꯤꯛꯏꯉꯩꯗ ꯍꯧꯔꯦ, ꯑꯗꯨꯒ ꯑꯩꯅ ꯁꯨꯛꯀꯨꯝ ꯀꯨꯝꯗꯕꯅꯤ꯫ ꯀꯩꯅꯣ ꯍꯥꯏꯔꯒ ꯑꯩ ꯋꯥꯈꯜꯂꯣꯟꯗ ꯑꯩꯅ ꯀꯨꯝꯃꯨ ꯇꯥꯔꯗꯤ ꯃꯗꯨ ꯃꯒꯨꯟ ꯍꯥꯠꯈꯤꯅꯤ ꯈꯟꯕ꯫ ꯑꯗꯨꯅ ꯍꯥꯟꯅ ꯇꯝꯅꯤꯡꯕꯒꯤ ꯄꯣꯠꯁꯦ ꯐꯥꯎꯕꯅꯤꯅ ꯆꯍꯤ 4, 5, 6ꯁꯦ ꯍꯧꯖꯤꯛꯁꯨ ꯑꯗꯨꯝ ꯇꯝꯃꯤ꯫ ꯑꯩ ꯐꯤꯂꯝ ꯀꯨꯝꯕ ꯑꯝꯇ ꯍꯧꯗ꯭ꯔꯤ꯫ ꯑꯗꯨꯃꯥꯏꯅ ꯇꯧꯗꯅ ꯑꯩ ꯅꯥꯆꯣꯝ ꯌꯥꯎꯔꯛꯑꯦ, ꯀꯟꯇꯦꯝꯄꯣꯔꯔꯤ ꯑꯥꯔꯠꯀꯤ ꯃꯥꯒꯤ ꯄ꯭ꯂꯦꯠꯐꯣꯝꯅꯤ꯫ ꯑꯗꯨꯗ ꯑꯩ ꯕꯣꯗꯤ ꯃꯨꯚꯃꯦꯟ ꯃꯌꯥꯝ ꯇꯧ, ꯑꯗꯨꯃꯥꯏꯅ ꯇꯧꯗꯅ ꯑꯦꯛꯇꯔ ꯑꯃ ꯑꯣꯏꯒꯦ ꯍꯥꯏ ꯇꯥꯔꯗꯤ ꯋꯥꯈꯜꯁꯦ ꯍꯥꯡꯗꯣꯛꯄ ꯑꯃ ꯆꯪꯉꯦ꯫ ꯑꯦꯛꯇꯔꯁꯤꯗꯤ ꯑꯩꯈꯣꯏ ꯑꯍꯥꯡꯕ ꯀꯩꯅꯣꯝ ꯈꯛꯅꯦꯕ꯫ ꯐꯨꯟꯖꯤꯟꯕ ꯌꯥꯗꯦ ꯃꯥꯗꯤ꯫ ꯑꯗꯨꯃꯥꯏꯅ ꯋꯥꯈꯜꯗꯁꯨ ꯆꯥꯎꯊꯣꯛꯄ ꯑꯃ ꯆꯪꯉꯦ꯫ ꯑꯗꯨꯃꯥꯏꯅ ꯇꯧꯗꯅ ꯄꯤꯛꯏꯉꯩꯗꯒꯤ ꯑꯩ ꯇꯝꯗꯤ ꯇꯝꯖꯔꯦ ꯈꯔ ꯈꯔ ꯍꯥꯏꯇꯥꯔꯦꯀꯣ꯫ ꯅꯦꯅꯦꯅꯁꯨ ꯌꯥꯝ ꯒꯥꯏꯗ ꯇꯧꯕꯤꯔꯛꯑꯦ꯫ ꯑꯗꯩꯗꯤ ꯌꯨꯝꯗ ꯇꯧꯗꯅ ꯃꯇꯝꯗꯨꯗ ꯑꯩ ꯐꯤꯂꯝ ꯃꯦꯀꯤꯡ ꯏꯁꯥꯅ ꯁꯤꯜꯂꯤꯕꯅꯤꯅ ꯑꯗꯨꯝ ꯇꯝꯍꯧꯋꯦ ꯍꯥꯏꯇꯥꯔꯦ ꯑꯦꯛꯇꯤꯡꯒꯤ ꯄꯣꯠꯁꯦ꯫ ꯍꯧꯖꯤꯛꯁꯨ ꯁꯨꯝ ꯇꯝꯃꯤ ꯍꯥꯏꯇꯥꯔꯦ꯫ ꯅꯣꯡꯃ ꯃꯇꯥꯡ ꯆꯥꯕ ꯃꯇꯝꯗ ꯑꯆꯧꯕ ꯑꯃ ꯂꯥꯛꯑꯀꯥꯟꯗ ꯇꯧꯗꯣꯔꯤꯕ ꯄꯣꯠꯁꯤꯅ ꯍꯥꯏꯇꯥꯔꯦ, ꯉꯁꯥꯏꯒꯤ ꯁꯛꯆꯨꯗꯪ ꯅꯠꯇꯕ, ꯑꯩꯅ ꯀꯦꯔꯦꯛꯇꯔ ꯑꯃ ꯁꯥꯕ ꯃꯇꯝꯗ ꯄꯣꯠꯇꯨꯅ ꯑꯩꯕꯨ ꯏꯟꯈꯠꯄꯤꯕ ꯉꯝꯕ, ꯑꯃꯗꯤ ꯑꯩꯅ ꯊꯃꯣꯏꯅ ꯈꯣꯏꯗꯥꯅ ꯁꯥꯅꯤꯡꯕ ꯑꯃ ꯑꯣꯏꯇꯥꯔꯗꯤ, ꯑꯃꯠꯇ ꯅꯠꯇꯦ, ꯑꯩꯗꯤ ꯃꯌꯥꯝ ꯀꯨꯝꯒꯦꯅ ꯈꯜꯂꯤꯕꯅꯤ꯫ ꯑꯗꯣ ꯀꯨꯝ ꯇꯥꯔꯗꯤ ꯀꯔꯝꯕ ꯑꯦꯛꯇ꯭ꯔꯦꯁꯀ ꯀꯨꯝꯃꯤꯟꯅꯒꯦꯅ ꯈꯜꯂꯤ? ꯑꯩꯗꯤ ꯇꯁꯦꯡꯅ ꯍꯥꯏꯔꯀꯥꯟꯗ ꯑꯩꯗꯤ ꯑꯦꯛꯇ꯭ꯔꯦꯁꯄꯨ ꯅꯠꯇꯕꯤꯗ ꯑꯩꯗꯤ ꯑꯁꯦꯡꯕ ꯀꯨꯝꯅꯤꯡ ꯇꯥꯔꯗꯤ ꯈꯔ ꯔꯤꯌꯦꯂꯤꯇꯤ ꯃꯨꯚꯤ ꯑꯃ ꯀꯨꯝꯅꯤꯡꯉꯦ ꯍꯥꯏꯇꯥꯔꯦ꯫ ꯑꯦꯛꯇ꯭ꯔꯦꯁꯀꯤ ꯋꯥꯡꯃꯗ ꯑꯩꯈꯣꯏ ꯔꯣꯃꯥꯟꯁꯁꯤꯁꯨ ꯌꯥꯝ ꯅꯨꯡꯉꯥꯏꯕ ꯀꯩꯅꯣ ꯈꯪꯗꯦ ꯁꯥꯕꯗ, ꯑꯗꯨꯕꯨ ꯑꯩꯗꯤ ꯇꯁꯦꯡꯅ ꯄꯥꯝꯖꯕꯁꯦ ꯑꯩꯈꯣꯏ ꯃꯃꯥ ꯑꯝꯇꯪ ꯑꯣꯏ ꯀꯨꯝ ꯇꯥꯔꯁꯨꯀꯣ, ꯃꯄꯥ ꯑꯝꯇꯪ ꯀꯨꯝ ꯇꯥꯔꯁꯨ ꯃꯒꯨꯟ ꯂꯩꯕ ꯑꯗꯨꯒꯨꯝꯕ, ꯑꯗꯩꯗꯤ ꯗꯥꯏꯂꯣꯛꯀꯁꯦ, ꯗꯥꯏꯂꯣꯛ ꯌꯥꯝ ꯄꯨꯗꯕ ꯍꯥꯏꯇꯥꯔꯦ, ꯑꯦꯛꯇꯤꯡ ꯑꯦꯔꯤꯌꯥ ꯌꯥꯝ ꯌꯥꯎꯕ, ꯑꯩꯒꯤ ꯂꯩꯖꯔꯤꯕ ꯈꯤꯇꯪ ꯍꯦꯟꯅ ꯈꯪꯖꯔꯤꯕ ꯄꯣꯠꯁꯦ ꯎꯠꯊꯣꯛ ꯉꯝꯕ ꯑꯗꯨꯒꯨꯝꯕ ꯀꯦꯔꯦꯛꯇꯔ ꯑꯃ ꯊꯤꯖꯩ꯫ ꯑꯗꯩꯗꯤ ꯔꯣꯃꯥꯟꯇꯤꯛ ꯀꯨꯝꯃꯛ ꯇꯥꯔꯗꯤ ꯌꯥꯝ ꯐꯕ ꯃꯤ ꯑꯃ ꯍꯥꯏꯇꯥꯔꯦꯀꯣ, ꯃꯁꯛꯇꯪꯒꯤ ꯅꯠꯇꯕ ꯃꯒꯨꯟ ꯈꯔ ꯂꯩꯒꯗꯧꯕ, ꯑꯗꯒꯤꯗꯤ ꯃꯒꯨꯟ ꯂꯩꯇ꯭ꯔꯁꯨ ꯑꯅꯧꯕ ꯑꯣꯏꯔꯁꯨ ꯄꯨꯛꯆꯦꯜ ꯁꯦꯡꯕ, ꯇꯧꯃꯤꯟꯅꯕ ꯅꯨꯡꯉꯥꯏꯒꯗꯕ꯫ ꯍꯥꯏꯗꯤ ꯐꯤꯂꯝꯁꯤꯗ ꯃꯌꯥꯝꯅ ꯁꯨꯝ ꯈꯜꯂꯤꯁꯦ ꯑꯦꯛꯇꯤꯡ ꯍꯩꯕ ꯍꯩꯕ ꯈꯜꯂꯦꯕ꯫ ꯑꯦꯛꯇꯤꯡ ꯍꯩꯇꯕ ꯃꯤ ꯑꯃ ꯑꯣꯏꯇꯥꯔꯁꯨ ꯃꯗꯨ ꯒ꯭ꯔꯨꯝ ꯇꯧꯔꯒ ꯄꯨꯊꯣꯛꯄ ꯍꯥꯏꯁꯦ ꯑꯗꯨꯁꯨ ꯃꯈꯜ ꯑꯃꯅꯤ꯫ ꯑꯗꯨꯅ ꯑꯦꯛꯇꯤꯡ ꯍꯩꯕ ꯉꯥꯛꯇꯅ ꯐꯤꯂꯝ ꯀꯨꯝꯅꯤ ꯍꯥꯏꯕ ꯂꯩꯇꯦ꯫ ꯍꯩꯇ꯭ꯔꯁꯨ ꯇꯝꯂꯒ ꯀꯨꯝꯕꯒꯤ ꯃꯥꯒꯤ ꯑꯗꯨꯒꯤ ꯈꯣꯡꯆꯠ ꯑꯃꯁꯨ ꯂꯩꯔꯤꯕꯗꯨꯅ ꯃꯥꯒꯤ ꯀꯦꯔꯦꯛꯇꯔꯗꯨꯕꯨ ꯆꯥꯟꯅ ꯇꯥꯔꯗꯤ ꯑꯦꯛꯇꯤꯡ ꯇꯧꯔꯛꯇꯕ ꯑꯣꯏꯇꯥꯔꯁꯨ ꯑꯗꯨ ꯄꯣꯠꯇꯤ ꯁꯦꯝꯃꯒ ꯀꯨꯝꯕ ꯌꯥꯕ ꯑꯃ ꯂꯩ꯫ ꯑꯗꯨꯅ ꯑꯅꯧꯕ ꯑꯣꯏꯔꯣ ꯑꯔꯤꯕ ꯑꯣꯏꯔꯣ ꯑꯗꯨꯝ ꯆꯥꯟꯅꯒꯗꯕ ꯑꯃ ꯑꯣꯏꯇꯥꯔꯗꯤ ꯀꯩꯗꯧꯕꯩꯗꯃꯛꯇ ꯇꯧꯔꯣꯏꯗꯣꯏꯅꯣ? ꯑꯣꯀꯦ, ꯑꯗꯨꯒ ꯑꯩꯅ ꯍꯪꯖꯅꯤꯡꯕ ꯑꯃꯁꯨ ꯂꯩ꯫ ꯑꯩꯈꯣꯏꯒꯤ ꯂꯨꯀꯥꯅꯟꯒꯤꯀꯣ, ꯈ꯭ꯋꯥꯏꯗꯒꯤ ꯑꯋꯥꯕ ꯇꯥꯟꯖꯥ ꯑꯃ, ꯑꯗꯨꯒ ꯅꯨꯡꯉꯥꯏꯕ ꯇꯥꯟꯖꯥ ꯑꯃꯒ ꯂꯩꯔꯒꯗꯤ ꯍꯥꯏꯕꯤꯔꯛꯑꯣ꯫ ꯂꯩꯐꯝ ꯊꯣꯛꯑꯦ, ꯑꯗꯨꯝ ꯂꯩꯒꯅꯤ꯫ ꯑꯋꯥꯕꯒ ꯅꯨꯡꯉꯥꯏꯕꯒꯁꯦ ꯑꯩꯈꯣꯏꯒꯤ ꯑꯗꯨꯝ ꯇꯤꯟꯅꯔꯒ ꯂꯩꯕ ꯄꯣꯠꯅ ꯈꯣꯠꯅ ꯈꯥꯏꯗꯣꯛꯅꯕ ꯌꯥꯔꯣꯏꯗꯕ ꯍꯥꯏꯇꯥꯔꯦ꯫ ꯍꯥꯏꯗꯤ ꯇꯁꯦꯡꯅ ꯍꯥꯏꯔꯀꯥꯟꯗ ꯃꯇꯩ ꯃꯅꯥꯎꯒꯨꯝꯕꯅꯦ ꯍꯥꯏꯇꯥꯔꯦ꯫ ꯑꯋꯥꯕꯒ ꯅꯨꯡꯉꯥꯏꯕꯒꯁꯦ, ꯑꯋꯥꯕ ꯂꯩ, ꯅꯨꯡꯉꯥꯏꯕ ꯑꯃ ꯂꯩ, ꯑꯗꯨꯃꯥꯏꯅ ꯇꯧꯗꯅ ꯊꯥꯅꯕꯁꯦ ꯉꯝꯗꯦ꯫ ꯄꯨꯟꯁꯤꯗ ꯑꯋꯥꯕ ꯌꯥꯎꯗ꯭ꯔꯗꯤ ꯅꯨꯡꯉꯥꯏꯕ ꯂꯩꯔꯣꯏ, ꯅꯨꯡꯉꯥꯏꯕ ꯂꯩꯔꯒ ꯑꯋꯥꯕ ꯌꯥꯎꯗ꯭ꯔꯗꯤ ꯑꯗꯨꯁꯨ ꯐꯪꯉꯣꯏꯗꯣꯏꯅꯤ꯫ ꯑꯗꯨꯃꯥꯏꯅ ꯇꯧꯗꯅ ꯑꯅꯤꯃꯛꯁꯦ ꯑꯗꯨꯝ ꯐꯪꯉꯦ꯫ ꯑꯗꯨ ꯑꯩꯒꯤ ꯇꯁꯦꯡꯅ ꯑꯩꯅ ꯍꯣꯠꯅꯕ ꯃꯇꯝꯗ ꯑꯉꯥꯡ ꯑꯣꯏꯅ ꯁꯤꯒꯤ ꯑꯦꯟꯇꯔꯇꯦꯟꯃꯦꯟꯒꯤ ꯁꯤꯒꯤ ꯐꯤꯜꯁꯤꯗ ꯌꯥꯝ ꯉꯟꯅ ꯈꯣꯡ ꯊꯥꯡꯉꯛꯄꯅꯤꯅ ꯋꯥꯕꯅ ꯃꯊꯣꯟ ꯇꯣꯡꯉꯦ꯫ ꯑꯃꯨꯛꯇ ꯍꯥꯏꯕ ꯇꯥꯔꯦ, ꯏꯃꯨꯡ ꯃꯅꯨꯡ ꯁꯞꯄꯣꯔꯠ ꯇꯧꯋꯦꯅ ꯍꯥꯏꯅꯁꯨ ꯌꯥꯗꯦ꯫ ꯁꯤꯗꯤ ꯃꯦꯟꯇꯦꯜ ꯄ꯭ꯔꯦꯁꯔ ꯍꯥꯏꯕ ꯑꯃ ꯂꯥꯛꯑꯦ꯫ ꯑꯉꯥꯡ ꯑꯣꯏꯕꯅꯤꯅ ꯈꯪꯗꯕꯅꯤꯅ ꯑꯁꯤꯡꯕ ꯃꯌꯥꯝ ꯇꯤꯟꯅꯔꯛꯄꯅꯤꯅ, ꯑꯉꯥꯡ ꯍꯥꯏꯁꯤꯕꯨ ꯆꯝꯃꯦ ꯃꯇꯝꯗꯨꯗ꯫ ꯑꯗꯨꯅ ꯑꯩꯅ ꯃꯇꯝꯗꯨꯗ ꯌꯥꯝ ꯋꯥꯈꯤ ꯍꯥꯏꯇꯥꯔꯦ꯫ ꯃꯤ ꯃꯌꯥꯝ ꯇꯤꯟꯅꯅꯕ ꯍꯣꯠꯅꯔꯛꯄ ꯄꯤꯛꯏꯉꯩꯗ ꯑꯗꯨꯝ, ꯆꯤꯆꯦ ꯁꯨꯝ ꯍꯥꯏꯇꯥꯔꯦ, ꯑꯩꯈꯣꯏꯅ ꯄꯤꯛꯏꯉꯩꯁꯤꯗ ꯑꯗꯨ ꯃꯇꯝꯗ ꯑꯩꯁꯦ ꯐꯤꯂꯝ ꯗꯥꯏꯔꯦꯛꯇꯔꯅꯦꯅ ꯊꯣꯛꯎꯔꯕꯅꯤꯅ ꯍꯥꯏꯇꯥꯔꯦ, ꯃꯌꯥꯝꯗꯨꯒ ꯂꯣꯟꯁꯤꯟꯅꯔꯛꯄ, ꯑꯗꯨꯒꯤ ꯖꯔꯅꯤ ꯑꯃ ꯇꯣꯉꯥꯟꯕ ꯑꯃ, ꯑꯩ ꯋꯥꯔꯤ ꯌꯥꯝ ꯁꯥꯡꯅ ꯂꯩ ꯍꯥꯏꯇꯥꯔꯦ꯫ ꯑꯗꯨꯅ ꯄꯤꯛꯏꯉꯩꯗꯒꯤ ꯁꯨꯃꯥꯏꯅ ꯑꯗꯨꯝ ꯇꯣꯛ ꯁꯣ ꯊꯣꯛꯂꯛꯄ, ꯃꯤ ꯃꯌꯥꯝ ꯇꯤꯟꯅꯔꯛꯄ, ꯐꯤꯂꯝ ꯅꯝꯃꯛꯄ, ꯁꯤꯒꯤ ꯃꯑꯣꯡꯁꯤ ꯑꯣꯏꯕꯅꯤꯅ, ꯁꯤꯒꯤ ꯃꯌꯥꯝꯁꯤ ꯅꯠꯇꯕꯤꯗ ꯑꯩꯈꯣꯏꯅ ꯑꯋꯥꯕ ꯑꯃ ꯁꯦꯡꯅ ꯍꯥꯏꯇꯥꯔꯗꯤ, ꯆꯍꯤꯗꯨꯅꯗꯤ ꯑꯉꯥꯡ ꯌꯥꯝ ꯑꯣꯏꯔꯤ ꯃꯇꯝꯗꯨꯗ, ꯋꯥꯈꯜꯅꯗꯤ ꯅꯝꯅꯤꯡꯕꯅ ꯍꯦꯟꯕꯅꯤꯅ, ꯈꯤꯇꯪ ꯈꯣꯡꯀꯥꯞ ꯑꯃ ꯍꯪꯉꯛꯀꯦ ꯆꯍꯤꯗꯒꯤ꯫ ꯑꯩꯅ ꯐꯤꯂꯝ ꯅꯝꯕ ꯂꯣꯏꯔꯀꯥꯟꯗ, ꯑꯩ ꯑꯃꯨꯛ ꯍꯟꯊꯔꯀꯥꯟꯗ, ꯏꯁꯨꯡ ꯏꯃꯥꯟꯅꯕ ꯃꯌꯥꯝ ꯇꯤꯟꯅꯕ ꯃꯇꯝꯗ ꯂꯩꯔꯤꯕꯗꯨꯒꯤ ꯀꯣꯟꯇ꯭ꯔꯥꯁꯇꯣ, ꯍꯥꯏꯗꯤ ꯑꯩ ꯄ꯭ꯔꯣꯐꯦꯁꯟꯁꯤꯅ ꯋꯥꯡꯉꯨꯔꯕꯅꯤꯅ, ꯍꯥꯏꯗꯤ ꯃꯦꯆꯨꯔ ꯑꯣꯏꯅ ꯇꯧꯔꯨꯔꯕꯅꯤꯅ, ꯅꯝꯕ ꯂꯥꯛꯄ ꯑꯍꯟ ꯃꯌꯥꯝ ꯇꯤꯟꯅꯔꯒ ꯍꯜꯂꯛꯄ, ꯍꯦꯛ ꯌꯨꯝ ꯌꯧꯕꯒ ꯑꯃꯨꯛ ꯁꯣꯝ ꯅꯥꯀꯟꯗ ꯐꯨꯠꯕꯣꯜꯒꯤ ꯀ꯭ꯔꯥꯎꯗ ꯑꯃꯨꯛ ꯂꯩ꯫ ꯑꯗꯨꯃꯥꯏꯅ ꯁꯤꯒꯤ ꯑꯅꯤꯁꯦ ꯑꯉꯥꯡ ꯃꯆꯥ ꯑꯃ ꯑꯣꯏꯅ ꯀꯩꯁꯨ ꯌꯥꯝ ꯈꯪꯕ ꯑꯣꯏꯗꯕꯅꯤꯅ, ꯑꯗꯨꯛꯀꯤ ꯃꯇꯤꯛ ꯋꯥꯔꯛꯈꯤ ꯍꯥꯏꯇꯥꯔꯦ꯫ ꯍꯥꯏꯗꯤ ꯈꯪꯗꯕ ꯂꯩꯕ, ꯑꯗꯩꯗꯤ ꯃꯤ ꯇꯤꯟꯅꯕꯗꯕꯨ ꯑꯣꯏꯇꯥꯔꯁꯨ, ꯇꯤꯟꯅꯔꯤ ꯃꯌꯥꯝꯁꯤꯅ ꯌꯥꯝ ꯍꯦꯟꯅ ꯑꯦꯗꯚꯥꯟꯁ ꯑꯣꯏꯔꯛꯈꯤꯕ, ꯑꯗꯨꯃꯥꯏꯅ ꯑꯉꯥꯡ ꯃꯆꯥ ꯑꯣꯏꯅ ꯆꯪꯉꯛꯄꯅꯤꯅ ꯑꯗꯨꯒꯤ ꯑꯃ ꯑꯗꯨꯝ ꯊꯦꯡꯅꯈꯤ꯫ ꯁꯤ ꯃꯌꯥꯝ ꯂꯩꯗꯅ ꯍꯥꯏꯔꯁꯨ, ꯑꯋꯥꯕ ꯋꯥꯔꯦꯅ ꯈꯟꯗꯣꯛꯄꯗꯤ ꯍꯧꯅꯗꯦ꯫ ꯋꯥ ꯇꯥꯔꯁꯨ ꯃꯣꯃꯣꯟ ꯑꯃ ꯅꯣꯛꯑꯒ, "ꯑꯦ, ꯁꯤꯕꯨ ꯀꯩꯗꯗꯥꯅ" ꯈꯟꯗꯣꯛꯄꯁꯤꯁꯨ ꯅꯨꯡꯉꯥꯏꯕ ꯃꯈꯜ ꯑꯃ ꯑꯣꯏ꯫ ꯑꯗꯨꯅ ꯄꯨꯟꯁꯤ ꯍꯥꯏꯁꯤ ꯑꯗꯨꯝ ꯌꯥꯎ ꯂꯩꯒꯦ꯫ ꯑꯩ ꯍꯧꯖꯤꯛꯁꯨ ꯑꯗꯨꯝ ꯋꯥꯔꯤ, ꯑꯋꯥꯕ ꯃꯌꯥꯝ ꯑꯃ ꯂꯩ꯫ ꯑꯗꯨꯕꯨ ꯋꯥ ꯇꯥꯔꯁꯨ ꯅꯣꯛꯊꯣꯛꯑꯒ ꯍꯥꯏꯇꯥꯔꯦ, ꯑꯗꯨꯝ ꯊꯦꯡꯒꯥꯏꯅꯕꯁꯦ ꯑꯁꯤ ꯉꯝꯕ ꯑꯃ ꯆꯪꯉꯦ ꯃꯤꯑꯣꯏꯕ ꯑꯃ ꯑꯣꯏꯇꯥꯔꯗꯤ꯫ ꯑꯗꯨꯃꯥꯏꯅ ꯈꯟꯖꯩ꯫ ꯑꯗꯨꯅ ꯃꯤꯀꯨꯞ ꯑꯃ ꯍꯥꯏꯕ ꯂꯩꯇꯦ꯫ ꯅꯪ ꯉꯁꯤ ꯅꯣꯛꯄꯗ ꯍꯌꯦꯡ ꯑꯗꯨꯝ ꯋꯥꯗ ꯂꯩꯔꯝꯕꯅꯦ꯫ ꯑꯗꯨꯅ ꯌꯥꯝ ꯅꯨꯡꯉꯥꯏꯕꯕꯨ ꯍꯥꯏꯅꯤꯡꯗꯦ꯫ ꯑꯗꯨꯃꯥꯏꯅ ꯇꯧꯋꯦ, ꯑꯗꯨꯃꯥꯏꯅ ꯈꯟꯖꯩ ꯋꯥꯈꯜ꯫ ꯑꯗꯨꯒ ꯌꯥꯝꯅꯁꯨ ꯀꯩ ꯍꯥꯏꯇꯥꯔꯦ, ꯍꯪꯅꯤꯡꯕ ꯑꯃꯁꯨ ꯂꯩ꯫ ꯑꯩꯅ ꯁꯨꯝ ꯍꯥꯏꯗꯤ ꯐꯦꯁꯕꯨꯛꯀꯤ ꯄꯦꯖꯇꯒ ꯆꯪꯉꯨꯔꯀꯥꯟꯗꯀꯣ, ꯂꯨꯀꯥꯅꯟꯁꯦ ꯆꯍꯤ 20ꯅꯤ, ꯀꯅꯥꯅ ꯊꯥꯖꯗꯣꯏꯅꯣ ꯀꯥꯏ ꯍꯥꯏꯕꯁꯨ ꯊꯦꯡꯅꯩꯕꯀꯣ꯫ ꯁꯤ ꯃꯇꯥꯡꯁꯤꯗ ꯃꯌꯥꯝꯗ ꯑꯝꯇ ꯀ꯭ꯂꯤꯌꯥꯔ ꯑꯣꯏꯊꯣꯛꯄꯤꯔꯝꯃꯨꯅꯦ꯫ ꯆꯍꯤꯁꯦ ꯑꯗꯨꯝ ꯌꯦꯠꯅꯔꯒ ꯂꯩꯔꯗꯤ ꯌꯥꯔꯣꯏ꯫ ꯍꯥꯏꯗꯤ ꯃꯌꯥꯝꯁꯦ ꯑꯇꯣꯞꯄ ꯑꯩ ꯁꯨꯝ ꯀꯩ, ꯑꯩꯈꯣꯏ ꯃꯅꯤꯄꯨꯔꯒꯤꯁꯨ ꯑꯃꯁꯨ ꯂꯩꯕꯅꯦ, ꯃꯤꯁꯦ ꯈꯤꯇꯪꯈꯛ ꯃꯥꯡꯂꯣꯝꯗ ꯆꯤꯡꯁꯤꯜꯂꯛ ꯇꯥꯔꯗꯤ ꯀꯩꯅꯣꯝ ꯇꯧꯔꯒ ꯆꯤꯡꯊꯍꯧꯒꯦꯅ ꯈꯟꯕꯗꯣ, ꯑꯗꯨꯃꯥꯏꯅ ꯂꯩꯕꯅꯤꯅ ꯁꯨꯝ ꯑꯩꯅ ꯁꯨꯝ ꯀꯟꯅ ꯍꯣꯠꯅꯖꯔꯛꯄꯁꯤꯗ ꯃꯌꯥꯝꯁꯤꯅ ꯁꯨꯝ ꯅꯨꯡꯁꯤꯕꯤꯗꯅ ꯍꯥꯏꯇꯥꯔꯦ, ꯑꯗꯨꯃꯥꯏꯅ ꯆꯍꯤꯁꯤꯗ ꯑꯝꯇꯪꯗꯤ ꯌꯦꯜꯍꯧꯔꯒ ꯑꯝꯇꯪ ꯏꯟꯊꯕ ꯉꯝꯕ꯭ꯔꯥ ꯌꯦꯡꯒꯦꯅ ꯍꯥꯏꯗꯤ ꯄꯣꯖꯤꯇꯤꯚꯂꯤ ꯑꯗꯨꯝ ꯈꯟꯕ ꯑꯗꯨꯃꯥꯏꯅ ꯇꯧꯋꯦ꯫ ꯑꯗꯨꯅ ꯑꯗꯨꯝ ꯆꯍꯤꯁꯦ ꯑꯗꯨꯝ ꯌꯦꯠꯅꯩ ꯍꯥꯏꯇꯥꯔꯦ꯫ ꯑꯗꯨꯝ ꯌꯦꯠꯅꯕꯁꯦ ꯑꯩꯅ ꯐꯅ ꯑꯗꯨꯝ ꯈꯨꯝꯃꯦ꯫ ꯑꯩ ꯀꯩꯁꯨ ꯅꯣꯡꯃꯇ ꯁꯥꯎꯗꯦ꯫ ꯃꯤ "ꯅꯪ ꯆꯍꯤꯁꯦ ꯅꯪ ꯍꯨꯔꯥꯜꯂꯤꯔꯥ?" ꯀꯥꯏꯅ ꯂꯧꯊꯣꯛꯑꯒ ꯈꯨꯝꯃꯦ꯫ ꯀꯩꯗꯧꯕꯒꯤ ꯁꯥꯎꯗꯅ ꯃꯤ ꯈꯪꯗꯅ ꯍꯪꯖꯔꯛꯄꯅꯦ꯫ ꯑꯩꯅ ꯅꯣꯡꯃꯇ ꯍꯥꯏꯕꯁꯨ ꯂꯩꯕ ꯅꯠꯇꯦ꯫ ꯑꯗꯨꯅ ꯇꯁꯦꯡꯃꯛꯀꯤ ꯆꯍꯤꯁꯦ ꯑꯗꯨꯝ ꯑꯩ ꯍꯧꯖꯤꯛ 20ꯅꯦ꯫ ꯑꯗꯨꯒ ꯀꯩꯗꯧꯒꯦ ꯍꯥꯏꯔ ꯀꯥꯟꯗ ꯁ꯭ꯀꯨꯜ ꯇꯝꯕ ꯃꯇꯝꯗꯁꯨ ꯑꯗꯨꯝ ꯁ꯭ꯀꯨꯜ ꯊꯥꯖꯔꯛꯇꯦꯅ ꯍꯥꯏꯔ ꯀꯥꯟꯗ ꯋꯥꯡꯕꯁꯤꯅ ꯍꯦꯟꯕ, ꯃꯁꯥꯅ ꯆꯥꯎꯕ ꯁꯨꯃꯥꯏꯅ ꯍꯦꯟꯕꯅꯤꯅ, ꯆꯍꯤꯅ ꯑꯉꯥꯡ ꯑꯣꯏꯕꯅꯤꯅ ꯑꯗꯨꯛꯀꯤ ꯃꯇꯤꯛ ꯍꯥꯏꯇꯥꯔꯦ ꯊꯥꯖꯗꯕ ꯑꯃ ꯑꯣꯏꯔ ꯂꯩ꯫ ꯑꯗꯣ ꯆꯍꯤꯗꯤ ꯀꯃꯥꯏꯅ ꯍꯨꯔꯥꯟꯂꯨꯅꯤ ꯍꯥꯏꯗꯤ, ꯑꯗꯨꯅ ꯃꯅꯤꯄꯨꯔꯤ ꯁꯥꯏꯟꯁꯇ ꯑꯩꯈꯣꯏ ꯑꯦꯀꯥꯗꯃꯤꯛ ꯀꯦꯔꯤꯌꯔ ꯀꯥꯏꯅ ꯇꯣꯉꯥꯟꯅ ꯑꯃ ꯂꯩꯕ ꯌꯥꯎꯏ꯫ ꯑꯁꯤ ꯂꯩ ꯂꯩꯔꯝꯃꯦ꯫ ꯑꯩꯗꯤ ꯌꯥꯝ ꯀꯟꯅꯕꯨ ꯍꯦꯟꯅ ꯀꯩꯅꯣ ꯇꯧꯕ ꯑꯣꯏꯔꯨꯗꯦ꯫ ꯑꯗꯨ ꯑꯦꯀꯥꯗꯃꯤꯛ ꯀꯦꯔꯤꯌꯔ ꯂꯩꯕꯅꯤ ꯃꯌꯥꯝꯅ ꯁꯨꯝ ꯈꯜꯂꯤꯁꯤꯅ ꯁꯨꯝ ꯑꯩꯁꯦ ꯑꯦꯀꯥꯗꯃꯤꯛ ꯀꯦꯔꯤꯌꯔꯁꯤꯒ ꯑꯁꯦꯡꯕ ꯀꯦꯔꯤꯌꯔꯁꯦ ꯈꯦꯠꯅꯔꯝꯒꯗ꯭ꯔꯥ ꯀꯥꯏꯅ ꯁꯨꯝ ꯈꯟꯕꯗꯣ꯫ ꯑꯗꯨ ꯑꯩꯗꯤ ꯐꯤꯂꯝꯁꯨ ꯑꯉꯥꯡ ꯑꯣꯏꯔꯤꯉꯩ ꯇꯧꯔꯛꯄꯅꯤ, ꯆꯍꯤꯁꯦ ꯃꯊꯛ ꯃꯈꯥ ꯏꯟꯅꯕꯁꯨ ꯌꯥꯕ ꯅꯠꯇꯕꯅꯤ, ꯑꯗꯨꯝ ꯑꯁꯦꯡꯕ ꯑꯣꯏ꯫ ꯑꯗꯨꯅ 20 ꯁꯨꯗ ꯉꯥꯏꯔꯤ ꯃꯌꯥꯝ ꯑꯗꯨ ꯊꯥꯖꯒꯗ꯭ꯔꯥ ꯈꯪꯗ꯭ꯔꯦ꯫ ꯑꯣꯀꯦ꯫ ꯑꯗꯨꯒ ꯃꯈꯥ ꯇꯥꯅ ꯀꯩꯀꯩ ꯐ꯭ꯌꯨꯆꯔ ꯄ꯭ꯂꯥꯟꯗꯤ ꯂꯩꯕꯤꯒꯦ? ꯍꯧꯖꯤꯛꯁꯦ ꯐꯤꯂꯝꯁꯦ ꯑꯗꯨꯝ ꯆꯠꯊꯈꯤꯅꯤ ꯍꯥꯏꯇꯥꯔꯦ꯫ ꯐꯤꯂꯝꯁꯦ ꯍꯧꯔꯛꯄꯅꯤꯅ ꯐꯤꯂꯝꯁꯦ ꯍꯨꯟꯗꯣꯛꯅꯤꯡꯗꯦ, ꯍꯧꯔꯛꯐꯝ ꯑꯃ ꯄꯨꯅꯤꯡꯉꯤ꯫ ꯇꯁꯦꯡꯅ ꯍꯧꯖꯤꯛꯇꯤ ꯑꯩ ꯍꯧꯖꯤꯛ ꯏꯟꯇꯔꯅꯦꯁꯅꯦꯜꯒꯤ ꯃꯤꯁꯇꯔ ꯐꯥꯔꯁ ꯔꯅꯔꯁ ꯑꯞꯀꯤ ꯑꯩꯉꯣꯟꯗ ꯃꯤꯡꯊꯣꯜꯁꯨ ꯂꯩꯕꯅꯤꯅ ꯑꯩꯈꯣꯏꯒꯤ ꯔꯦꯁꯄꯣꯟꯁꯤꯕꯤꯂꯤꯇꯤ ꯈꯔ ꯂꯩꯔꯤ ꯍꯥꯏꯇꯥꯔꯦ, ꯊꯧꯗꯥꯡ ꯈꯔ ꯂꯩꯔꯤ ꯍꯥꯏꯇꯥꯔꯦ꯫ ꯑꯩꯈꯣꯏꯁꯦ ꯇꯁꯦꯡꯅ ꯐꯤꯂꯤꯄꯤꯟꯁꯇ ꯆꯍꯤ ꯑꯃ ꯂꯩꯕꯅ ꯄꯥꯕꯅꯦ ꯃꯣꯏ ꯉꯥꯛꯇ꯫ ꯑꯗꯣ ꯍꯧꯖꯤꯛ ꯑꯩꯁꯦ ꯑꯥꯗ ꯍꯜꯂ ꯃꯇꯨꯡꯗ ꯃꯣꯏ ꯈꯤꯇꯪ ꯑꯣꯄꯣꯔꯆꯨꯅꯤꯇꯤ ꯃꯌꯥꯝ ꯑꯃ ꯍꯥꯏꯇꯥꯔꯦ, ꯑꯥꯒꯤ ꯑꯦꯁꯤꯌꯟ ꯀꯟꯇ꯭ꯔꯤ ꯃꯌꯥꯝ ꯈꯤꯇꯪ ꯑꯩꯉꯣꯟꯗ ꯂꯥꯛꯄ ꯍꯧꯔꯦ ꯍꯧꯖꯤꯛꯁꯦ꯫ ꯑꯗꯨꯅ ꯑꯁꯤ ꯃꯌꯥꯝꯁꯤꯁꯨ ꯑꯩ ꯍꯦꯛ ꯂꯥꯛꯄꯒ ꯍꯔꯥꯎꯗꯦ ꯍꯥꯏꯗꯤ, ꯍꯔꯥꯎꯕ ꯍꯥꯏꯗꯤ ꯌꯥꯎꯅꯤꯡꯕ ꯈꯣꯠꯅꯤꯡꯕ ꯑꯗꯨꯝꯅ ꯍꯦꯛꯇ ꯇꯧꯁꯟꯗꯦ꯫ ꯍꯥꯟꯅ ꯃꯃꯨꯠ ꯇꯥꯅ ꯈꯟꯈꯤꯅꯤ ꯍꯥꯏꯇꯥꯔꯦ꯫ ꯈꯜꯂ ꯃꯇꯨꯡꯗ ꯀꯩꯅ ꯀꯩ ꯂꯩꯕꯅꯣ ꯃꯨꯟꯅ ꯈꯜꯂ ꯃꯇꯨꯡꯗ, ꯑꯗꯣ ꯇꯁꯦꯡꯃꯛꯀꯤ ꯑꯩꯅ ꯑꯥꯗ ꯆꯠꯂꯒ ꯐꯤꯂꯝ ꯇꯧꯕ ꯉꯝꯖꯔꯨꯕ ꯑꯣꯏꯇꯥꯔꯗꯤ, ꯂꯩꯔꯤꯕ ꯑꯩꯈꯣꯏꯒꯤ ꯃꯅꯤꯄꯨꯔꯒꯤ ꯃꯌꯥꯝꯁꯦ ꯑꯩꯅ ꯑꯥꯗ ꯌꯧꯔ ꯃꯇꯨꯡꯗ ꯀꯩꯔꯥꯛ ꯊꯥꯔꯒ ꯐꯤꯂꯝꯗꯪ ꯅꯠꯇꯕ ꯑꯩꯈꯣꯏ ꯁꯤꯒꯤ ꯐꯦꯁꯟꯁꯤ, ꯑꯩꯈꯣꯏ ꯄꯦꯖꯦꯟꯠꯀꯤ ꯂꯥꯏꯟꯗꯁꯨ ꯑꯩꯅ ꯑꯥꯗ ꯂꯩꯔ ꯃꯇꯨꯡꯗ ꯀꯩꯔꯥꯛ ꯑꯃ ꯊꯥꯔꯒ ꯏꯟꯈꯠꯂꯒ ꯑꯩꯈꯣꯏ ꯄꯨꯟꯅ ꯏꯟꯇꯔꯅꯦꯁꯅꯦꯜ ꯆꯥꯎꯈꯠꯃꯤꯟꯅꯕ ꯉꯝꯕꯒꯤ ꯂꯝꯕꯤ ꯑꯃꯁꯨ ꯑꯣꯏꯍꯟꯅꯤꯡꯉꯦ꯫ ꯑꯗꯨꯅ ꯑꯩꯒꯤ ꯁꯤꯒꯤ ꯍꯥꯏꯔꯤꯕ ꯄꯦꯖꯦꯟꯠꯁꯤꯒꯤ ꯂꯝꯗ ꯑꯣꯏꯔꯦ꯫ ꯑꯃꯅ ꯍꯧꯖꯤꯛꯁꯦ ꯑꯩ ꯏꯅꯤꯁꯤꯌꯦꯇꯤꯞ ꯃꯌꯥꯝ ꯑꯃ ꯂꯧꯈꯠꯀꯦꯅ ꯄ꯭ꯂꯥꯟ ꯇꯧꯔꯤ꯫ ꯑꯩꯈꯣꯏꯅ ꯃꯦꯟꯇꯦꯜ ꯍꯦꯜꯊꯇꯕꯨ ꯑꯣꯏꯔꯣ, ꯌꯨꯠ ꯄ꯭ꯔꯣꯒ꯭ꯔꯥꯝꯗꯕꯨ ꯑꯣꯏꯔꯣ, ꯑꯗꯨꯒꯨꯝꯕ ꯃꯌꯥꯝ ꯑꯃ ꯁꯔꯨꯛ ꯌꯥꯒꯦ꯫ ꯍꯌꯦꯡꯗꯁꯨ ꯑꯩꯈꯣꯏ ꯔꯤꯝꯁꯇ ꯄ꯭ꯔꯣꯒ꯭ꯔꯥꯝ ꯑꯃ ꯍꯥꯏꯅ ꯂꯩ, ꯑꯗꯨꯃꯥꯏꯅ ꯂꯩꯕꯅꯤ꯫ ꯁꯨꯃꯥꯏꯅ ꯈꯤꯇꯪ ꯄ꯭ꯂꯥꯟ ꯇꯧꯔꯤ ꯍꯥꯏꯇꯥꯔꯦ꯫ ꯁꯨꯃꯥꯏꯅ ꯇꯧꯗꯅ ꯑꯩꯈꯣꯏ ꯃꯤ ꯃꯌꯥꯝ ꯁꯨꯝ ꯍꯥꯏ ꯃꯇꯝꯗ, ꯑꯩꯈꯣꯏꯅ ꯃꯣꯗꯦꯜ ꯑꯣꯏꯅ ꯊꯣꯛꯄ ꯃꯇꯝꯗ ꯃꯌꯥꯝ ꯁꯨꯝ ꯈꯜꯂꯤꯁꯦ, ꯔꯦꯝꯞ ꯆꯠꯄ, ꯑꯗꯩꯗꯤ ꯀꯦꯕ, ꯑꯗꯨꯃꯥꯏꯅ ꯂꯣꯏꯅ ꯂꯣꯏ ꯎꯏꯗꯅ꯫ ꯇꯁꯦꯡꯅ ꯄꯦꯖꯦꯟꯠ ꯊꯣꯛꯂꯛꯄ ꯁꯤꯒꯨꯃꯥꯏꯅ ꯉꯝꯕ ꯃꯤ ꯑꯃꯒꯤꯗꯤ ꯈꯦꯠꯅꯩꯌꯦꯕ ꯂꯥꯏꯟꯁꯦ꯫ ꯑꯗꯨꯃꯥꯏꯅ ꯈꯟꯅ ꯑꯩꯈꯣꯏꯅ ꯑꯣꯡꯂꯤ ꯁꯛ ꯆꯨ, ꯁꯑꯣꯡ ꯁꯕꯥꯟ ꯈꯟꯗꯕꯤꯗ ꯍꯥꯏꯇꯥꯔꯦ, ꯁꯣꯁꯥꯏꯇꯤꯗ ꯑꯩꯈꯣꯏꯅ ꯀꯃꯥꯏꯅ ꯀꯟꯇ꯭ꯔꯤꯕ꯭ꯌꯨꯠ, ꯀꯃꯥꯏꯅ ꯑꯩꯈꯣꯏꯅ ꯁꯔꯨꯛ ꯌꯥꯕ ꯌꯥꯒꯦ ꯍꯥꯏꯕꯁꯦ ꯑꯁꯤ ꯈꯟꯒꯗꯧꯕꯅꯦꯕ꯫ ꯑꯗꯨꯅ ꯍꯧꯖꯤꯛ ꯑꯩꯅ ꯇꯧꯅꯤꯡꯉꯤꯁꯦ ꯃꯔꯨꯑꯣꯏꯅ ꯃꯅꯤꯄꯨꯔꯗ ꯂꯩꯔꯤꯕ ꯑꯩꯈꯣꯏꯒꯤ ꯅꯨꯄꯥ ꯑꯣꯏꯕ ꯃꯌꯥꯝꯒꯤ ꯑꯩꯈꯣꯏ ꯃꯣꯗꯦꯂꯤꯡ ꯑꯁꯤꯒꯤ ꯂꯥꯏꯟꯁꯦ ꯑꯩꯅ ꯈꯤꯇꯪꯗ ꯑꯣꯏꯔꯁꯨ ꯃꯥꯒꯤ ꯂꯦꯚꯦꯜ ꯑꯃ ꯍꯥꯏꯒꯠꯍꯟꯅꯤꯡꯉꯦ ꯍꯥꯏꯇꯥꯔꯦ꯫ ꯃꯤꯅ ꯍꯌꯦꯡ ꯇꯨꯡꯗ ꯑꯩ ꯃꯇꯨꯡꯗ ꯅꯍꯥ ꯑꯣꯏꯔꯣ, ꯑꯍꯟ ꯑꯣꯏꯔꯣ, ꯁꯨꯃꯥꯏꯅ ꯄꯦꯖꯦꯟ ꯑꯃ ꯌꯥꯎꯅꯤꯡꯉꯦ ꯍꯥꯏꯕ ꯃꯇꯝꯗ, "ꯑꯦ, ꯑꯗꯨꯗꯤ ꯌꯥꯝ ꯐꯩꯅꯦ" ꯍꯥꯏꯍꯟꯅꯤꯡꯕꯗꯣ, ꯑꯗꯨꯒꯤ ꯑꯐꯕꯔꯣꯝꯗ ꯄꯨꯍꯟꯅꯤꯡꯕꯅꯤꯅ ꯑꯩ ꯍꯧꯖꯤꯛ ꯇꯧꯖꯅꯤꯡꯉꯤꯁꯦ꯫ ꯒꯚꯔꯟꯃꯦꯟꯠꯀꯤ ꯄꯣꯂꯤꯇꯤꯀꯦꯜ ꯃꯌꯥꯝꯒꯤ ꯁꯔꯨꯛ ꯌꯥꯅꯤꯡꯕ, ꯄ꯭ꯔꯣꯒ꯭ꯔꯥꯝ ꯃꯌꯥꯝ ꯁꯔꯨꯛ ꯌꯥꯅꯤꯡꯕ, ꯑꯗꯨꯃꯥꯏꯅ ꯇꯧꯔꯒ ꯑꯩꯈꯣꯏꯁꯦ ꯚꯣꯏꯁ ꯑꯞ ꯇꯧꯕ, ꯈꯣꯟꯖꯦꯜꯁꯦ ꯑꯩꯈꯣꯏꯅ ꯂꯥꯎꯊꯣꯛꯄ ꯑꯃ ꯆꯪꯉꯦ ꯍꯥꯏꯇꯥꯔꯦ꯫ ꯑꯗꯨꯃꯥꯏꯅ ꯇꯧꯗꯅ ꯁꯤꯒꯤ ꯃꯌꯥꯝꯁꯦ ꯑꯩꯈꯣꯏꯁꯦ ꯏꯝꯄꯣꯔꯇꯦꯟꯁ ꯑꯃ ꯑꯩꯈꯣꯏ ꯁꯤ ꯂꯩꯔꯤꯕ ꯑꯩꯈꯣꯏ ꯀꯩꯅꯣ, ꯑꯩꯈꯣꯏꯒꯤ ꯊꯧꯗꯥꯡꯁꯦ ꯀꯩꯅꯣ ꯍꯥꯏꯕ ꯄꯣꯠꯁꯦ ꯄꯨꯈꯠꯂꯒ ꯍꯥꯏꯇꯥꯔꯦ, ꯑꯣꯟꯂꯤ ꯑꯩꯈꯣꯏꯒꯤ ꯁꯣ ꯊꯣꯛꯄꯗ ꯅꯠꯇꯕ ꯍꯥꯏꯇꯥꯔꯦ, ꯑꯣꯔ ꯄ꯭ꯔꯣꯒ꯭ꯔꯥꯝ ꯑꯃ ꯁꯔꯨꯛ ꯌꯥꯕ ꯅꯠꯇꯕ ꯍꯥꯏꯇꯥꯔꯦ, ꯀꯣꯁ ꯇꯁꯦꯡ ꯇꯁꯦꯡꯕꯗ ꯑꯩꯈꯣꯏ ꯐꯥꯏꯠ ꯇꯧꯕ, ꯆꯪꯁꯟꯕ, ꯚꯣꯀꯦꯜ ꯇꯧꯕ, ꯏꯚꯦꯟ ꯃꯌꯥꯝ ꯑꯗꯨꯃꯥꯏꯅ ꯈꯤꯇꯪ ꯏꯟꯈꯠꯇ꯭ꯔꯗꯤ ꯑꯗꯨꯝ ꯃꯣꯗꯦꯜꯗꯣ ꯀꯅꯥꯅꯣ, ꯃꯣꯗꯦꯜꯗꯣ ꯀꯩꯅꯣ, ꯑꯗꯨꯃꯥꯏꯅ ꯑꯗꯨꯝ ꯇꯧꯔꯒ ꯂꯩꯍꯟꯅꯤꯡꯗꯦ ꯍꯥꯏꯇꯥꯔꯦ꯫ ꯑꯗꯨꯅ ꯐꯅ ꯎꯁꯦ ꯃꯌꯥꯝ, ꯑꯩ ꯑꯃ ꯊꯣꯛꯂꯛꯏꯁꯦ, ꯑꯉꯥꯡ ꯑꯩ ꯌꯥꯝꯁꯨ ꯀꯩꯅꯣ ꯍꯥꯏꯁꯦ, ꯆꯍꯤꯁꯨ ꯌꯥꯝ ꯌꯥꯝꯕ ꯅꯠꯇꯦ, ꯌꯥꯝ ꯀꯟꯅꯁꯨ ꯍꯣꯠꯅꯔꯤ ꯍꯥꯏꯇꯥꯔꯦ, ꯇꯝꯂꯤꯕ ꯑꯃꯅꯤ꯫ ꯑꯗꯨꯅ ꯑꯩꯁꯨ ꯍꯣꯠꯅꯖꯔꯛꯀꯦ, ꯑꯗꯨꯒ ꯍꯧꯖꯤꯛ ꯂꯩꯔꯤꯕ ꯇꯥꯏꯇꯜꯁꯤꯒ ꯏꯔꯣꯏꯅꯅ ꯍꯥꯏꯇꯥꯔꯦ, ꯄꯨꯈꯠꯆꯔꯒ ꯑꯃꯨꯛꯇꯪꯗꯤ ꯃꯥꯂꯦꯝ ꯊꯥꯛꯇ ꯑꯩꯈꯣꯏꯒꯤ ꯃꯅꯤꯄꯨꯔꯒꯤ ꯑꯣꯏꯕ ꯑꯁꯨꯛ ꯌꯥꯝꯅ ꯑꯩꯉꯣꯟꯗꯒꯤ, ꯑꯩꯅ ꯁꯨꯝ ꯌꯦꯡꯕ ꯃꯇꯝꯗ ꯑꯗꯨꯛꯀꯤ ꯃꯇꯤꯛ ꯇꯦꯂꯦꯟꯇꯦꯗ ꯑꯣꯏꯕ ꯌꯥꯝ ꯍꯩꯕ ꯃꯌꯥꯝ ꯑꯃꯁꯨ ꯂꯩ ꯍꯥꯏꯇꯥꯔꯦ꯫ ꯃꯌꯥꯝꯁꯦ ꯄꯨꯊꯣꯛꯑꯒ ꯍꯥꯏꯇꯥꯔꯦ, ꯑꯩꯈꯣꯏ ꯄꯨꯟꯅ ꯏꯟꯇꯔꯅꯦꯁꯅꯦꯜꯂꯤ ꯑꯣꯂꯦꯝꯄꯤꯛꯁ ꯁ꯭ꯄꯣꯔꯠꯇ ꯌꯥꯝ ꯌꯧꯕ ꯉꯝꯂꯤꯕꯅꯤ, ꯀꯩꯗꯧꯕꯒꯤ ꯑꯩꯈꯣꯏ ꯁꯤ ꯂꯥꯏꯅ ꯌꯧꯕ ꯉꯝꯃꯣꯏꯗꯣꯏꯅꯣ? ꯑꯩꯈꯣꯏꯒꯤꯁꯨ ꯌꯥꯝ ꯋꯥꯠꯄ ꯃꯌꯥꯝ ꯂꯩ ꯍꯥꯏꯇꯥꯔꯦ꯫ ꯑꯗꯨꯅ ꯁꯤꯒꯤ ꯂꯝꯕꯤ ꯑꯃ ꯌꯥꯠꯅꯤꯡꯉꯦ ꯍꯥꯏꯇꯥꯔꯦ꯫ ꯑꯗꯨꯅ ꯑꯩꯅ ꯃꯩꯔꯥ ꯄꯥꯏꯔꯒ ꯆꯦꯟꯖꯔꯝꯃꯒꯦ, ꯃꯌꯥꯝꯁꯨ ꯏꯟꯅꯕꯤꯔꯣ ꯍꯥꯏꯕꯒꯤ ꯊꯥꯖꯕ ꯑꯃ ꯂꯩ ꯍꯥꯏꯇꯥꯔꯦ꯫ ꯉꯁꯥꯏꯒꯤ ꯐꯤꯂꯤꯄꯤꯟꯁꯇ ꯉꯁꯥꯏ ꯑꯣꯄꯣꯔꯆꯨꯅꯤꯇꯤ ꯈꯔ ꯐꯪꯉꯦꯅ ꯍꯥꯏꯗꯅ, ꯀꯩꯀꯩ ꯑꯣꯄꯣꯔꯆꯨꯅꯤꯇꯤꯅꯣ ꯐꯪꯉꯤꯁꯦ? ꯑꯩꯈꯣꯏꯁꯦ ꯍꯥꯏ, ꯑꯩꯈꯣꯏꯁꯦ ꯀꯩꯅꯣ, ꯀꯣꯟꯇ꯭ꯔꯦꯛ ꯑꯥꯗꯗꯤ ꯈꯤꯇꯪ ꯈꯦꯠꯅꯩꯌꯦ, ꯋꯥꯔꯛ ꯇꯧꯕꯁꯦ꯫ ꯃꯅꯤꯄꯨꯔꯕꯨ ꯈꯤꯇꯪ ꯃꯄꯥꯟ, ꯃꯅꯤꯄꯨꯔꯗꯅ ꯑꯩꯈꯣꯏꯒꯤ ꯁꯤꯒꯤ ꯄ꯭ꯔꯣꯐꯦꯁꯅꯦꯜ ꯈꯤꯇꯪꯁꯦ ꯗꯦꯕꯂꯞꯄꯤꯡ ꯑꯣꯏꯔꯤꯕ ꯀꯩꯅꯣꯝ ꯈꯔ ꯂꯩ ꯑꯩꯈꯣꯏꯒꯤ ꯁ꯭ꯇꯦꯠꯁꯤꯅ꯫ ꯑꯗꯨꯅ ꯌꯥꯝ ꯍꯦꯟꯅ ꯀꯣꯟꯇ꯭ꯔꯦꯛ ꯅꯠꯇ꯭ꯔꯒ ꯄꯣꯠꯁꯦ ꯌꯥꯝ ꯍꯦꯟꯅ ꯂꯨꯁꯟꯕꯗꯤ ꯂꯩꯇ꯭ꯔꯤ ꯑꯩꯈꯣꯏ ꯃꯅꯤꯄꯨꯔꯗ꯫ ꯃꯄꯥꯟꯗꯗꯤ ꯑꯦꯕ꯭ꯔꯤꯊꯤꯡ ꯄꯦꯄꯔ ꯂꯣꯏ ꯋꯥꯔꯛ ꯇꯧꯕꯅꯤꯅ ꯌꯥꯝꯅ ꯀꯣꯟꯐꯤꯗꯦꯟꯁꯤꯌꯦꯜꯁꯨ ꯑꯣꯏꯍꯟꯕ, ꯑꯗꯩꯗꯤ ꯌꯥꯝ ꯂꯨꯕ, ꯂꯨꯕ ꯃꯤꯟ ꯌꯥꯝꯅ ꯂꯨꯕ ꯅꯠꯇꯕ, ꯍꯥꯏꯗꯤ ꯌꯥꯝꯅ ꯄꯣꯠꯁꯦ ꯌꯥꯝ ꯂꯨꯅ ꯇꯧꯍꯟꯕ ꯍꯥꯏꯇꯥꯔꯦ, ꯂꯨꯅ ꯅꯥꯟꯅ ꯇꯧꯕ ꯑꯃ ꯑꯣꯏ꯫ ꯑꯗꯨꯅ ꯑꯥꯗ ꯃꯣꯏꯁꯦ ꯑꯣꯄꯣꯔꯆꯨꯅꯤꯇꯤ ꯈꯔ ꯄꯤꯔꯛꯑꯦ, ꯔꯦꯁꯄꯣꯟꯁꯤꯕꯤꯂꯤꯇꯤ ꯈꯔ, ꯑꯦꯖ ꯑꯦ ꯋꯤꯅꯔ ꯑꯃ ꯑꯣꯏꯅ ꯍꯥꯏꯇꯥꯔꯦ, ꯃꯣꯏꯅ ꯑꯩꯁꯦ ꯏꯟꯇꯔꯅꯦꯁꯅꯦꯜ ꯄ꯭ꯔꯣꯖꯦꯛ ꯄꯥꯏꯍꯟꯗꯣꯏꯅꯤ꯫ ꯍꯥꯏꯗꯤ ꯏꯟꯇꯔꯅꯦꯁꯅꯦꯜ ꯇꯥꯏꯇꯜ ꯐꯪꯉꯦ ꯍꯥꯏꯔꯒ ꯃꯅꯤꯄꯨꯔꯗ ꯍꯜꯂ ꯂꯩꯕ ꯅꯠꯇꯕ, ꯑꯩꯁꯦ ꯊꯣꯛꯑꯒ ꯂꯝ ꯂꯝ ꯆꯠꯂꯒ ꯑꯩ ꯑꯦꯗꯚꯣꯀꯦꯠ ꯇꯧꯕ, ꯀꯣꯁ ꯃꯌꯥꯝ ꯐꯥꯏꯠ ꯇꯧꯕ, ꯆꯦꯔꯤꯇꯤ ꯃꯌꯥꯝ ꯇꯧꯕ, ꯑꯗꯨꯃꯥꯏꯅ ꯋꯥꯔꯛ ꯃꯌꯥꯝ ꯇꯧꯗꯣꯏꯅꯦ꯫ ꯁꯤꯒꯤ ꯋꯥꯡꯃꯗ ꯐꯤꯂꯤꯄꯤꯟꯁ ꯌꯥꯝ ꯁꯞꯄꯣꯔꯠ ꯐꯪꯉꯦ ꯍꯟꯗꯛꯀꯤ ꯖꯔꯅꯤꯗ꯫ ꯑꯗꯣ ꯃꯣꯏ ꯃꯌꯥꯝꯒꯤ ꯑꯥꯗ, ꯑꯗꯩꯗꯤ ꯐꯤꯂꯤꯄꯤꯟꯁ ꯅꯠꯇꯦ, ꯑꯇꯣꯞꯄ ꯑꯦꯁꯤꯌꯟ ꯀꯟꯇ꯭ꯔꯤ ꯈꯔꯁꯨ ꯌꯥꯎꯔꯤ ꯍꯥꯏꯇꯥꯔꯦ꯫ ꯑꯗꯨꯒꯤ ꯃꯌꯥꯝꯗ ꯐꯤꯂꯝꯒꯨꯝꯕ ꯀꯩꯅꯣꯒꯨꯝꯕ ꯃꯈꯜ ꯃꯈꯜꯒꯤ ꯑꯣꯄꯣꯔꯆꯨꯅꯤꯇꯤ ꯃꯌꯥꯝ ꯑꯃ ꯂꯥꯛꯑꯦ꯫ ꯑꯗꯣ ꯇꯁꯦꯡꯅ ꯀꯩꯅꯣ ꯍꯥꯏꯕꯗꯨꯗ ꯑꯩꯁꯨ ꯆꯠꯂ ꯃꯇꯨꯡꯗ ꯀꯩꯅꯣꯅ ꯈꯪꯗꯦ꯫ ꯑꯗꯨꯅ ꯍꯧꯖꯤꯛꯁꯦ ꯑꯣꯟ ꯄ꯭ꯔꯣꯁꯦꯁꯇ ꯂꯩꯔꯤ ꯍꯥꯏꯇꯥꯔꯦ꯫ ꯑꯗꯣ ꯑꯐꯕ ꯑꯃꯗꯤ ꯁꯣꯏꯗꯅꯃꯛꯀꯤ ꯑꯣꯏꯅꯤ ꯈꯜꯂꯦ, ꯆꯥꯎꯈꯠꯄ ꯑꯃ ꯁꯣꯏꯗꯅꯃꯛꯀꯤ ꯑꯣꯏꯖꯒꯦꯅ ꯈꯜꯂꯦ꯫ ꯑꯣꯀꯦ, ꯁꯣꯏꯗꯅꯁꯨ ꯑꯣꯏꯕꯤꯌꯨꯀꯣ꯫ ꯑꯗꯨꯒ ꯍꯧꯖꯤꯛꯀꯤ ꯍꯥꯏꯗꯤ ꯌꯨꯠꯀꯤ ꯑꯥꯏꯀꯣꯟ ꯑꯃ ꯑꯣꯏꯔꯕꯅꯦꯕ ꯂꯨꯀꯥꯅꯟꯁꯦ꯫ ꯑꯗꯨꯅ ꯍꯧꯒꯠꯂꯛꯂꯤꯕ ꯏꯔꯝꯗꯝꯁꯤꯒꯤ ꯅꯍꯥꯔꯣꯜꯁꯤꯡ, ꯌꯨꯠꯁꯤꯡꯁꯤꯗ ꯀꯔꯤ ꯀꯔꯤ ꯃꯦꯁꯦꯖꯇꯤ ꯄꯤꯅꯤꯡꯉꯤ? ꯑꯥꯏꯀꯟꯒ ꯍꯥꯏꯕꯗꯨ ꯌꯥꯝ ꯂꯨꯝꯅ ꯂꯧꯋꯦ꯫ ꯑꯩꯉꯣꯟꯗ ꯀꯩꯁꯨ ꯑꯗꯨꯃꯥꯏꯅ ꯂꯩꯖꯗꯦ꯫ ꯑꯗꯨꯝ ꯑꯩꯁꯨ ꯌꯥꯝ ꯆꯝꯅ ꯆꯤꯆꯦ ꯍꯥꯏꯁꯤꯅ ꯍꯥꯏꯇꯥꯔꯦ, ꯃꯌꯥꯝꯅ ꯁꯨꯝ ꯅꯨꯡꯁꯤꯕꯤꯗꯨꯅ ꯑꯗꯨꯝ ꯄꯪꯍꯥꯏ ꯄꯪꯍꯥꯏ ꯍꯥꯏꯕꯤꯕ ꯋꯥꯅꯤ꯫ ꯑꯩꯔꯣꯝꯗꯒꯤꯗꯤ ꯍꯥꯏꯇꯥꯔꯦ, ꯑꯗꯨꯝ ꯌꯥꯝ ꯆꯝꯅ ꯑꯗꯨꯝ ꯍꯣꯠꯅꯅꯤꯡꯕ ꯑꯗꯨꯃꯥꯏꯅ ꯂꯩꯕ ꯃꯤꯑꯣꯏ ꯑꯃꯈꯛꯅꯦ, ꯁꯦꯡꯅ ꯍꯥꯏꯔꯀꯥꯟꯗ꯫ ꯑꯗꯣ ꯃꯦꯁꯦꯖ ꯍꯥꯏꯕꯨ ꯂꯩꯇꯦ, ꯑꯗꯨꯕꯨ ꯑꯩꯅ ꯇꯁꯦꯡꯅ ꯌꯨꯠ ꯃꯌꯥꯝ ꯍꯥꯏꯇꯥꯔꯦ, ꯌꯨꯠ ꯅꯍꯥ ꯃꯌꯥꯝ, ꯅꯍꯥꯔꯣꯜꯁꯤꯡ, ꯃꯔꯨꯑꯣꯏꯅ ꯑꯩꯗꯤ ꯅꯍꯥꯔꯣꯜꯁꯤꯡꯒꯤ ꯑꯣꯏꯅ ꯇꯧꯕꯅꯦ꯫ ꯅꯍꯥꯔꯣꯜꯁꯤꯡ ꯍꯥꯏꯔꯒ ꯅꯍꯥꯔꯣꯜꯗꯣ ꯅꯠꯇꯦ, ꯃꯃꯥ ꯃꯄꯥ ꯑꯣꯏꯕ ꯍꯥꯏꯇꯥꯔꯦ, ꯏꯃꯨꯡ ꯃꯅꯨꯡꯒꯤ ꯃꯤ ꯃꯌꯥꯝ, ꯅꯍꯥꯔꯣꯜꯁꯤꯡꯅ ꯍꯥꯏꯖꯅꯤꯡꯕꯁꯦ, ꯍꯧꯖꯤꯛ ꯑꯩꯅ ꯁꯨꯃꯥꯏꯅ ꯊꯣꯛꯂꯛꯑꯒ ꯏꯟꯇꯔꯅꯦꯁꯅꯦꯜ ꯁꯨꯃꯥꯏꯅ ꯃꯅꯥ ꯑꯃ ꯐꯪꯉꯛꯄ ꯃꯇꯝꯗ ꯃꯌꯥꯝꯁꯦ ꯈꯪꯕ ꯍꯧꯔꯛꯑꯦꯕ꯫ ꯈꯪꯕ ꯍꯧꯔꯛꯑꯦꯗꯤ ꯍꯥꯟꯅ ꯈꯪꯉꯝꯕ ꯀꯌꯥ ꯑꯃꯁꯨ ꯃꯀꯥ ꯂꯥꯝꯕ ꯍꯧꯔꯛꯑꯦ꯫ ꯑꯗꯒꯤꯗꯤ ꯈꯪꯗꯕ ꯀꯌꯥ ꯑꯃꯁꯨ, "ꯑꯣ, ꯁꯨꯃꯥꯏꯅ ꯇꯧꯕ ꯑꯃ ꯂꯩꯖꯥꯠꯅꯤꯀꯣ", ꯑꯍꯟ ꯃꯌꯥꯝ ꯑꯃ ꯍꯥꯏꯇꯥꯔꯦ, ꯆꯝꯖꯈ꯭ꯔꯕ ꯏꯃꯥ ꯏꯄꯥ ꯉꯥꯛꯇꯅꯤ, ꯆꯝꯖꯈ꯭ꯔꯕ ꯃꯤꯑꯣꯏ ꯉꯥꯛꯇꯅꯤ꯫ ꯑꯩꯅ ꯁꯨꯃꯥꯏꯅ ꯈꯤꯇꯪ ꯊꯣꯛꯎꯕꯗ ꯃꯌꯥꯝꯁꯦ ꯈꯤꯇꯪ ꯒ꯭ꯌꯥꯟ ꯇꯥꯔꯛꯄ ꯍꯧꯕ, ꯑꯗꯩ ꯁꯨꯃꯥꯏꯅ ꯁꯤꯒꯨꯝꯕ ꯑꯃꯁꯨ ꯁꯨꯃꯥꯏꯅ ꯌꯧꯕ ꯉꯝꯃꯤꯀꯣ ꯍꯥꯏꯕꯗꯨꯒꯤ ꯊꯧꯅꯥ ꯑꯃ ꯁꯨꯃꯥꯏꯅ ꯁꯨꯝ ꯈꯤꯇꯪ ꯑꯣꯏꯔꯁꯨ ꯍꯥꯞꯄ꯭ꯔꯥ ꯍꯥꯏꯅ ꯈꯟꯖꯕ ꯑꯩ ꯋꯥꯈꯜꯂꯣꯟꯗ ꯍꯥꯏꯇꯥꯔꯦ꯫ ꯁꯨꯃꯥꯏꯅ ꯇꯧꯕꯅꯤꯅ ꯑꯩꯅ ꯄꯥꯝꯖꯕꯗꯤ ꯃꯦꯁꯦꯖ ꯍꯥꯏꯕ ꯅꯠꯇꯦ, ꯑꯗꯨꯕꯨ ꯇꯨꯡꯗ ꯂꯥꯛꯀꯗꯧꯔꯤꯕ ꯅꯍꯥꯔꯣꯜ ꯃꯌꯥꯝ ꯑꯗꯨ ꯅꯠꯇ꯭ꯔꯁꯨ ꯍꯧꯖꯤꯛ ꯆꯠꯃꯤꯟꯅꯔꯤꯕ ꯑꯩꯒꯤ ꯃꯔꯨꯞ ꯃꯄꯥꯡ ꯃꯌꯥꯝꯁꯦ, ꯏꯃꯨꯡ ꯃꯅꯨꯡꯗ ꯁꯦꯡꯅ ꯍꯥꯏꯔꯀꯥꯟꯗ ꯃꯃꯥ ꯃꯄꯥ ꯑꯣꯏꯕꯁꯤꯡꯗ ꯑꯩꯅ ꯍꯥꯏꯖꯅꯤꯡꯕꯁꯦ, ꯃꯆꯥꯅꯨꯄꯥ, ꯃꯆꯥꯅꯨꯄꯤꯒꯤ ꯅꯠꯇ꯭ꯔꯒ ꯃꯥꯒꯤ ꯑꯉꯥꯡꯗꯨꯒꯤ ꯍꯥꯏꯇꯥꯔꯦ, ꯑꯄꯥꯝꯕꯁꯤꯒꯤ ꯁꯤꯗ ꯁꯞꯄꯣꯔꯠ ꯇꯧꯍꯟꯅꯤꯡꯉꯦ ꯍꯥꯏꯇꯥꯔꯦ꯫ ꯍꯥꯏꯗꯤ ꯑꯩꯈꯣꯏ ꯗꯣꯛꯇꯔ ꯏꯟꯖꯤꯅꯤꯌꯥꯔꯒꯤ ꯖꯨꯒꯇꯣ ꯂꯣꯏꯔꯦ, ꯍꯧꯖꯤꯛꯇꯤ ꯁꯣꯁꯤꯌꯦꯜ ꯃꯤꯗꯤꯌꯥ ꯑꯃꯗꯤ ꯑꯩꯈꯣꯏꯒꯤ ꯗꯤꯖꯤꯇꯦꯜꯒꯤ ꯂꯝꯁꯤꯗ ꯃꯈꯜ ꯃꯈꯜꯒꯤ ꯀꯔꯤꯌꯔ ꯁꯦꯝꯕ ꯌꯥꯔꯦ꯫ ꯑꯩꯈꯣꯏ ꯃꯣꯗꯦꯂꯤꯡ ꯑꯦꯁ ꯑꯦ ꯀꯔꯤꯌꯔ ꯑꯣꯏꯅ ꯑꯩꯈꯣꯏ ꯋꯥꯔꯛ ꯇꯧꯕ ꯌꯥꯏ꯫ ꯑꯗꯨꯅ ꯁꯤꯒꯨꯝꯕ ꯃꯌꯥꯝ ꯑꯃ ꯂꯩꯕꯅꯤꯅ ꯑꯉꯥꯡꯁꯤꯅ ꯄꯥꯝꯃꯤꯕ ꯄꯣꯠꯁꯦ ꯀꯩꯅꯣ ꯈꯪꯕꯤꯔꯒ ꯃꯥꯅ ꯄꯥꯝꯃꯤꯕ ꯂꯝꯕꯤꯗꯨꯗ ꯏꯟꯈꯠꯄꯤꯕ ꯍꯥꯏꯇꯥꯔꯦ꯫ ꯁꯤꯒꯨꯝꯕ ꯑꯝꯇꯪꯗꯤ ꯑꯩ ꯔꯤꯀ꯭ꯋꯦꯁ ꯑꯣꯏꯅ ꯇꯧꯍꯟꯅꯤꯡꯉꯦ ꯄꯦꯔꯦꯟꯁ꯫ ꯑꯗꯨ ꯅꯠꯇꯕꯤꯗ ꯃꯆꯥꯗꯨꯅ ꯀꯩꯅꯣ ꯏꯁꯩ ꯇꯝꯕ ꯄꯥꯝꯃꯦ, ꯃꯃꯥꯅ ꯗꯣꯛꯇꯔ ꯑꯣꯏꯕ ꯄꯥꯝꯕ, ꯅꯝꯐꯨꯗ ꯍꯥꯏꯅ ꯑꯗꯨꯒꯨꯝꯕ ꯃꯌꯥꯝ ꯑꯃ ꯊꯦꯡꯅꯕꯅ ꯑꯉꯥꯡꯁꯦ ꯃꯦꯟꯇꯦꯜꯂꯤ ꯇꯧꯕꯅꯤꯅ ꯏꯃꯨꯡꯗ ꯍꯥꯏꯕ ꯉꯝꯗ꯭ꯔꯁꯨ ꯑꯩꯈꯣꯏ ꯃꯔꯨꯞ ꯃꯄꯥꯡꯅ ꯍꯦꯛ ꯑꯁꯨꯃꯥꯏꯅ ꯑꯩꯈꯣꯏ ꯃꯥꯅ ꯇꯧꯔꯤ, ꯑꯩ ꯀꯃꯥꯏꯅ ꯇꯧꯗꯣꯏꯅꯣꯅ ꯍꯥꯏꯕꯒꯤ ꯄ꯭ꯔꯦꯁꯔꯁꯦ ꯌꯥꯝ ꯂꯥꯛꯑꯦ ꯍꯥꯏꯇꯥꯔꯦ, ꯑꯩꯅ ꯁꯨꯝ ꯊꯦꯡꯅꯕ ꯃꯇꯝꯗ꯫ ꯑꯗꯨꯅ ꯁꯤꯒꯤ ꯄꯣꯠꯁꯦ ꯏꯃꯨꯡ ꯃꯅꯨꯡꯁꯦ ꯐꯝꯃꯤꯟꯅꯕ ꯑꯃ ꯆꯪꯉꯦꯅ ꯈꯜꯂꯦ ꯑꯩ ꯋꯥꯈꯜꯂꯣꯟꯗ꯫ ꯑꯩꯈꯣꯏ ꯀꯥ ꯀꯥ ꯑꯃ ꯂꯣꯟꯁꯤꯜꯂ ꯂꯩꯕꯗ ꯄꯨꯂꯞ ꯐꯝꯃꯤꯟꯅꯔꯒ, "ꯀꯩꯅꯣ ꯅꯪ ꯄꯥꯝꯃꯤꯗꯣ ꯀꯩꯅꯣ ꯐꯣꯡꯗꯣꯛ?" ꯑꯩꯈꯣꯏ ꯏꯃꯨꯡꯁꯦ ꯑꯗꯨꯃꯥꯏꯅ ꯍꯦꯛ ꯇꯧꯒꯜꯂꯦ꯫ ꯑꯗꯨꯅ ꯑꯩꯈꯣꯏ ꯏꯃꯨꯡꯒꯤ ꯋꯥꯔꯤꯅꯦ ꯂꯤꯖꯔꯤꯁꯦ꯫ ꯌꯨꯝꯁꯦ ꯑꯩꯈꯣꯏ ꯕꯕꯥ ꯍꯣꯏ ꯐꯝꯃꯤꯟꯅꯩ, ꯌꯥꯝꯅ ꯉꯛꯄ ꯑꯃꯅꯤ, ꯄꯨꯂꯞ ꯐꯝꯃꯤꯟꯅꯩ ꯑꯩꯈꯣꯏ ꯄꯨꯂꯞ꯫ ꯑꯗꯨꯒ ꯑꯩꯅ ꯀꯩ ꯄꯥꯝꯃꯤꯅꯣꯁꯦ ꯍꯪꯉꯦ, ꯀꯃꯥꯏꯅ ꯇꯧꯕ ꯄꯥꯝꯃꯤꯅꯣ ꯍꯪꯉꯦ, ꯑꯗꯩꯗꯤ ꯀꯩ ꯆꯠꯅꯤꯡꯉꯤ ꯍꯪꯉꯦ, ꯄꯨꯂꯞ ꯇꯥꯟꯅꯃꯤꯟꯅꯕ ꯑꯃ ꯑꯣꯏ ꯍꯥꯏꯇꯥꯔꯦ꯫ ꯁꯨꯃꯥꯏꯅ ꯇꯧꯕꯅꯤꯅ, ꯑꯗꯨꯒ ꯅꯍꯥꯔꯣꯜꯁꯤꯡꯗꯁꯨ ꯍꯥꯏꯇꯥꯔꯦ, ꯌꯨꯠ ꯃꯌꯥꯝ, ꯑꯩꯈꯣꯏꯒꯤ ꯍꯧꯒꯠꯂꯛꯏꯕ ꯃꯌꯥꯝꯁꯤꯗ ꯑꯩꯅ ꯍꯥꯏꯖꯅꯤꯡꯕꯁꯦ, ꯁꯣꯝꯅ ꯄꯥꯝꯃꯤꯕ ꯄꯣꯠꯇꯣ ꯏꯃꯥ ꯏꯄꯥꯗꯁꯨ ꯍꯥꯏꯕꯤꯕ, ꯇꯝꯕꯤꯕ ꯑꯃꯗꯤ ꯈꯪꯍꯟꯕ ꯇꯧꯍꯟꯕꯤꯌꯣ꯫ ꯑꯩꯈꯣꯏꯅ ꯃꯥꯅ ꯈꯤꯇꯪ ꯍꯦꯛ ꯍꯥꯏꯕꯒ ꯁꯥꯎꯕ, ꯃꯃꯥ ꯃꯄꯥꯅ ꯁꯥꯎꯕ ꯁꯨꯡꯍꯣꯡ ꯍꯣꯡꯅꯗꯦ꯫ ꯆꯝꯖꯈ꯭ꯔꯕ ꯏꯃꯥ ꯏꯄꯥ ꯉꯥꯛꯇꯅꯤ ꯍꯥꯏꯇꯥꯔꯦ꯫ ꯀꯩꯁꯨ ꯈꯪꯖꯗꯕ, ꯍꯥꯏꯗꯤ ꯑꯩꯈꯣꯏꯅ ꯍꯧꯖꯤꯛꯀꯥꯟꯒꯤ ꯖꯨꯒꯀꯤ ꯄꯣꯠꯁꯤꯗ ꯑꯗꯨꯛꯀꯤ ꯃꯇꯤꯛ ꯃꯣꯏꯗꯤ, ꯃꯣꯏꯅ ꯍꯩꯔꯤꯕ ꯃꯍꯩꯗꯣ ꯑꯩꯈꯣꯏꯅ ꯆꯠꯂꯤꯕ ꯄꯣꯠꯁꯤꯒ ꯀꯩꯁꯨ ꯈꯦꯠꯅꯈ꯭ꯔꯕ ꯄꯣꯠ ꯑꯃ ꯑꯣꯏꯔꯕꯅꯤ꯫ ꯑꯗꯨꯅ ꯏꯃꯥ ꯏꯄꯥꯅ ꯈꯪꯗꯕ ꯌꯥꯎꯔꯁꯨ ꯑꯩꯈꯣꯏꯅ ꯍꯥꯏꯕꯤꯕ ꯍꯥꯏꯇꯥꯔꯦ꯫ "ꯏꯃꯥ, ꯁꯨꯃꯥꯏꯅ ꯇꯧꯁꯦ, ꯁꯨꯃꯥꯏꯅ ꯇꯧꯁꯦ", ꯁꯨꯃꯥꯏꯅ ꯅꯨꯡꯁꯤꯅ ꯆꯝꯈ꯭ꯔꯕ ꯉꯥꯛꯇꯅꯦ ꯍꯥꯏ꯫ ꯆꯝꯖꯈ꯭ꯔꯕ ꯏꯃꯥ ꯏꯄꯥꯅꯦ ꯍꯥꯏꯕꯁꯤ ꯂꯣꯏꯅꯃꯛꯀꯤ ꯑꯩ ꯀꯩꯅꯣ ꯑꯃ ꯑꯣꯏꯌꯦꯕ꯫ ꯑꯗꯨꯃꯥꯏꯅ ꯁꯤꯌꯔ ꯇꯧꯃꯤꯟꯅꯔꯒ ꯑꯩꯈꯣꯏꯅ ꯆꯠꯅꯤꯡꯉꯤꯕ, ꯌꯨꯠ ꯃꯌꯥꯝ ꯆꯠꯅꯤꯡꯉꯤꯕ ꯐꯤꯜꯗꯣ ꯌꯨꯝꯗ ꯀꯟꯚꯤꯟꯁ ꯇꯧꯅꯕ ꯍꯣꯠꯅꯕ ꯉꯝꯗ꯭ꯔꯦ, ꯄꯨꯂꯞ ꯐꯝꯃꯤꯟꯅꯔꯒ ꯁꯞꯄꯣꯔꯠ ꯂꯧꯃꯤꯟꯅꯔꯒ ꯄꯥꯝꯃꯤꯕ ꯄꯣꯠꯇꯣ ꯐꯣꯡꯗꯣꯛꯍꯟꯅꯤꯡꯉꯦ ꯍꯥꯏꯇꯥꯔꯦ꯫ ꯁꯨꯃꯥꯏꯅ ꯇꯧꯗꯅ ꯏꯃꯨꯡ, ꯑꯩꯈꯣꯏ ꯁꯤ ꯑꯩꯅ ꯏꯃꯨꯡꯗ ꯌꯥꯝ ꯀꯟꯅ ꯑꯩꯅ ꯑꯦꯝꯐꯁꯥꯏꯖ ꯇꯧꯖꯒꯦ ꯅꯠꯇꯦ꯫ ꯑꯩꯈꯣꯏ ꯃꯅꯤꯄꯨꯔꯒꯤꯗ ꯀꯩꯅꯣꯝ ꯇꯧꯕ, ꯑꯩꯈꯣꯏ ꯏꯃꯨꯡꯁꯦ ꯑꯗꯨꯝ ꯍꯥꯏ, ꯑꯩꯈꯣꯏ ꯏꯃꯨꯡꯅ ꯌꯥꯗꯕ, ꯑꯩꯈꯣꯏ ꯏꯃꯨꯡ ꯁꯨꯃꯥꯏꯅ ꯇꯧꯋꯦ꯫ ꯁꯤ ꯄꯣꯠꯁꯦ ꯊꯨꯒꯥꯏꯕ ꯑꯃ ꯆꯪꯉꯦꯕ ꯑꯩꯈꯣꯏꯅ꯫ ꯑꯗꯨꯛꯀꯤ ꯃꯇꯤꯛ ꯆꯥꯎꯈꯠꯂꯛꯄ ꯃꯇꯝꯁꯤꯗ ꯑꯩꯈꯣꯏꯁꯦ ꯑꯃꯅ ꯑꯃ ꯄꯨꯟꯁꯤꯟꯅꯔꯒ ꯑꯩꯈꯣꯏꯁꯦ ꯏꯟꯈꯠꯄ ꯑꯃ ꯆꯪꯉꯦ꯫ ꯑꯗꯨꯅ ꯃꯃꯥ ꯃꯄꯥ ꯑꯣꯏꯕꯁꯤꯡꯅꯁꯨ ꯑꯃꯗꯤ ꯑꯩꯈꯣꯏꯒꯤ ꯃꯔꯨꯞ ꯍꯥꯏꯇꯥꯔꯦ ꯃꯌꯥꯝꯁꯤꯡꯅꯁꯨ ꯑꯩꯅ ꯍꯥꯏꯖꯅꯤꯡꯕꯁꯦ, ꯄꯥꯎ ꯐꯥꯎꯅꯕ ꯍꯥꯟꯅ ꯆꯪꯉꯦ꯫ ꯄꯥꯎꯁꯦ ꯐꯥꯎꯅꯔꯤꯈꯣꯏ ꯃꯔꯤꯁꯦ ꯆꯦꯠꯁꯤꯟꯅꯕ ꯍꯦꯟꯅꯤ ꯍꯥꯏꯇꯥꯔꯦ꯫ ꯑꯗꯨꯃꯥꯏꯅ ꯇꯧꯗꯅ ꯏꯟꯈꯠꯂꯒ ꯍꯥꯏꯇꯥꯔꯦ, ꯍꯧꯖꯤꯛꯇꯤ ꯄꯦꯖꯦꯟꯠꯀꯤ ꯂꯥꯏꯟꯗꯁꯨ, ꯑꯗꯩꯗꯤ ꯃꯣꯗꯦꯂꯤꯡ ꯂꯥꯏꯟꯗꯁꯨ, ꯐꯤꯂꯝꯒꯤ ꯂꯥꯏꯟꯗꯁꯨ ꯀꯔꯤꯌꯔ ꯑꯣꯄꯣꯔꯆꯨꯅꯤꯇꯤ ꯃꯌꯥꯝ ꯂꯩꯔꯕꯅꯤꯅ, ꯋꯥꯈꯜꯁꯦ ꯑꯩꯈꯣꯏ ꯐꯥꯖꯤꯟꯗꯕꯤꯗ ꯍꯥꯏꯇꯥꯔꯦ, ꯃꯌꯥꯝ ꯑꯃ ꯇꯝꯕ ꯌꯥꯕ ꯂꯩꯔꯕꯅꯤꯅ, ꯁꯤ ꯀꯩꯔꯥꯛ ꯑꯃ ꯊꯥꯍꯟꯅꯤꯡꯉꯦ꯫ ꯑꯗꯨꯗꯩ ꯑꯩꯅ ꯄꯨꯛꯅꯤꯡ ꯆꯤꯡꯁꯤꯟꯅꯤꯡꯉꯤꯁꯦ ꯒꯚꯔꯟꯃꯦꯟꯠꯀꯤ ꯁꯥꯏꯠꯇꯒꯤꯁꯨ ꯍꯥꯏꯇꯥꯔꯦ, ꯁꯤꯒꯨꯝꯕ ꯑꯣꯄꯣꯔꯆꯨꯅꯤꯇꯤꯁꯦ ꯍꯦꯟꯅ ꯃꯣꯏꯗ ꯁꯣꯂꯤꯗ ꯑꯣꯏꯅ ꯄꯤꯕ ꯌꯥꯕ ꯃꯑꯣꯡꯗ ꯑꯩꯈꯣꯏꯅ ꯀꯩꯔꯥꯛ ꯑꯃ ꯊꯥꯃꯤꯟꯅꯁꯦ꯫ ꯑꯩꯁꯨ ꯌꯥꯎꯖꯒꯦ, ꯃꯌꯥꯝ ꯄꯨꯟꯅ ꯊꯥꯃꯤꯟꯅꯔꯒ ꯍꯧꯒꯠꯂꯤꯕ ꯀꯌꯥ ꯑꯃꯁꯨ ꯏꯟꯈꯠꯂꯒ ꯃꯅꯤꯄꯨꯔꯗꯒꯤꯗꯪ ꯑꯩꯗꯪ ꯍꯥꯏꯕ ꯂꯩꯇꯦ꯫ ꯑꯩꯗꯤ ꯍꯦꯟꯅ ꯊꯣꯛꯍꯜꯂꯒ ꯃꯤꯁ ꯏꯟꯇꯔꯅꯦꯁꯅꯦꯜ ꯇꯥꯏꯇꯜꯁꯦ ꯁꯤꯒꯨꯝꯕ ꯃꯌꯥꯝ ꯑꯃ ꯂꯧꯍꯟꯅꯤꯡꯉꯦ ꯍꯥꯏꯇꯥꯔꯦ꯫ ꯑꯩ ꯑꯃꯅ ꯁꯨꯃꯥꯏꯅ ꯂꯧꯔꯦ ꯍꯥꯏꯔꯒ ꯑꯃꯕꯨ ꯍꯟꯊꯒꯗꯕ ꯅꯠꯇꯦ꯫ ꯑꯩ ꯑꯃꯅ ꯁꯨꯃꯥꯏꯅ ꯂꯧꯔ ꯃꯇꯨꯡꯗ ꯑꯃꯕꯨ ꯑꯣꯏꯅ ꯈꯨꯠ ꯄꯥꯏꯔꯒ ꯆꯠꯄ ꯉꯝꯒꯗꯕꯅꯤ꯫ ꯑꯗꯨꯕꯨꯒꯤ ꯂꯦꯚꯦꯜꯗ ꯍꯣꯠꯅꯅꯤꯡꯉꯦ ꯍꯥꯏꯇꯥꯔꯦ ꯋꯥꯈꯜꯗ꯫ ꯌꯥꯝ ꯆꯨꯝꯃꯤꯀꯣ, ꯍꯥꯏꯗꯤ ꯁꯛꯁꯦꯁ ꯑꯣꯏꯕ ꯄꯔꯁꯟ ꯑꯃ ꯑꯣꯏꯒꯦ, ꯑꯗꯨꯒ ꯑꯩꯅ ꯄꯥꯝꯖꯔꯤꯕ ꯂꯥꯏꯟꯗꯨꯗ ꯁꯛꯁꯦꯁ ꯑꯣꯏꯒꯦ ꯍꯥꯏ ꯇꯥꯔꯒꯗꯤ ꯃꯃꯥ ꯃꯄꯥꯒꯤ ꯁꯞꯄꯣꯔꯠꯁꯦ ꯌꯥꯝꯅ ꯆꯪꯉꯦ ꯍꯥꯏꯕꯗꯨꯅꯦꯕ, ꯅꯠꯇ꯭ꯔꯥ? ꯑꯣꯀꯦ, ꯑꯗꯣ ꯌꯥꯝ ꯅꯨꯡꯉꯥꯏꯖꯩ ꯂꯨꯀꯥꯅꯟꯅ ꯉꯁꯤ ꯂꯥꯛꯇꯨꯅ ꯉꯥꯏꯍꯥꯛꯇꯪ ꯄꯣꯅꯤ ꯇꯤꯚꯤꯗ ꯂꯦꯡꯕꯤꯔꯛꯇꯨꯅ ꯋꯥꯔꯤ ꯋꯥꯇꯥꯏ ꯁꯥꯟꯅꯕ ꯐꯪꯖꯕꯁꯦ ꯌꯥꯝꯅ ꯑꯩꯈꯣꯏꯒꯤ ꯄꯣꯅꯤ ꯇꯤꯚꯤꯒꯤꯗꯃꯛꯇꯗꯤ ꯂꯥꯏꯕꯛ ꯐꯕꯅꯦ꯫ ꯑꯗꯨꯒ ꯄꯣꯅꯤ ꯇꯤꯚꯤꯒꯤ ꯁꯥꯏꯠꯇꯁꯨ ꯏꯆꯝ ꯆꯝꯕ ꯈꯨꯗꯣꯜ ꯑꯃꯇꯪ ꯂꯨꯀꯥꯅꯟꯒꯤ ꯃꯐꯝꯗ ꯇꯝꯖꯒꯦꯀꯣ꯫ ꯊꯥꯒꯠꯆꯔꯤ ꯐꯣꯟ ꯇꯤꯚꯤ ꯑꯃꯗꯤ ꯐꯣꯟ ꯇꯤꯚꯤꯒꯤ ꯁꯤꯟꯕꯤꯕ ꯂꯥꯡꯕꯤꯕ ꯄꯨꯝꯅꯃꯛ ꯍꯥꯏꯇꯥꯔꯦꯀꯣ, ꯏꯌꯥꯝꯕ, ꯏꯆꯦ, ꯄꯨꯂꯞ ꯄꯨꯝꯅꯃꯛꯄꯨ ꯍꯥꯏꯇꯥꯔꯦ, ꯏꯀꯣꯛ ꯅꯣꯟꯅ ꯈꯨꯔꯨꯝꯖꯔꯤ꯫ ꯑꯃꯗꯤ ꯁꯨꯃꯥꯏꯅ ꯄ꯭ꯂꯦꯠꯐꯣꯔꯝ ꯑꯃꯗ ꯑꯩꯈꯣꯏꯕꯨ ꯈꯤꯇꯪꯗ ꯑꯣꯏꯔꯁꯨ ꯋꯥꯍꯩ ꯋꯥꯇꯥ ꯈꯤꯇꯪ ꯊꯝꯕꯤꯅꯕꯒꯤ ꯃꯇꯥꯡ ꯑꯃ ꯄꯤꯕꯤꯕꯁꯦ ꯌꯥꯝ ꯍꯔꯥꯎꯖꯩ꯫ ꯐꯣꯟ ꯇꯤꯚꯤꯅ ꯍꯥꯏꯇꯥꯔꯦ, ꯇꯧꯔꯨ ꯇꯧꯔꯨ ꯊꯕꯛ ꯈꯨꯗꯤꯡꯃꯛꯇ ꯃꯥꯏ ꯄꯥꯛꯄ ꯑꯣꯏꯕꯤꯌꯨ꯫ ꯍꯦꯟꯅ ꯈꯨꯃꯥꯡ ꯆꯥꯎꯁꯤꯟꯗꯨꯅ ꯃꯥꯂꯦꯝ ꯑꯁꯤꯒꯤ ꯍꯥꯏꯇꯥꯔꯦ, ꯑꯩꯈꯣꯏ ꯃꯅꯤꯄꯨꯔꯗꯒꯤ ꯍꯧꯔꯒ ꯃꯥꯂꯦꯝ ꯑꯁꯤꯒꯤꯗꯃꯛꯇ ꯑꯐꯕ, ꯌꯥꯝꯅ ꯑꯦꯛꯁꯦꯁꯤꯕꯜ ꯑꯣꯏꯕ ꯅ꯭ꯌꯨꯁ ꯑꯃ ꯄꯨꯊꯣꯛꯄ ꯃꯇꯝꯗ ꯁꯔꯨꯛ ꯌꯥꯕꯤꯌꯨꯅ ꯑꯩ ꯍꯥꯏꯖꯒꯦ꯫ ꯃꯇꯥꯡ ꯁ꯭ꯋꯥꯏꯁꯤꯗ ꯄꯣꯅꯤ ꯇꯤꯚꯤꯅ ꯁꯟꯗꯣꯛꯆꯕ ꯐꯦꯁ ꯇꯨ ꯐꯦꯁ ꯂꯣꯏꯁꯤꯟꯅꯕꯒꯤ ꯇꯥꯟꯖꯥ ꯑꯗꯨ ꯂꯧꯖꯒꯦ꯫ ꯃꯊꯪꯗ ꯑꯇꯣꯞꯄ ꯄꯔꯁꯅꯦꯂꯤꯇꯤ ꯑꯃꯃꯨꯛ ꯄꯨꯗꯨꯅ ꯂꯥꯛꯆꯒꯦ꯫ ꯃꯌꯥꯝ ꯃꯤꯠꯌꯦꯡ ꯇꯥꯗꯨꯅ ꯂꯩꯕꯤꯌꯨ꯫